ꯌꯦꯡꯕꯤꯔꯤꯕ ꯄꯨꯝꯅꯃꯛꯄꯨ ꯁꯔꯠꯆꯟꯗ꯭ꯔ ꯁꯔꯃꯅ ꯆꯌꯣꯜꯁꯤꯒꯤ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔꯗ ꯇꯔꯥꯝꯅ ꯑꯣꯛꯆꯔꯤ꯫ ꯉꯁꯤ ꯑꯦꯖꯦꯟꯗꯥ ꯃꯅꯤꯄꯨꯔꯒꯤ ꯇꯣꯄꯤꯛꯁꯤ Manipuri ponies under severe threat ꯍꯥꯏꯕꯁꯤꯗꯅꯤ꯫ ꯃꯗꯨꯗꯤ ꯃꯅꯤꯄꯨꯔꯁꯦ ꯃꯔꯨꯑꯣꯏꯅ ꯄ꯭ꯔꯤꯊꯤꯕꯤꯁꯤꯗ ꯃꯅꯤꯄꯨꯔꯅ ꯄꯣꯂꯣ ꯍꯥꯏꯕ ꯃꯁꯥꯟꯅꯁꯤ ꯍꯧꯗꯣꯛꯄꯅꯤ ꯍꯥꯏꯗꯅ ꯑꯩꯈꯣꯏꯅ ꯀ꯭ꯂꯦꯝ ꯇꯧꯕꯅꯤ, ꯑꯗꯨꯒ ꯃꯦꯟ ꯍꯧꯁꯨ ꯍꯧꯔꯛꯈꯤꯕꯅꯤ ꯍꯧꯖꯤꯛ ꯐꯥꯎꯕꯗ ꯄꯣꯂꯣ ꯍꯥꯏꯕ ꯒꯦꯝꯁꯦ꯫ ꯑꯗꯨꯒ ꯄꯣꯂꯣ ꯍꯥꯏꯁꯤꯒ ꯁꯥꯒꯣꯟꯅꯔꯒ ꯂꯩꯔꯤꯕ ꯄꯣꯅꯤꯁꯤꯡꯁꯦ ꯃꯅꯤꯄꯨꯔꯗ ꯆꯍꯤꯁꯦ ꯁꯨꯝ ꯁꯨꯝ ꯌꯦꯡꯉꯛꯄ ꯀꯥꯟꯗ ꯃꯥꯒꯤ ꯑꯩꯈꯣꯏꯒꯤ ꯁꯦꯟꯁꯁ ꯀꯔꯤꯁꯤꯡ, ꯃꯁꯤꯡ ꯊꯤꯕꯒꯤ ꯊꯕꯛꯁꯤꯡ ꯀꯔꯤꯁꯤꯡ ꯄꯥꯡꯊꯣꯛꯄ ꯀꯥꯟꯗ ꯍꯟꯊꯔꯛꯄ, ꯗꯤꯀ꯭ꯂꯥꯏꯅꯦꯁꯟꯒꯤ ꯐꯤꯒꯔ ꯑꯃꯗ ꯂꯥꯛꯄꯁꯤꯗ ꯃꯁ꯭ꯋꯥꯏ ꯑꯦꯔꯤꯌꯥꯁꯤ ꯑꯣꯏꯔꯒꯗꯤ ꯁꯦꯞ ꯄꯣꯅꯤ ꯍꯥꯏꯕꯒꯤ ꯈꯣꯜꯂꯥꯎ ꯑꯃꯁꯨ ꯀꯟꯅ ꯆꯪꯁꯤꯟꯗꯅ ꯃꯅꯤꯄꯨꯔꯒꯤ ꯄꯣꯅꯤꯁꯤ ꯀꯟꯗꯕ ꯌꯥꯗꯦ ꯍꯥꯏꯕꯒꯤ ꯑꯀꯟꯕ ꯈꯣꯜꯂꯥꯎ ꯑꯃ ꯆꯪꯁꯤꯜꯂꯤꯉꯩ ꯃꯔꯛꯁꯤꯗꯩꯗ ꯄꯣꯅꯤꯁꯤ, ꯑꯗꯨꯁꯨ ꯀꯔꯝꯕ ꯄꯣꯅꯤ ꯍꯥꯏꯔꯀꯥꯟꯗ ꯍꯧꯖꯤꯛ ꯍꯧꯖꯤꯛ ꯌꯪ ꯌꯪ ꯂꯥꯎꯅ ꯑꯦꯛꯇꯤꯚꯂꯤ ꯁꯥꯟꯅ ꯈꯣꯠꯅꯕꯒꯤ, ꯄꯣꯂꯣ ꯁꯥꯟꯅꯕꯒꯤ ꯃꯔꯝꯗ ꯁꯤꯖꯤꯟꯅꯔꯤꯕ ꯑꯗꯨꯒꯨꯝꯕ ꯄꯣꯅꯤ ꯑꯃ, ꯃꯁꯤ ꯍꯥꯠꯇꯣꯛꯄ, ꯍꯥꯠꯂꯀꯥꯟꯗ ꯃꯥꯒꯤ ꯃꯤꯠꯁꯤꯡꯁꯤ, ꯁꯥꯗꯣꯡꯁꯤꯡꯁꯤ ꯐꯛꯑꯀꯥꯟꯗ ꯑꯇꯩ ꯑꯔꯦꯝꯕ ꯁꯔꯨꯛꯁꯤꯡꯁꯤꯅ ꯍꯨꯟꯗꯣꯛꯄꯒꯤ ꯋꯥꯐꯝ ꯑꯃ ꯂꯥꯛꯄꯁꯦ, ꯃꯁ꯭ꯋꯥꯏꯒꯤ ꯑꯦꯔꯤꯌꯥꯁꯤ ꯌꯥꯝꯅ ꯅꯨꯡꯅꯥꯡꯅꯤꯡꯉꯥꯏ ꯑꯣꯏꯕ, ꯑꯗꯨꯒ ꯌꯥꯝꯅꯁꯨ ꯅꯨꯡꯉꯥꯏꯇꯕꯒꯤ ꯊꯧꯗꯣꯛ ꯑꯃ ꯑꯣꯏꯔꯛꯄ꯫ ꯃꯁꯤꯅ ꯃꯔꯝ ꯑꯣꯏꯔꯀꯥꯟꯗ ꯃꯅꯤꯄꯨꯔꯒꯤ ꯄꯣꯅꯤꯁꯤ ꯁꯦꯞ ꯄꯣꯅꯤ, ꯄꯣꯅꯤ ꯂꯥꯎꯔꯤꯉꯩꯗ ꯄꯣꯅꯤꯁꯤ ꯑꯉꯛꯄ ꯁꯥꯊꯤꯕ ꯐꯤꯕꯝ ꯑꯃ, ꯑꯗꯨꯁꯨ ꯀꯗꯥꯏꯗꯒꯤ ꯍ꯭ꯌꯨꯃꯦꯟ, ꯑꯩꯈꯣꯏꯒꯤ ꯃꯤꯑꯣꯏꯕ ꯍꯥꯏꯕ ꯖꯥꯇꯤꯁꯤꯅ, ꯃꯤꯑꯣꯏꯕ ꯍꯥꯏꯕꯁꯤꯅ ꯄꯨꯊꯣꯛꯄ ꯑꯗꯨꯒꯨꯝꯕ ꯊ꯭ꯔꯦꯠ ꯑꯃꯈꯛ ꯃꯥꯌꯣꯛꯅꯔꯛꯄꯒꯤ ꯃꯇꯥꯡꯗ ꯀꯨꯞꯅ ꯈꯟꯅꯖꯅꯕ ꯇꯥꯟꯖꯥꯅꯤ꯫ ꯂꯣꯏꯅ ꯂꯦꯡꯖꯤꯟꯕꯤꯔꯤꯕ ꯒꯦꯁꯁꯤꯡꯗꯤ ꯑꯩꯒꯤ ꯌꯦꯠ ꯊꯪꯅ ꯐꯝꯕꯤꯔꯤꯕꯁꯤ ꯑꯦꯟ ꯏꯕꯨꯡꯉꯣ ꯆꯧꯕꯤ, ꯁꯦꯀ꯭ꯔꯦꯇꯔꯤ, ꯃꯅꯤꯄꯨꯔꯤ ꯄꯣꯅꯤ ꯁꯣꯁꯥꯏꯇꯤꯅꯤ꯫ ꯑꯩ ꯍꯥꯟꯅ ꯇꯥꯏꯃꯣ ꯆꯧꯕꯤ ꯇꯔꯥꯝꯅ ꯑꯣꯛꯆꯔꯤ, ꯑꯗꯨꯒ ꯇꯥꯃꯣ ꯆꯧꯕꯤ ꯑꯣꯏꯗ ꯂꯦꯡꯖꯤꯟꯕꯤꯔꯤꯕꯁꯤ ꯍꯦꯃꯟꯇ ꯀꯨꯃꯥꯔ ꯅꯤꯉꯣꯝꯕ, ꯏꯗꯤꯇꯔ, ꯁꯅꯥ ꯂꯩꯕꯥꯛꯅꯤ꯫ ꯇꯥꯃꯣ ꯍꯦꯃꯟꯇ ꯀꯨꯃꯥꯔꯁꯨ ꯇꯔꯥꯝꯅ ꯑꯣꯛꯆꯔꯤ꯫ ꯑꯗꯨꯒ ꯍꯦꯛ ꯊꯪꯅ ꯐꯝꯃꯤꯟꯅꯖꯔꯤꯕꯁꯤ ꯇꯤ ꯑꯩꯆ ꯀꯥꯎꯕ, ꯏꯟꯇꯔꯅꯦꯁꯅꯦꯜ ꯄꯣꯂꯣ ꯄ꯭ꯂꯦꯌꯔꯅꯤ꯫ ꯑꯩ ꯑꯣꯖꯥ ꯀꯥꯎꯕꯁꯨ ꯇꯔꯥꯝꯅ ꯑꯣꯛꯆꯔꯤ꯫ ꯏꯍꯥꯟ ꯍꯥꯟꯕꯁꯦ ꯑꯩ ꯇꯥꯃꯣꯁꯨ ꯂꯥꯛꯆꯕ ꯇꯥꯏ, ꯃꯗꯨꯗꯤ ꯁꯦꯀ꯭ꯔꯦꯇꯔꯤ, ꯃꯅꯤꯄꯨꯔ ꯄꯣꯅꯤ ꯁꯣꯁꯥꯏꯇꯤꯒꯤ, ꯃꯔꯨꯑꯣꯏꯅ ꯄꯣꯅꯤꯒꯤ ꯀꯔꯤꯒꯤ ꯃꯇꯥꯡ, ꯄꯣꯂꯣ ꯁꯥꯟꯅꯕ, ꯃꯅꯤꯄꯨꯔꯗ ꯏꯟꯇꯔꯅꯦꯁꯅꯦꯜ ꯄꯣꯂꯣꯒꯤ ꯅꯦꯁꯅꯦꯜꯒꯤ ꯊꯥꯛꯇ ꯁꯥꯟꯅꯕꯁꯤꯡ, ꯁ꯭ꯇꯦꯠ ꯂꯦꯚꯦꯜꯒꯤ ꯊꯥꯛꯇ ꯁꯥꯟꯅꯕꯁꯤꯡ ꯀꯌꯥ ꯑꯃ ꯁꯔꯨꯛ ꯌꯥꯔꯒ ꯂꯥꯛꯄꯤ꯫ ꯑꯗꯨꯒ ꯃꯁꯤꯒ ꯏꯔꯣꯏꯅꯅ ꯄꯣꯅꯤꯁꯤ ꯀꯟꯗꯕ ꯌꯥꯗꯦ ꯍꯥꯏꯕꯒꯤ ꯏꯍꯧ ꯀꯌꯥꯗꯁꯨ ꯁꯔꯨꯛ ꯌꯥꯕꯤꯔꯤ꯫ ꯇꯥꯃꯣ ꯆꯧꯕꯤ, ꯑꯩꯈꯣꯏꯅ ꯁꯨꯝ ꯊꯦꯡꯅꯖꯔꯛꯄꯗ ꯄꯣꯅꯤꯁꯤꯡꯁꯦ ꯀꯔꯤꯒꯨꯝꯕ ꯀꯥꯟꯗ ꯁꯥꯟꯅꯕꯗꯗꯤ ꯁꯤꯖꯤꯟꯅꯗ꯭ꯔꯕ, ꯑꯗꯨꯒ ꯃꯄꯨꯅꯁꯨ ꯍꯦꯛ ꯁꯦꯟꯅꯕꯗ ꯈꯔ ꯋꯥꯕꯒꯤ ꯇꯥꯡꯀꯛ ꯑꯃ, ꯆꯥꯕꯒꯤ ꯀꯔꯤꯒꯤ, ꯃꯥꯒꯤ ꯁꯖꯤꯛꯀꯤ ꯀꯔꯤꯒꯤ ꯌꯦꯡꯉꯛꯄ ꯀꯥꯟꯗ ꯁꯣꯔꯣꯛ ꯀꯩꯗ ꯊꯣꯛꯂꯛꯄ, ꯁꯣꯔꯣꯛꯇ ꯂꯩꯔꯤꯉꯩꯗ ꯑꯆꯦꯟꯕ ꯒꯥꯔꯤꯅ ꯊꯣꯝꯕ, ꯁꯣꯛꯑꯒ ꯇꯥꯕ, ꯀꯔꯤꯒꯨꯝꯕ ꯀꯥꯟꯗ ꯃꯁꯥ ꯁꯣꯜꯂꯕ ꯅꯥꯔꯕꯁꯤꯡ, ꯑꯗꯨꯒ ꯍꯦꯛ ꯍꯨꯟꯗꯣꯛꯄ ꯈꯣꯠꯄ ꯅꯨꯡꯉꯥꯏꯕ, ꯌꯦꯡꯕ ꯅꯨꯡꯉꯥꯏꯇꯕ ꯃꯑꯣꯡꯗ ꯃꯆꯤꯟꯖꯥꯛ ꯆꯥꯔꯒ, ꯍꯥꯏꯗꯤ ꯃꯆꯤꯟꯖꯥꯛꯁꯦ ꯑꯇꯩ ꯑꯇꯣꯞꯄ ꯆꯥꯐꯝ ꯊꯣꯛꯄ ꯃꯆꯤꯟꯖꯥꯛ ꯄꯤꯕ ꯉꯝꯗꯕ ꯅꯠꯇ꯭ꯔꯒꯅ ꯊꯤꯕ ꯐꯪꯗꯕꯒꯤ ꯐꯤꯕꯝ ꯑꯃ ꯃꯌꯥꯝꯗꯤ ꯊꯦꯡꯅꯔꯛꯈ꯭ꯔꯦ꯫ ꯑꯗꯣ ꯍꯟꯗꯛꯁꯤ ꯏꯍꯥꯟ ꯍꯥꯟꯕ ꯑꯣꯏꯅ ꯌꯥꯝ ꯇꯥꯡꯕ ꯍꯥꯏꯕ ꯇꯥꯏ, ꯃꯗꯨꯗꯤ ꯁꯒꯣꯜꯁꯤ, ꯑꯗꯨꯁꯨ ꯀꯔꯝꯕ ꯍꯥꯏꯔꯀꯥꯟꯗ ꯄꯣꯂꯣ ꯁꯥꯟꯅꯕꯗ ꯁꯤꯖꯤꯟꯅꯔꯤꯕ ꯁꯒꯣꯜ ꯑꯃ ꯍꯥꯠꯇꯣꯛꯑꯒ ꯃꯗꯨꯒꯤ ꯁꯥꯗꯣꯡꯁꯤꯡꯗꯨꯗꯤ ꯐꯛꯑꯒ ꯄꯨꯈꯤꯕ, ꯃꯗꯨꯁꯨ ꯀꯔꯝꯕ ꯃꯑꯣꯡꯗ ꯆꯥꯕ ꯃꯥꯟꯕ ꯃꯑꯣꯡꯅꯤ꯫ ꯑꯗꯨꯒ ꯑꯇꯣꯞꯄ ꯆꯥꯕ ꯌꯥꯔꯣꯏꯅ ꯈꯟꯕ ꯑꯀꯟ ꯑꯀꯟꯕ ꯄꯥꯔꯠꯁꯤꯡꯗꯨꯗꯤ ꯍꯨꯟꯗꯣꯛꯑꯝꯕ, ꯃꯁꯤꯒꯤ ꯊꯧꯑꯣꯡꯁꯤ ꯀꯃꯥꯏꯅ ꯐꯥꯎꯕꯤ, ꯀꯃꯥꯏꯅ ꯎꯕꯤ, ꯑꯗꯨꯒ ꯀꯔꯤ ꯍꯥꯏꯕꯤꯅꯤꯡꯒꯦ? ꯌꯥꯝꯅ ꯂꯥꯏꯕꯛ ꯊꯤꯕ ꯊꯧꯗꯣꯛ ꯍꯥꯏꯒꯗ꯭ꯔꯥ, ꯍꯧꯖꯤꯛ ꯍꯧꯖꯤꯛ ꯅꯍꯥꯟꯁꯦ ꯑꯩꯈꯣꯏ ꯇꯨꯝꯃꯝꯗꯥꯏꯗ ꯑꯩꯈꯣꯏꯒꯤ ꯋꯥꯆꯞ ꯒ꯭ꯔꯨꯞ ꯑꯃ ꯂꯩ꯫ ꯋꯥꯆꯞ ꯒ꯭ꯔꯨꯞꯁꯤꯗ ꯑꯩꯈꯣꯏꯅ ꯆꯍꯤ 2010-11 ꯁ꯭ꯋꯥꯏꯗꯒꯤ ꯑꯩꯈꯣꯏꯅ ꯁꯦꯝꯖꯔꯛꯄ ꯑꯩꯈꯣꯏꯒꯤ ꯃꯅꯤꯄꯨꯔꯒꯤ ꯁꯒꯣꯜꯒꯤ ꯏꯆꯤꯟ ꯏꯅꯥꯎꯁꯤꯡ, ꯀ꯭ꯂꯕꯁꯤꯡ, ꯃꯦꯝꯕꯔꯁꯤꯡ, ꯄꯣꯅꯤ ꯃꯦꯝꯕꯔꯁꯤꯡꯅ ꯄꯨꯂꯞ ꯁꯦꯝꯖꯕ ꯑꯩꯈꯣꯏꯒꯤ ꯋꯥꯆꯞ ꯒ꯭ꯔꯨꯞ ꯑꯃ ꯂꯩ꯫ ꯑꯩꯈꯣꯏꯅ ꯑꯉꯝ ꯑꯉꯝꯕ ꯃꯇꯦꯡ ꯄꯥꯡꯅꯕ, ꯁꯤ ꯈꯨꯗꯝ ꯑꯣꯏꯅ ꯍꯥꯏꯔꯕꯗ ꯉꯔꯥꯡꯁꯤ ꯂꯝꯐꯦꯜꯗ ꯁꯒꯣꯜ ꯃꯆꯥ ꯑꯃ ꯑꯍꯤꯡꯗ ꯄꯣꯛꯑꯦ꯫ ꯑꯗꯨ ꯑꯍꯤꯡꯗ ꯄꯣꯛꯄꯁꯦ ꯑꯩꯈꯣꯏꯅ ꯄꯥꯎꯗꯨ ꯌꯦꯡꯉꯝꯗ꯭ꯔꯒꯗꯤ ꯃꯥꯁꯤ ꯏꯔꯥꯛꯅꯅ ꯁꯤꯔꯝꯕꯒꯤ ꯐꯤꯕꯝ ꯑꯃ ꯂꯩ꯫ ꯑꯩꯈꯣꯏꯒꯤ ꯅꯦꯠꯋꯔꯛꯁꯤꯗꯒꯤ ꯑꯍꯤꯡꯗ ꯐꯣꯟ ꯇꯧꯔꯛꯄꯗꯒꯤ ꯆꯦꯟꯊꯗꯅ ꯁꯒꯣꯜꯁꯦ ꯄꯝꯃꯒ ꯄꯨꯔꯛꯇꯅ ꯍꯧꯖꯤꯛꯁꯤ ꯄꯣꯅꯤ ꯐꯥꯔꯝꯗ ꯀꯜꯂꯤ꯫ ꯑꯗꯨꯒ ꯍꯧꯖꯤꯛꯀꯤ ꯁꯒꯣꯜ ꯃꯆꯥꯁꯤ ꯃꯄꯤꯗꯒꯤ ꯉꯁꯤ ꯃꯈꯣꯝ ꯊꯛꯇꯅ ꯍꯤꯡꯍꯧꯕꯗ ꯑꯩꯈꯣꯏꯁꯦ ꯌꯥꯝꯅ ꯅꯨꯡꯉꯥꯏꯕ ꯄꯨꯛꯅꯤꯡ ꯐꯥꯎꯏ꯫ ꯁꯤꯒꯨꯝꯕꯁꯤ ꯌꯥꯝ ꯇꯣꯏꯅ ꯇꯧꯔꯛꯏ꯫ ꯑꯗꯨꯕꯨ ꯈ꯭ꯋꯥꯏꯗꯒꯤ ꯂꯥꯏꯕꯛ ꯊꯤꯕꯗꯤ ꯀꯥꯎꯕꯅ ꯑꯩꯈꯣꯏꯒꯤ ꯍꯧꯖꯤꯛ ꯍꯧꯖꯤꯛ ꯃꯅꯤꯄꯨꯔꯒꯤ ꯂꯣꯏꯁꯤꯟꯈꯤꯕ 2018ꯒꯤ ꯃꯅꯤꯄꯨꯔ ꯄꯣꯂꯣ ꯏꯟꯇꯔꯅꯦꯁꯅꯦꯜꯗ ꯃꯅꯤꯄꯨꯔꯅ ꯆꯦꯝꯄꯤꯌꯟ ꯑꯣꯏꯈꯤꯕ ꯀꯥꯎꯕ ꯅꯝꯕꯔ 1ꯗ ꯁꯥꯟꯅꯔꯤꯕ ꯀꯥꯎꯕ ꯆꯤꯡꯈꯩꯍꯨꯟꯕ ꯄꯣꯂꯣ ꯀ꯭ꯂꯕ ꯍꯥꯏꯁꯤ ꯑꯩꯈꯣꯏꯅ ꯍꯦꯛ ꯑꯗꯨꯝ ꯈꯪꯉꯛꯄꯗꯒꯤ ꯂꯩꯔꯝꯃꯕꯅꯤ꯫ ꯃꯅꯤꯄꯨꯔꯗ Manipur Horse Riding and Polo Associationꯅ 2005ꯇꯒꯤ ꯁꯒꯣꯜ ꯂꯥꯕ ꯃꯔꯤ ꯑꯃꯣꯝ 40ꯗꯒꯤ ꯍꯧꯖꯤꯛ ꯐꯥꯎꯕꯗ ꯕ꯭ꯔꯤꯗꯤꯡꯁꯤ ꯇꯣꯏꯅ ꯇꯣꯏꯅ ꯇꯧꯖꯔꯛꯄꯗꯒꯤ, 2005ꯇꯒꯤ ꯇꯧꯖꯔꯛꯄꯗꯒꯤ, round about on an averageꯁꯦ ꯑꯩꯈꯣꯏ ꯁꯒꯣꯜ 100ꯗꯒꯤꯅ 120 ꯐꯥꯎꯕ ꯑꯩꯈꯣꯏ ꯕ꯭ꯔꯤꯗꯤꯡ ꯐꯥꯔꯝꯁꯤꯗ ꯃꯦꯟꯇꯦꯟ ꯇꯧꯖꯩ꯫ ꯃꯗꯨꯒꯤ ꯍꯦꯛ ꯑꯩꯈꯣꯏꯅ ꯌꯥꯝ ꯅꯛꯅ ꯂꯩꯔꯕꯗ ꯁꯦ ꯑꯩꯈꯣꯏꯒꯤ ꯃꯅꯤꯄꯨꯔꯒꯤ ꯆꯤꯡꯈꯩꯍꯨꯟꯕ polo club, Manipur Horse Riding Polo Associationꯒꯤꯁꯨ secretary ꯑꯣꯏꯔꯤꯕ ꯑꯩꯈꯣꯏꯒꯤ ꯄ꯭ꯔꯁꯤꯗꯦꯟ ꯊꯣꯏꯅꯨ, ꯑꯩꯈꯣꯏꯒꯤ ꯌꯥꯝꯅ ꯀ꯭ꯂꯣꯖ ꯑꯣꯏꯅ ꯋꯔꯛ ꯇꯧꯃꯤꯟꯅꯕꯅꯤ꯫ ꯑꯗꯨꯒ ꯍꯣꯔꯦꯟ ꯀꯥꯎꯕꯗꯒꯤꯁꯨ ꯇꯥꯕꯤꯒꯅꯤ, ꯆꯤꯡꯈꯩꯍꯨꯟꯕ ꯄꯣꯂꯣ ꯀ꯭ꯂꯕꯁꯤ ꯑꯩꯅ ꯁꯨꯝ ꯄꯥꯎ ꯇꯥꯖꯕꯗ ꯃꯈꯣꯏꯒꯤꯁꯨ ꯁꯒꯣꯜꯁꯤ ꯇꯉꯥꯏ ꯐꯗꯅ 40 ꯂꯩꯔꯝꯕꯗꯒꯤ 50, 60, 70, 80 ꯍꯥꯏꯕ ꯌꯥꯝꯅ ꯋꯥꯅ ꯌꯣꯛꯆꯕ, ꯃꯁꯥꯒꯤꯁꯨ ꯏꯟꯀꯝꯁꯨ ꯂꯩꯇꯕ, ꯑꯗꯨꯗꯒꯤ ꯑꯩꯈꯣꯏꯒꯤ ꯊꯋꯥꯏ ꯌꯥꯎꯖꯕꯗꯒꯤ ꯄꯥꯝꯗꯒꯤ ꯌꯣꯛꯆꯕ, ꯌꯥꯝꯅ ꯊꯋꯥꯏ ꯌꯥꯎꯅ ꯅꯨꯡꯁꯤꯕꯗꯒꯤ ꯂꯝꯗꯝꯁꯤꯒꯤ ꯏꯅꯥꯠ ꯀꯟꯗꯕ ꯌꯥꯗꯦ, ꯄꯣꯂꯣ ꯀꯟꯗꯕ ꯌꯥꯗꯦ ꯍꯥꯏꯕꯒꯤ ꯏꯍꯧꯁꯤꯒ ꯂꯣꯏꯅꯅ ꯍꯧꯖꯤꯛ ꯑꯩꯈꯣꯏꯒꯤ ꯀ꯭ꯂꯕꯇ ꯑꯉꯥꯡ ꯅꯨꯄꯤ ꯃꯆꯥ ꯃꯌꯥꯝ, ꯅꯨꯄꯥ ꯃꯆꯥ ꯃꯌꯥꯝ ꯇ꯭ꯔꯦꯟ ꯇꯧꯗꯨꯅ ꯊꯣꯔꯛꯏꯕ ꯃꯇꯝꯁꯤꯗꯩꯁꯤꯗ ꯑꯩꯈꯣꯏꯅ ꯃꯤꯠꯅ ꯎꯕꯗ, ꯅꯥꯀꯣꯡꯅ ꯇꯥꯕꯗ ꯊꯥꯖꯔꯣꯏꯗꯕ ꯄꯣꯠ ꯑꯃ ꯍꯥꯏꯕꯁꯦ, ꯑꯩꯅ ꯈꯟꯕꯗꯗꯤ ꯃꯁꯤ ꯁꯒꯣꯜꯗꯨꯗ ꯑꯦꯇꯦꯛ ꯇꯧꯕ ꯅꯠꯇꯦ꯫ The entire civilization of Manipur, ꯑꯩꯈꯣꯏꯒꯤ ꯁꯥꯒꯣꯟꯅꯔꯤꯕ, ꯑꯩꯈꯣꯏꯒꯤ ꯍꯥꯗ ꯁꯃꯣꯗꯣꯟ ꯑꯌꯥꯡꯕ ꯍꯥꯏꯗꯅ ꯑꯩꯈꯣꯏꯒꯤ ꯃꯃꯥꯡꯒꯤ ꯍꯀꯨꯝ ꯑꯃꯒꯤ ꯆꯍꯤꯗ ꯑꯩꯈꯣꯏꯒꯤ ꯏꯁꯩ ꯑꯣꯏꯅ ꯌꯥꯎꯔꯤꯗꯨꯅꯤ꯫ ꯑꯩꯈꯣꯏꯒꯤ ꯏꯄꯥ ꯏꯄꯨ ꯑꯣꯏꯅ, ꯑꯩꯈꯣꯏꯒꯤ ꯏꯄꯥ ꯏꯄꯨꯅ ꯁꯒꯣꯜꯁꯦ ꯑꯩꯈꯣꯏꯒꯤ ꯄꯦꯛ ꯑꯦꯅꯤꯃꯦꯜ, ꯃꯈꯣꯏꯁꯦ ꯏꯄꯥ ꯏꯄꯨꯅ ꯃꯣꯏꯁꯦ ꯅꯪꯒꯟꯗ ꯄꯣꯠ ꯄꯨꯗꯅ ꯑꯩꯈꯣꯏꯁꯦ ꯁꯤꯖꯤꯟꯅꯔꯝꯗꯦ꯫ ꯑꯩꯈꯣꯏꯒꯤꯗꯤ ꯂꯥꯏ ꯂꯥꯠꯇꯅ ꯂꯥꯟꯒꯤ ꯃꯇꯝꯗ ꯁꯒꯣꯜ ꯀꯥꯡꯖꯩꯒꯤ ꯀꯜꯆꯔꯒꯤ ꯌꯥꯎꯗꯅ ꯑꯩꯈꯣꯏ ꯌꯥꯝꯅ ꯑꯦꯁꯣꯁꯤꯌꯦꯠ ꯇꯧꯔꯛꯄ꯫ ꯃꯃꯥꯡꯒꯤ ꯍꯟꯗꯛꯀꯤ ꯂꯣꯏꯁꯤꯟꯈꯤꯕ ꯏꯟꯇꯔꯅꯦꯁꯅꯦꯜ ꯄꯣꯂꯣ ꯇꯣꯔꯅꯥꯃꯦꯟꯠꯇꯨꯗ ꯂꯝ ꯂꯝꯗꯒꯤ ꯂꯥꯛꯄꯗ ꯑꯩꯈꯣꯏ ꯏꯁꯥꯃꯛꯅ ꯐꯣꯔꯦꯟ ꯄ꯭ꯂꯦꯌꯔ ꯃꯌꯥꯝꯁꯦ ꯍꯩꯉꯥꯡꯗ ꯑꯩꯈꯣꯏ ꯏꯕꯨꯙꯧ ꯃꯥꯔꯖꯤꯡꯒꯤꯗ ꯂꯥꯏ ꯈꯨꯔꯨꯝꯕ ꯆꯠꯂꯤ꯫ ꯂꯥꯏ ꯈꯨꯔꯨꯝꯕ ꯆꯠꯄꯁꯤꯗ ꯎꯔꯨꯒ꯭ꯋꯦ, ꯌꯥꯝꯅ ꯑꯣꯏꯕ, ꯌꯥꯝꯅ ꯗꯤꯞ ꯔꯨꯇꯦꯠ ꯑꯣꯏꯕ ꯀꯜꯆꯔ, ꯎꯔꯨꯒ꯭ꯋꯦ, ꯏꯪꯂꯟ, ꯑꯃꯦꯔꯤꯀꯥ, ꯃꯣꯏꯗꯒꯤ ꯂꯥꯛꯄ ꯂꯝꯁꯦ ꯑꯩꯅ ꯏꯁꯥꯃꯛꯅ ꯍꯩꯉꯥꯡꯗ ꯄꯨꯖꯕꯅꯤ꯫ ꯍꯩꯉꯥꯡꯒꯤ ꯏꯕꯨꯙꯧ ꯃꯥꯔꯖꯤꯡꯒꯤꯁꯤꯗ ꯃꯣꯏꯅ ꯍꯥꯏ, ꯃꯥꯂꯦꯝꯒꯤ ꯃꯐꯝ ꯈꯨꯗꯤꯡꯃꯛꯇ ꯂꯥꯏ ꯑꯣꯏꯅ ꯂꯥꯠꯂꯤꯕ ꯁꯒꯣꯜꯁꯦ ꯑꯇꯣꯞꯄ ꯂꯝꯗ ꯊꯦꯡꯅꯗꯦ, ꯑꯇꯣꯞꯄ ꯂꯝꯗ ꯊꯦꯡꯅꯗꯦ꯫ ꯁꯒꯣꯜꯗꯤ ꯌꯥꯝ ꯊꯦꯡꯅꯔꯦ, ꯑꯗꯨꯕꯨ ꯂꯥꯏ ꯑꯣꯏꯅ ꯂꯥꯠꯄꯒꯤ ꯂꯥꯏ ꯑꯣꯏꯅ ꯂꯥꯠꯄꯁꯦ ꯊꯦꯡꯅꯗꯦ꯫ ꯌꯥꯝꯅ ꯃꯤꯊꯤꯀꯦꯜ ꯑꯣꯏꯕ, ꯒ꯭ꯔꯤꯛꯇ, ꯐꯤꯂꯣꯁꯣꯐꯤꯗ ꯑꯩꯈꯣꯏꯅ ꯊꯧꯅꯕꯗ ꯂꯩ꯫ ꯑꯗꯨꯕꯨ ꯏꯔꯥꯠꯇꯅ ꯑꯩꯈꯣꯏꯅ ꯀꯠꯇꯅ ꯈꯣꯠꯇꯅ ꯑꯩꯒꯤ ꯄꯨꯟꯁꯤꯒꯤ ꯅꯨꯡꯉꯥꯏꯅꯕꯒꯤꯗꯃꯛꯇ, ꯐꯣꯔ my own prosperity, ꯑꯩꯒꯤ ꯏꯆꯥ ꯏꯁꯨ, ꯂꯩꯕꯥꯛꯁꯤꯒꯤ, ꯂꯝꯁꯤꯒꯤꯗꯃꯛꯇ ꯆꯥꯍꯣꯡ ꯉꯥꯍꯣꯡꯅꯕꯒꯤꯗꯃꯛꯇ ꯑꯩꯒꯤ ꯑꯋꯥꯕ ꯄꯨꯝꯅꯃꯛꯁꯦ ꯁꯤ ꯂꯥꯏ ꯈꯨꯔꯨꯝꯗꯨꯅ ꯏꯕꯨꯙꯧ ꯃꯥꯔꯖꯤꯡꯗ ꯑꯩꯈꯣꯏꯅ ꯈꯨꯔꯨꯝꯗꯨꯅ ꯇꯧꯖꯕꯁꯤ ꯎꯕꯗꯨꯗ, ꯃꯈꯣꯏ ꯑꯩꯈꯣꯏꯅ ꯁꯥꯕꯁꯨ ꯅꯠꯇꯦ, ꯅꯨꯃꯤꯠꯇꯨꯗ ꯆꯠꯂꯨꯕꯗꯨ ꯎꯔꯝꯕꯗꯨꯗ ꯃꯣꯏꯁꯤ ꯌꯥꯝ ꯊꯋꯥꯏ ꯍꯛꯆꯥꯡ ꯌꯥꯎꯅ ꯂꯥꯏ ꯈꯨꯔꯨꯝꯃꯤ꯫ ꯁꯤꯒꯨꯝꯕ ꯃꯐꯝꯁꯤꯗꯩꯁꯤꯗ ꯀꯔꯝꯕ ꯃꯤꯑꯣꯏꯅꯣ, ꯀꯔꯝꯕ ꯋꯥꯈꯜꯅꯣ, ꯑꯩ ꯃꯤ ꯑꯃ ꯑꯣꯏꯅ, ꯑꯩ ꯁꯒꯣꯜ ꯃꯅꯤꯄꯨꯔꯤ ꯄꯣꯅꯤ ꯁꯣꯁꯥꯏꯇꯤꯒꯤ ꯃꯦꯝꯕꯔ ꯑꯃ ꯑꯣꯏꯅ, ꯅꯠꯇ꯭ꯔꯒ ꯑꯩ ꯍꯣꯔꯁ ꯔꯥꯏꯗꯤꯡꯒꯤ ꯑꯩ ꯃꯦꯝꯕꯔ ꯑꯃ ꯑꯣꯏꯅ, ꯑꯩ ꯁꯒꯣꯜ ꯃꯄꯨ ꯑꯃ ꯑꯣꯏꯅ, ꯑꯗꯨꯒꯤ ꯈꯟꯕꯒꯤ ꯋꯥꯡꯃꯗ ꯑꯩꯈꯣꯏꯒꯤ ꯀꯜꯆꯔ, ꯑꯩꯈꯣꯏꯒꯤ ꯆꯠꯅꯕꯤ, ꯑꯩꯈꯣꯏꯒꯤ ꯏꯅꯥꯠ ꯂꯥꯏ ꯑꯣꯏꯅ ꯂꯥꯠꯂꯤꯕ ꯁꯒꯣꯜꯗ ꯑꯁꯤꯒꯨꯝꯕ ꯇꯧꯕꯁꯦ, ꯑꯩꯅ ꯈꯟꯕꯗꯗꯤ ꯃꯗꯨꯒꯤ ꯋꯥꯈꯜꯗꯨ ꯋꯥꯍꯩꯅ ꯐꯣꯡꯗꯣꯛꯅꯤꯡꯉꯥꯏ ꯂꯩꯇ꯭ꯔꯦ꯫ ꯐꯣꯡꯗꯣꯛꯅꯤꯡꯉꯥꯏ ꯂꯩꯇꯦ꯫ ꯑꯩ ꯅꯍꯥꯟꯒꯤ ꯀꯥꯎꯕꯅ ꯌꯥꯝꯅ ꯇꯦꯡꯊꯥꯅ, "ꯇꯥꯃꯣ, ꯑꯩꯈꯣꯏꯒꯤ ꯁꯒꯣꯜ ꯑꯃ ꯁꯨꯃꯥꯏ ꯁꯨꯃꯥꯏꯅ ꯇꯧꯔꯝꯃꯦ" ꯍꯥꯏꯕꯁꯤꯗꯩꯁꯤꯗ ꯌꯥꯝ ꯅꯨꯡꯉꯥꯏꯇꯦ꯫ ꯅꯨꯡꯉꯥꯏꯇꯕ ꯍꯥꯏꯕꯁꯦ, ꯑꯩ ꯐꯃꯨꯡꯗ ꯑꯩ ꯈꯨꯗꯨꯝꯅ ꯁꯨꯔꯒ ꯑꯩ ꯈꯥꯡꯉꯦ꯫ ꯑꯩꯈꯣꯏꯅ ꯁꯤꯗꯩꯁꯤꯗꯩꯁꯤꯗ ꯂꯝꯐꯦꯟꯗ ꯁꯒꯣꯜ ꯃꯆꯥ ꯑꯃ ꯄꯣꯔꯛꯄꯗ, ꯑꯩ ꯉꯁꯥꯏ ꯑꯩꯒꯤ ꯄ꯭ꯔꯦꯝꯗꯁꯨ ꯐꯣꯇꯣ ꯑꯃ ꯄꯤꯖꯔꯝꯕꯅꯤ꯫ ꯑꯩꯈꯣꯏ ꯂꯝꯕꯤꯗ ꯁꯒꯣꯜꯗ ꯃꯃꯥ ꯃꯄꯥ ꯀꯥꯏꯅꯕꯗꯒꯤ ꯂꯝꯐꯦꯟꯗ ꯑꯉꯥꯡ ꯃꯌꯥꯝꯅ ꯑꯩꯈꯣꯏꯒꯤ ꯁꯪꯒꯣꯝ ꯂꯦꯛꯇꯣꯖꯦꯟ ꯍꯥꯞꯇꯅ ꯍꯤꯡꯅꯅꯕꯒꯤꯗꯃꯛꯇ ꯄꯤꯖꯗꯅ ꯄꯤꯊꯛꯇꯅ ꯁꯒꯣꯜ ꯑꯃ ꯃꯆꯥ ꯄꯣꯛꯇ ꯍꯤꯡꯅꯅꯕ ꯍꯣꯠꯅꯗꯅ ꯂꯩꯔꯤꯕ ꯃꯇꯝ ꯁꯤꯗꯩꯁꯤꯗ ꯀꯔꯝꯕ ꯃꯤꯑꯣꯏꯕꯒꯤ ꯋꯥꯈꯜꯅꯣ ꯍꯥꯏꯕꯗꯣ ꯑꯩ ꯀꯟꯅꯁꯨ ꯍꯥꯏꯅꯤꯡꯗ꯭ꯔꯦ ꯃꯇꯥꯡꯁꯤꯗꯗꯤ꯫ ꯇꯧꯕꯇꯕꯨ ꯂꯩꯕꯥꯛ ꯃꯤꯌꯥꯝꯁꯤꯅ ꯃꯅꯤꯄꯨꯔꯒꯤ ꯃꯥꯏ ꯑꯣꯏꯔꯤꯕ "We gave the world the game of polo" ꯍꯥꯏꯗꯅ ꯆꯍꯤ ꯈꯨꯗꯤꯡꯒꯤ ꯏꯟꯇꯔꯅꯦꯁꯅꯦꯜ ꯄꯣꯂꯣ ꯇꯧꯗꯅ ꯆꯍꯤ ꯑꯃꯒꯤ, ꯁꯤ ꯑꯩꯈꯣꯏ ꯑꯣꯛꯇꯣꯕꯔꯗꯒꯤꯅ ꯃꯥꯔꯆ ꯐꯥꯎꯕꯗ ꯉꯝꯖꯕ ꯐꯦꯁꯇꯤꯚꯦꯜ, ꯉꯝꯖꯕ ꯇꯣꯔꯅꯥꯃꯦꯟ ꯇꯧꯗꯅ ꯅꯧꯍꯧꯅꯅ ꯑꯃꯨꯛ ꯁꯒꯣꯜꯁꯦ ꯄꯨꯂꯞ ꯃꯥꯡꯉꯨꯕꯗꯒꯤ, ꯀꯥꯎꯕꯣꯏꯒꯨꯝꯕ ꯅꯍꯥ ꯀꯔꯤꯒꯨꯝꯕ ꯖꯦꯅꯦꯔꯦꯁꯟ ꯃꯌꯥꯝꯗꯒꯤ ꯅꯨꯄꯥ ꯃꯆꯥ ꯅꯨꯄꯤ ꯃꯆꯥ ꯊꯣꯔꯛꯇꯅ ꯁꯒꯣꯜ ꯀꯟꯗꯕ ꯌꯥꯗꯦ ꯍꯥꯏꯕꯒꯤ ꯏꯍꯧ, ꯁꯔꯀꯥꯔꯅꯁꯨ ꯃꯇꯦꯡ ꯄꯥꯡꯕ ꯉꯝꯗ꯭ꯔꯒꯁꯨ ꯃꯤꯆꯝ ꯄ꯭ꯔꯖꯥ ꯃꯌꯥꯝꯅ ꯁꯒꯣꯜꯗꯒꯤ ꯁꯪꯒꯣꯝ ꯊꯣꯛꯄꯁꯨ ꯅꯠꯇꯦ, ꯁꯥ ꯌꯣꯜꯂꯒ ꯆꯥꯕꯁꯨ ꯅꯠꯇꯦ, ꯃꯃꯟꯗꯅꯤ ꯄꯩꯁꯥꯗꯅꯤ ꯆꯪꯉꯤꯕꯁꯦ꯫ ꯃꯁꯤꯗ ꯁꯨꯃꯥꯏꯅ ꯇꯧꯔꯝꯕꯁꯦ ꯑꯩꯒꯤ ꯋꯥꯈꯜꯗꯗꯤ ꯅꯨꯡꯉꯥꯏꯇꯦ ꯍꯥꯏꯕꯗꯒꯤ ꯍꯦꯟꯅ ꯍꯥꯏꯅꯤꯡꯉꯥꯏ ꯂꯩꯇꯦ꯫ ꯇꯧꯕꯇꯕꯨ ꯃꯅꯤꯄꯨꯔ ꯍꯥꯏꯕꯁꯤꯒꯤ ꯆꯍꯤ ꯀꯨꯝꯖꯥ ꯀꯌꯥꯗꯒꯤ ꯂꯥꯛꯂꯕ ꯑꯩꯈꯣꯏꯒꯤ ꯆꯠꯅꯔꯣꯟ ꯑꯃꯒꯤ ꯃꯥꯌꯣꯛꯇ ꯇꯧꯔꯛꯄ ꯑꯁꯤꯒꯨꯝꯕ ꯂꯝꯆꯠ ꯑꯁꯦ ꯑꯩꯗꯤ ꯃꯇꯤꯛ ꯆꯥꯕ ꯄꯥꯎꯈꯨꯝ ꯄꯤꯒꯗꯕꯅꯤ ꯍꯥꯏꯕꯁꯦ, ꯀꯃꯥꯏꯅ ꯄꯤꯒꯗꯕꯅꯣ ꯍꯥꯏꯕꯗꯨꯗꯤ ꯈꯪꯗ꯭ꯔꯦ꯫ ꯍꯧꯖꯤꯛꯀꯤ ꯂꯣ ꯂꯩꯔꯦ, ꯑꯗꯨꯕꯨ ꯁꯒꯣꯜ ꯑꯃ ꯂꯥꯏ ꯑꯣꯏꯅ ꯂꯥꯠꯂꯤꯕ ꯑꯩꯈꯣꯏꯅ ꯍꯤꯡꯖꯔꯤꯕ ꯑꯩꯈꯣꯏꯅ ꯃꯅꯤꯄꯨꯔꯁꯤ ꯑꯩꯈꯣꯏꯅ ꯁꯩꯊꯥꯕꯗ ꯑꯩꯈꯣꯏ ꯂꯩꯕꯥꯛ ꯄꯤꯛꯀꯦꯔꯥ ꯆꯥꯎꯒꯦꯔꯥ ꯑꯩꯈꯣꯏꯁꯤ ꯅꯤꯡꯇꯝꯕ ꯑꯣꯏꯅ ꯂꯩꯔꯝꯃꯤꯕꯁꯤ ꯁꯒꯣꯜꯒꯤ ꯃꯇꯦꯡꯅꯅꯤ꯫ ꯂꯥꯟ ꯇꯧꯗꯅ ꯑꯩꯈꯣꯏ ꯂꯥꯟꯒꯤ ꯃꯇꯝꯗꯅ ꯁꯒꯣꯜ, ꯂꯩꯇꯕ ꯃꯇꯝꯗꯅ ꯀꯥꯡꯖꯩ, ꯏꯟꯗꯤꯖꯤꯅꯁ ꯒꯦꯝ ꯂꯩꯗꯅ ꯁꯒꯣꯜ ꯑꯩꯈꯣꯏꯒꯤ ꯄꯥꯔꯠ ꯑꯦꯟ ꯄꯥꯔꯁꯦꯜ ꯑꯣꯏꯅ ꯂꯩꯔꯝꯕ ꯃꯇꯝꯁꯤꯗꯩꯁꯤꯗ ꯐꯣꯇꯣꯗꯨ ꯌꯦꯡꯕꯃꯛꯇꯗ ꯌꯥꯝ ꯅꯨꯡꯉꯥꯏꯇꯦ ꯁꯔꯠ꯫ ꯑꯥꯏ ꯊꯤꯡꯛ ꯃꯁꯤꯗꯤ ꯑꯩꯅ ꯈꯟꯕꯗ ꯑꯩꯈꯣꯏꯒꯤ ꯃꯅꯤꯄꯨꯔꯤ ꯍꯥꯏꯕ ꯑꯩꯈꯣꯏꯒꯤ ꯁ꯭ꯇꯦꯠ ꯑꯃꯗꯤ ꯃꯥꯒꯤ ꯄꯤꯄꯜ ꯑꯁꯤꯗ ꯎꯁꯤꯠꯇꯕꯒ ꯌꯥꯎꯅ ꯌꯥꯝꯅ ꯂꯩꯕꯥꯛ ꯃꯆꯥ ꯇꯥꯗꯕ ꯊꯧꯗꯣꯛ ꯑꯃꯅꯤ ꯍꯥꯏꯕꯁꯦ ꯁꯤꯗꯒꯤ ꯍꯦꯟꯅ ꯑꯩ ꯍꯥꯏꯅꯤꯡꯉꯥꯏ ꯂꯩꯇꯦ ꯁꯔ꯫ ꯍꯥꯏꯅꯤꯡꯕꯗꯤ ꯌꯥꯝ ꯍꯥꯏꯅꯤꯡꯕꯅꯤ꯫ ꯌꯥꯝ ꯍꯥꯏꯅꯤꯡꯉꯤ, ꯑꯃꯔꯣꯝꯗ ꯍꯥꯏꯔꯗꯤ ꯑꯗꯣ ꯊꯃꯣꯏ ꯅꯨꯡꯉꯥꯏꯇꯕ, ꯑꯗꯨꯒ ꯁꯥꯎꯅꯤꯡꯕꯁꯨ ꯄꯥꯕ, ꯑꯗꯨꯒ ꯍꯥꯏꯅꯤꯡꯉꯥꯏꯗꯤ ꯌꯥꯝ ꯍꯥꯏꯅꯤꯡꯕꯅꯤ, ꯑꯗꯨꯕꯨ ꯁꯤꯗꯒꯤ ꯍꯦꯟꯅ ꯍꯥꯏꯅꯤꯡꯉꯥꯏ ꯂꯩꯇꯦ꯫ ꯇꯧꯕꯇꯕꯨ ꯂꯣ ꯂꯩꯔꯤꯕꯅꯤꯅ ꯂꯣꯒꯤ ꯃꯇꯨꯡ ꯏꯟꯅ ꯄꯅꯤꯁ ꯇꯧꯕꯗꯤ ꯇꯧꯐꯝ ꯊꯣꯛꯏ, ꯑꯗꯨꯒ ꯃꯇꯨꯡꯗ ꯑꯃꯨꯛ ꯍꯟꯅ ꯊꯣꯛꯇꯅꯕꯒꯤ ꯐꯤꯕꯝꯗꯨꯅꯤ꯫ ꯑꯃꯔꯣꯝꯗ ꯍꯥꯏꯔꯗꯤ ꯁꯒꯣꯜ ꯍꯥꯏꯁꯦ ꯑꯩꯈꯣꯏꯒꯤ ꯁꯥꯟꯅꯕꯗꯨꯃ ꯂꯩꯔꯦ, ꯄꯣꯂꯣꯗꯨꯃ, ꯃꯁꯤ ꯑꯩꯈꯣꯏꯅ ꯄ꯭ꯔꯤꯊꯤꯕꯤꯗ ꯄꯣꯂꯣ ꯍꯥꯏꯁꯦ ꯃꯅꯤꯄꯨꯔꯅ ꯄ꯭ꯔꯤꯊꯤꯕꯤꯗ ꯄꯤ ꯍꯥꯏꯕꯒꯤ ꯋꯥꯐꯝ ꯑꯃ ꯂꯩꯔꯤꯕꯅꯤ꯫ ꯑꯗꯨꯒꯤꯁꯨ ꯃꯊꯛꯇ ꯄꯣꯅꯤꯁꯤꯡꯁꯦ, ꯁꯒꯣꯜꯁꯤꯡꯁꯦ ꯃꯅꯤꯄꯨꯔꯗ ꯊꯣꯛꯏꯕ ꯑꯗꯨꯒꯨꯝꯕ ꯑꯇꯥꯡꯕ ꯕ꯭ꯔꯤꯗꯁꯤ ꯃꯁꯤꯁꯨ ꯑꯦꯟꯗꯦꯟꯖꯔ ꯒ꯭ꯔꯨꯞꯇꯁꯨ ꯆꯜꯂꯛꯑꯕ, ꯑꯗꯨꯒ ꯍꯥꯏꯔꯤꯕ ꯄꯣꯅꯤ ꯃꯈꯜꯁꯤ ꯁꯥꯟꯅꯕꯗꯨꯁꯨ ꯁꯥꯟꯅꯕ ꯂꯩꯔꯦ, ꯃꯗꯨꯒꯤꯁꯨ ꯃꯊꯛꯇ ꯂꯥꯟꯗ ꯑꯇꯣꯞꯄ ꯂꯩꯕꯥꯛꯁꯤꯡꯒ ꯀꯔꯤꯁꯤꯡꯒ ꯂꯥꯟ ꯁꯣꯛꯅꯕ ꯀꯥꯟꯗ ꯇ꯭ꯔꯥꯟꯁꯄꯣꯔꯇꯦꯁꯟꯒꯤ ꯃꯤꯟꯁ ꯑꯃ ꯑꯣꯏꯅ ꯁꯤꯖꯤꯟꯅꯕꯅꯤ꯫ ꯍꯥꯏꯕꯗꯤ ꯂꯩꯕꯥꯛꯁꯤ ꯅꯤꯡꯈꯥ ꯇꯝꯕ, ꯂꯩꯕꯥꯛꯁꯤꯒꯤ ꯆꯞ ꯆꯥꯕ ꯐꯤꯕꯝ ꯑꯃ ꯉꯥꯛꯅꯕ ꯍꯣꯠꯅꯕꯗ ꯂꯧꯔꯝꯕ ꯔꯣꯜꯁꯤꯡꯗꯨꯁꯨ ꯑꯩꯈꯣꯏꯅ ꯅꯤꯡꯁꯤꯡꯉꯨꯒꯗꯤ, ꯇꯁꯦꯡꯅ ꯈꯪꯉꯒꯗꯤ, ꯃꯁꯤꯒꯤ ꯊꯧꯗꯣꯛꯁꯦ ꯇꯁꯦꯡꯕꯗꯤ ꯊꯣꯛꯐꯝꯗꯤ ꯊꯣꯛꯇꯕꯅꯤ꯫ ꯃꯁ꯭ꯋꯥꯏꯁꯦ ꯌꯥꯝ ꯂꯩꯕꯥꯛ ꯃꯆꯥ ꯇꯥꯗꯕꯒꯤ ꯋꯥꯐꯝ ꯑꯃꯁꯨ ꯌꯥꯎꯗꯕꯗꯤ ꯅꯠꯇꯦ꯫ ꯑꯣꯖꯥ ꯀꯥꯎꯕꯗ ꯑꯩꯅ ꯂꯥꯛꯆꯅꯤꯡꯕꯁꯦ ꯃꯔꯨꯑꯣꯏꯅ ꯍꯟꯗꯛꯀꯤ ꯁꯒꯣꯜ ꯑꯃ ꯉꯔꯥꯡ ꯅꯍꯥꯟ ꯂꯩꯇ꯭ꯔꯤꯕꯁꯤ ꯌꯥꯝ ꯅꯨꯡꯉꯥꯏꯇꯦ꯫ ꯑꯩꯈꯣꯏꯁꯨ ꯇꯁꯦꯡꯕꯃꯛꯇꯤ ꯁꯒꯣꯜ ꯀꯥꯡꯖꯩ ꯁꯥꯟꯅꯖꯕꯁꯨ ꯌꯥꯎꯕꯗꯤ ꯅꯠꯇꯦ, ꯑꯗꯨꯕꯨ ꯁꯒꯣꯜꯒꯤ ꯃꯔꯨꯑꯣꯏꯕ ꯄꯣꯂꯣꯗ ꯃꯥꯅ ꯂꯧꯔꯤꯕ ꯊꯧꯗꯥꯡ, ꯃꯁꯤꯒꯤꯁꯨ ꯃꯊꯛꯇ ꯄꯣꯅꯤꯁꯤꯡꯁꯤꯅ ꯃꯅꯤꯄꯨꯔ ꯂꯩꯉꯥꯛꯄꯗ ꯍꯥꯏꯕ ꯇꯥꯏ, ꯂꯧꯔꯝꯃꯤꯕ ꯊꯧꯗꯥꯡꯁꯤꯡ ꯅꯤꯡꯁꯤꯡꯂꯨꯔꯀꯥꯟꯗ ꯌꯥꯝ ꯂꯨꯝꯖꯕ ꯍꯥꯏꯕ ꯇꯥꯏ ꯑꯩꯈꯣꯏꯗꯁꯨ꯫ ꯑꯗꯨꯕꯨ ꯁꯥꯟꯅ ꯈꯣꯠꯅꯕ ꯁꯒꯣꯜꯗꯨꯒ ꯁꯥꯒꯣꯟꯅꯖꯔꯤꯕꯅꯤꯅ ꯑꯣꯖꯥ ꯀꯥꯎꯕ ꯌꯥꯝ ꯅꯨꯡꯉꯥꯏꯔꯝꯗꯧ ꯃꯥꯟꯗꯦ꯫ ꯑꯩꯅ ꯂꯥꯛꯆꯅꯤꯡꯉꯤꯁꯦ ꯊꯣꯛꯈꯤꯕ ꯊꯧꯗꯣꯛꯁꯦ ꯀꯃꯥꯏꯅ ꯊꯣꯛꯄꯅꯣ, ꯑꯗꯨꯒ ꯃꯔꯨꯑꯣꯏꯅ ꯂꯩꯈꯤꯗꯕ ꯍꯥꯏꯕ ꯇꯥꯏ, ꯁꯤꯈ꯭ꯔꯕ ꯄꯣꯅꯤꯁꯤ ꯃꯤꯡꯅ ꯀꯔꯤ ꯀꯧꯖꯥꯠꯅꯣ, ꯑꯗꯨꯒ ꯍꯟꯗꯛꯀꯤ ꯂꯦꯇꯦꯁ ꯍꯥꯏꯇꯥꯔꯗꯤ ꯚꯦꯔꯤ ꯔꯤꯁꯦꯟꯠꯂꯤ ꯄꯥꯡꯊꯣꯛꯈꯤꯕ 2008 ꯁꯉꯥꯏ ꯐꯦꯁꯇꯤꯚꯦꯜ ꯃꯅꯨꯡꯗ ꯃꯅꯤꯄꯨꯔ ꯏꯟꯇꯔꯅꯦꯁꯅꯦꯜ ꯄꯣꯂꯣꯗꯨꯗ ꯃꯥꯁꯨ ꯁꯔꯨꯛ ꯌꯥꯔꯝꯕ ꯖꯥꯠꯂ ꯁꯤꯅꯤ꯫ ꯃꯥꯁꯦ ꯀꯩꯅꯣꯗ ꯑꯩꯈꯣꯏꯒꯤ ꯃꯅꯤꯄꯨꯔ ꯏꯟꯇꯔꯅꯦꯁꯅꯦꯜꯗꯗꯤ ꯁꯔꯨꯛ ꯌꯥꯗ꯭ꯔꯦ, ꯑꯗꯨꯒ ꯑꯔꯥꯝꯕꯥꯏ ꯂꯪꯕꯗꯣ꯫ ꯑꯣꯀꯦ꯫ ꯑꯔꯥꯝꯕꯥꯏꯒꯤ ꯑꯩꯈꯣꯏꯒꯤ ꯗꯦꯃꯣꯟꯁꯇ꯭ꯔꯦꯁꯟ ꯗꯤꯁꯄ꯭ꯂꯦ ꯑꯃ, ꯇꯧꯕꯗꯣ, ꯗꯦꯃꯣꯟꯁꯇ꯭ꯔꯦꯁꯟ ꯑꯃ ꯄꯥꯡꯊꯣꯛꯄꯗ꯫ ꯑꯗꯨꯗꯗꯤ ꯌꯥꯎꯋꯦ ꯃꯥꯁꯦ꯫ ꯑꯗꯨꯒ ꯑꯗꯨ ꯂꯣꯏꯕ ꯑꯩꯈꯣꯏꯁꯦ ꯂꯝꯐꯦꯜꯗ ꯑꯩꯈꯣꯏꯒꯤ ꯇꯥꯇꯥ ꯇ꯭ꯔꯁꯅ ꯅꯨꯄꯤ ꯃꯆꯥ 20ꯈꯛ ꯁꯒꯣꯜ ꯇꯣꯡꯕꯒꯤ ꯇ꯭ꯔꯦꯅꯤꯡ ꯂꯧꯋꯦꯕꯀꯣ꯫ ꯃꯣꯏꯅ ꯄꯩꯁꯥ ꯅꯨꯡꯁꯥ ꯂꯣꯏ ꯄꯨꯊꯣꯛꯑꯒ ꯀꯩꯅꯣ ꯇꯧꯕ, ꯑꯗꯨꯗ ꯃꯥ ꯊꯥꯡꯖꯒ ꯅꯣꯡꯃꯥꯏꯖꯤꯡꯒꯁꯦ ꯇ꯭ꯔꯦꯅꯤꯡ ꯇꯧꯋꯦꯕ, ꯅꯨꯡꯗꯥꯡꯋꯥꯏꯔꯝ ꯄꯨꯡ 2ꯗꯒꯤ 3-4 ꯐꯥꯎꯕ ꯇꯧꯋꯦꯕꯀꯣ꯫ ꯑꯗꯨꯗ ꯑꯗꯨꯒꯤ ꯃꯃꯥꯡꯒꯤ ꯍꯧꯈꯤꯕ ꯅꯣꯡꯃꯥꯏꯖꯤꯡꯒ, ꯊꯥꯡꯖꯒ ꯅꯣꯡꯃꯥꯏꯖꯤꯡꯒꯁꯦ ꯇꯧꯔꯨꯔꯒ ꯍꯜꯂꯛꯑꯒ ꯑꯩꯈꯣꯏ ꯄꯨꯔꯛꯑꯒ ꯌꯥꯔꯟꯄꯥꯠꯇ ꯑꯩꯈꯣꯏ ꯑꯗꯨꯝ ꯊꯥꯗꯣꯛꯑꯒ ꯊꯝꯕꯤꯔꯒ, ꯑꯩꯈꯣꯏꯒꯤ ꯂꯧꯁꯤꯡ ꯂꯣꯏꯕ ꯃꯇꯝꯅꯤꯅ ꯍꯧꯖꯤꯛꯁꯦ ꯑꯗꯨꯝ ꯊꯥꯗꯣꯛꯑꯒ ꯊꯝꯕꯤꯔꯦ꯫ ꯑꯗꯨꯒ ꯑꯩꯈꯣꯏꯒꯤ ꯗꯔꯀꯥꯔ ꯂꯩꯀꯥꯟꯗ ꯐꯥꯔꯨꯕ, ꯑꯗꯨ ꯅꯣꯡꯃ ꯅꯤꯅꯤ ꯋꯥꯠꯂꯤꯉꯩꯗ ꯐꯥꯕ꯫ ꯉꯍꯥꯟꯁꯦ ꯃꯥꯁꯦ ꯂꯩꯕꯥꯛ ꯄꯣꯛꯄ ꯅꯨꯃꯤꯠꯇ ꯑꯩꯈꯣꯏ ꯑꯉꯥꯡꯒ ꯄ꯭ꯔꯦꯛꯇꯤꯁ ꯇꯧꯒꯦꯅ ꯐꯥꯒꯦ ꯇꯧꯕ ꯀꯥꯟꯁꯤꯗ ꯃꯥꯁꯦ ꯐꯥꯕ ꯉꯝꯗꯗꯅ ꯑꯇꯣꯞꯄ ꯁꯒꯣꯜ ꯒ꯭ꯔꯨꯞ ꯈꯔꯒ ꯄꯥꯔꯒ ꯑꯋꯥꯡꯂꯣꯝꯗ ꯆꯦꯟꯈꯠꯈꯤꯕꯅꯦꯕ꯫ ꯑꯗꯨꯒ ꯑꯋꯥꯡꯂꯣꯝꯗ ꯆꯦꯟꯈꯠꯈ꯭ꯔꯦ, ꯑꯉꯥꯡꯈꯩꯅ ꯐꯥꯕ ꯉꯝꯗ꯭ꯔꯦꯅ ꯍꯜꯂꯛꯑꯦ꯫ ꯑꯗꯨ ꯉꯝꯗ꯭ꯔꯀꯥꯟꯁꯤꯗ ꯑꯩꯈꯣꯏꯗꯤ ꯑꯗꯨꯝ ꯂꯩꯔꯝꯒꯅꯤꯅ ꯂꯩꯔꯦ꯫ ꯑꯗꯨ ꯅꯍꯥꯟꯁꯦ ꯇꯥꯡ 28 ꯅꯨꯃꯤꯠꯁꯤꯗ ꯑꯩꯈꯣꯏꯒꯤ ꯋꯨꯃꯦꯟꯁ ꯄꯣꯂꯣ ꯇꯣꯔꯅꯥꯃꯦꯟꯒ ꯑꯟꯗꯔ 16ꯒꯤ ꯖꯨꯅꯤꯌꯔꯒꯤ ꯇꯣꯔꯅꯥꯃꯦꯟꯒ ꯇꯧꯋꯦꯕ꯫ ꯑꯗꯨꯗ ꯇꯧꯕ ꯀꯥꯟꯁꯤꯗ ꯑꯣꯄꯅꯤꯡ ꯅꯨꯃꯤꯠꯁꯤꯗ ꯑꯩꯈꯣꯏꯒꯤ ꯑꯩꯁꯦ ꯖꯁ ꯑꯣꯏꯕꯤꯌꯣꯅ ꯃꯣꯏꯅ ꯁꯨꯃꯥꯏꯅ ꯇꯧꯗꯅ ꯄꯣꯂꯣ ꯑꯦꯁꯣꯁꯤꯌꯦꯁꯟꯒꯤ ꯀꯩꯅꯣꯅ ꯖꯁ ꯑꯣꯏꯌꯦꯕ꯫ ꯖꯁ ꯑꯣꯏꯀꯥꯟꯁꯤꯗ ꯑꯩꯈꯣꯏ ꯏꯃꯥꯟꯅꯕ ꯅꯣꯡꯃꯩꯕꯨꯡꯗꯒꯤ ꯕ꯭ꯔꯣꯟꯁꯟ ꯑꯅ ꯑꯃꯅ, ꯃꯥꯅ ꯑꯩꯉꯣꯟꯗ "ꯀꯥꯎꯕꯁꯤꯗ ꯑꯝꯇ ꯆꯪꯉꯣ, ꯀꯩꯅꯣꯝꯇ ꯌꯦꯡꯉꯨ ꯂꯥꯛꯑꯣꯅ" ꯍꯥꯏꯕ꯫ ꯑꯗ ꯑꯩꯅ "ꯑꯩꯒꯤ ꯁꯪꯒꯣꯜꯁꯦ ꯑꯗꯥꯏꯗ ꯆꯪꯉꯛꯄꯗꯣ ꯅꯨꯡꯉꯥꯏꯇꯦ, ꯅꯪ ꯊꯣꯛꯂꯛꯑꯣ ꯑꯗꯨꯒ ꯌꯦꯡꯒꯦꯅ" ꯍꯥꯏ ꯀꯥꯟꯁꯤꯗ ꯃꯥꯅ ꯐꯣꯇꯣꯁꯦ ꯃꯁꯥꯗꯨꯗꯤ ꯎꯍꯜꯂꯗꯤ ꯅꯨꯡꯉꯥꯏꯔꯔꯣꯏꯅ ꯃꯀꯣꯛꯇꯨꯗꯪ ꯎꯍꯜꯂꯦꯕ꯫ ꯃꯁꯛ ꯈꯪꯅꯕ꯫ "ꯁꯤ ꯁꯪꯒꯣꯜꯁꯦ ꯀꯅꯥꯒꯤ ꯃꯥꯟꯒꯦ ꯌꯦꯡꯉꯨ, ꯅꯪꯒꯤ ꯃꯥꯟꯕ꯭ꯔꯥ ꯌꯦꯡꯉꯣꯅ"꯫ ꯑꯩꯅ ꯃꯀꯣꯛꯁꯦ ꯌꯦꯡꯀꯥꯟꯗ ꯑꯗꯨꯝ ꯈꯪꯉꯦ ꯑꯩ ꯁꯪꯒꯣꯜꯁꯦꯅꯦ꯫ "ꯑꯦ, ꯁꯤ ꯀꯃꯥꯏꯅ ꯇꯧꯔꯤꯖꯥꯠꯅꯣ? ꯉꯔꯥꯡ ꯅꯍꯥꯟꯗ ꯀꯩꯅꯣ ꯇꯧꯗ ꯉꯥꯏꯔꯤꯅꯤ ꯈꯣꯠꯄꯅꯤ"꯫ ꯑꯗꯨꯒ ꯑꯩꯁꯦ ꯁꯥꯟꯅꯕꯒꯤ ꯂꯩꯔꯤꯅꯤꯅ ꯈꯨꯗꯛꯇꯗꯤ ꯀꯨꯝꯗ꯭ꯔꯦ꯫ ꯑꯗꯨꯒ ꯑꯩ ꯑꯩꯈꯣꯏ ꯑꯉꯥꯡꯈꯩꯗ ꯍꯪꯉꯦ꯫ ꯑꯩꯈꯣꯏ ꯑꯉꯥꯡꯈꯩ ꯑꯗꯨꯗ ꯁꯥꯟꯅꯕ ꯂꯥꯛꯄꯗꯨꯗ ꯑꯩ ꯆꯪꯁꯤꯜꯂꯒ, "ꯍꯧꯖꯤꯛꯀꯤ ꯁꯒꯣꯜꯁꯦ ꯅꯣꯏ ꯉꯔꯥꯡ ꯎꯔꯝꯕ꯭ꯔꯥ, ꯉꯁꯥꯏ ꯎꯔꯝꯕ꯭ꯔꯥ? ꯅꯣꯏ ꯉꯔꯥꯡ ꯐꯥ ꯆꯧꯕꯗꯨꯗ ꯎꯔꯝꯕ꯭ꯔꯥ ꯁꯒꯣꯜꯁꯦ? ꯃꯥꯁꯦ ꯁꯨꯃꯥꯏꯅ ꯇꯧꯋꯤꯅꯦꯅ" ꯍꯥꯏ ꯀꯥꯟꯗ ꯑꯉꯥꯡꯈꯩꯅ, "ꯑꯦ, ꯀꯥ, ꯑꯗꯨꯗꯤ ꯎꯔꯝꯗ꯭ꯔꯦ ꯃꯥꯁꯦ꯫ ꯑꯩꯈꯣꯏꯅ ꯉꯍꯥꯟ ꯐꯥꯒꯦ ꯇꯧꯕꯗꯨꯗ ꯑꯁꯣꯝꯗ ꯆꯦꯟꯈꯤꯕꯗꯨꯗꯒꯤ ꯎꯗ꯭ꯔꯦ ꯃꯥꯁꯦ꯫ ꯑꯩꯈꯣꯏꯁꯨ ꯉꯁꯥꯏꯗꯤ ꯌꯥꯝ ꯃꯨꯟꯅ ꯈꯟꯖꯜꯂꯨꯗ꯭ꯔꯦ, ꯑꯗꯨ ꯍꯧꯖꯤꯛ ꯍꯥꯏꯔꯛꯑꯀꯥꯟꯁꯤꯗ ꯈꯪꯉꯦꯅ" ꯍꯥꯏ ꯀꯥꯟꯁꯤꯗ, "ꯐꯔꯦ, ꯐꯔꯦ, ꯑꯗꯨ ꯇꯥꯔꯗꯤ" ꯅꯪ ꯍꯥꯏꯔꯒ ꯑꯩꯁꯦ ꯇꯨꯃꯤꯟꯅ ꯂꯩꯔꯦ꯫ ꯑꯗꯨꯒ ꯑꯃꯨꯛ ꯑꯩꯉꯣꯟꯗ ꯌꯥꯝ ꯅꯨꯡꯉꯥꯏꯇ꯭ꯔꯤꯁꯤꯅ, ꯍꯟꯗꯛ ꯐꯣꯔꯦꯅꯔ ꯅꯨꯄꯤ ꯑꯃ ꯂꯥꯛꯑꯒ ꯑꯩꯈꯣꯏꯗ ꯗꯣꯀꯨꯃꯦꯟꯇꯔꯤ ꯐꯤꯂꯝ ꯑꯃ ꯅꯝꯃꯦꯕ꯫ ꯗꯣꯇꯔ ꯑꯣꯐ ꯄꯣꯂꯣ ꯒꯣꯗ ꯑꯅ꯫ ꯑꯣꯀꯦ꯫ ꯑꯗꯨꯒꯤ ꯐꯤꯂꯝꯁꯤꯗ ꯍꯧꯖꯤꯛꯀꯤ ꯁꯒꯣꯜꯁꯤꯅ ꯑꯌꯥꯝꯕ ꯃꯦꯟ ꯄꯥꯔꯠ ꯂꯧꯋꯦ꯫ ꯑꯗꯨ ꯂꯧ ꯀꯥꯟꯁꯤꯗ ꯑꯩꯅ ꯍꯦꯛ ꯀꯨꯝꯊꯔꯛꯄꯒ ꯑꯩꯈꯣꯏꯒꯤ ꯏꯆꯥꯅꯨꯄꯤꯗꯨꯅ ꯌꯥꯝ ꯍꯔꯥꯎꯅ ꯆꯦꯟꯖꯜꯂꯒ ꯑꯩꯉꯣꯟꯗ ꯍꯥꯏꯔꯛꯑꯦ, ꯃꯥꯗꯤ ꯈꯪꯗ꯭ꯔꯤ ꯁꯒꯣꯜꯁꯦ ꯂꯩꯇ꯭ꯔꯦꯁꯦ꯫ ꯑꯗꯨ ꯆꯦꯟꯖꯜꯂꯒ ꯁꯨꯃꯥꯏꯅ ꯍꯥꯏꯔꯛꯄ ꯀꯥꯟꯁꯤꯗ, "ꯀꯀꯥ, ꯑꯩꯈꯣꯏꯒꯤ ꯐꯤꯂꯝꯗꯣ, ꯗꯣꯀꯨꯃꯦꯟꯇꯔꯤꯗꯣ ꯎꯠꯄ ꯍꯧꯔꯦ, ꯑꯗꯨꯗ ꯑꯦꯋꯥꯔꯗ ꯑꯅꯤ ꯐꯪꯉꯦ" ꯍꯥꯏꯌꯦꯅ ꯍꯥꯏꯕ꯫ ꯑꯗ ꯑꯩꯅ ꯂꯩ, ꯑꯩ ꯉꯥꯏꯍꯥꯛꯇꯪ ꯋꯥ ꯉꯥꯡꯗꯦ, ꯑꯗꯨꯒ "ꯑꯁ, ꯌꯥꯝ ꯅꯨꯡꯉꯥꯏꯇꯦꯅꯦ, ꯑꯗꯨ ꯁꯨꯃꯥꯏ ꯁꯨꯃꯥꯏꯅ ꯇꯧꯔꯦ, ꯑꯗꯨꯒꯤ ꯁꯒꯣꯜꯗꯣ ꯂꯩꯇ꯭ꯔꯦ" ꯍꯥꯏ ꯀꯥꯟꯗ ꯑꯉꯥꯡꯈꯩꯁꯤꯁꯨ ꯌꯥꯝ ꯅꯨꯡꯉꯥꯏꯇ꯭ꯔꯦꯕ꯫ ꯑꯗꯨ ꯐꯣꯇꯣꯗꯣ ꯀꯥꯞꯅꯔ ꯌꯦꯡꯅꯔꯀꯥꯟꯗꯨꯗ ꯁꯒꯣꯜꯁꯦ, "ꯑꯁ, ꯁꯤꯗꯤ ꯃꯥꯟꯕ ꯌꯥꯏꯌꯦꯅ" ꯇꯧꯕꯗꯒꯤ ꯑꯩꯁꯦ ꯌꯨꯝꯗ ꯍꯟꯗꯕꯤꯗ ꯗ꯭ꯔꯦꯁ ꯁꯦꯠꯂꯒ ꯑꯗꯨꯝ ꯑꯩꯈꯣꯏꯒꯤ ꯑꯦꯝꯄꯌꯔ ꯑꯣꯏꯕꯒꯤ ꯗ꯭ꯔꯦꯁꯇꯣ ꯁꯦꯠꯂꯒ ꯑꯗꯨꯝ ꯀꯩꯅꯣꯗ ꯆꯠꯂꯦꯕ꯫ ꯌꯥꯔꯟꯗ ꯆꯠꯀꯥꯟꯁꯤꯗ ꯁꯒꯣꯜꯁꯦ ꯄꯨꯔꯥ ꯍꯧꯖꯤꯛꯀꯤ ꯐꯤꯕꯝꯗꯨꯗ ꯑꯗꯨꯝ ꯂꯩꯔꯝꯃꯦꯕ꯫ ꯑꯗ ꯑꯩ ꯃꯃꯥꯡꯗꯁꯨ ꯁꯒꯣꯜ ꯁꯤꯈꯤꯕ ꯈꯣꯠꯈꯤꯕ ꯃꯌꯥꯝ ꯌꯥꯎꯔꯦ, ꯑꯗꯒꯤ ꯃꯈꯣꯡ ꯇꯦꯛꯇꯅ ꯂꯩꯔꯝꯕ, ꯑꯗꯒꯤ ꯑꯩꯅ ꯍꯣꯠꯅꯗꯅ ꯐꯔꯛꯄ, ꯑꯩꯈꯣꯏ ꯂꯩꯀꯥꯏꯒꯤ ꯃꯤꯈꯩꯅ, "ꯑꯁ, ꯍꯥꯠꯇꯣꯛꯈ꯭ꯔꯣꯗ, ꯁꯤ ꯀꯩꯗꯧꯗꯣꯏꯅꯣ? ꯃꯈꯣꯡꯁꯨ ꯇꯦꯛꯑꯦ, ꯆꯠꯄꯁꯨ ꯉꯝꯃꯔꯣꯏ, ꯍꯧꯒꯠꯄꯁꯨ ꯉꯝꯗ꯭ꯔꯦ" ꯇꯧꯕꯅ ꯇꯨꯔꯦꯟꯗ ꯑꯃꯨꯛ ꯇꯥꯔꯝꯅꯤ, ꯑꯍꯤꯡ ꯍꯧꯒꯠꯂ ꯆꯤꯡꯈꯠꯄ ꯈꯣꯠꯄ ꯌꯥꯝ ꯌꯥꯎꯔꯦꯕꯀꯣ꯫ ꯑꯗꯨꯕꯨ ꯍꯧꯖꯤꯛꯀꯤ ꯑꯗꯨꯃꯥꯏꯅ ꯅꯨꯡꯉꯥꯏꯇꯕꯗꯤ ꯌꯥꯎꯗꯦ ꯏꯁꯥꯁꯤꯗ꯫ ꯍꯥꯏꯗꯤ ꯉꯁꯤ ꯁꯤꯈꯤꯕ ꯃꯌꯥꯝ ꯁꯤꯈ꯭ꯔꯦ ꯑꯩꯉꯣꯟꯗ꯫ ꯁꯒꯣꯜ ꯑꯩꯈꯣꯏ ꯀ꯭ꯂꯕꯁꯤꯗ ꯁꯤꯈꯤꯕꯗꯨꯁꯨ 100 200ꯒꯤ ꯃꯊꯛꯇ ꯁꯤꯔꯝꯃꯅꯤꯕ꯫ ꯆꯦꯔꯪ ꯆꯥꯗꯅ, ꯒꯥꯔꯤ ꯊꯣꯝꯗꯅ, ꯑꯗꯒꯤ ꯃꯤꯅ ꯊꯥꯡ ꯌꯥꯟꯕꯤꯔꯛꯇꯅ, ꯑꯗꯨꯒ ꯀꯩꯅꯣ ꯇꯧꯗꯅ ꯁꯤ, ꯑꯗꯨ ꯃꯌꯥꯝꯗꯣ ꯀꯔꯤꯝꯇ ꯈꯟꯗꯦ꯫ ꯍꯥꯏꯗꯤ ꯃꯣꯏꯒꯤ ꯃꯇꯝ ꯌꯧꯔꯛꯇꯅ ꯁꯤꯈꯤꯕꯅꯦꯅ ꯑꯗꯨꯝ ꯈꯜꯂꯤ꯫ ꯑꯗꯨꯒ ꯅꯍꯥꯟꯒꯤ ꯊꯧꯗꯣꯛꯁꯤꯅ ꯁꯤꯔꯒꯁꯨ ꯃꯁꯥꯁꯤꯗ ꯃꯥꯒꯤ ꯑꯩꯈꯣꯏꯅ ꯇꯧꯐꯝ ꯊꯣꯛꯄ ꯈꯔ ꯇꯧꯕꯤꯒꯗꯕꯗꯣ ꯃꯁꯥꯒꯤ ꯄꯥꯔꯠꯁꯦ ꯑꯝꯇ ꯌꯥꯎꯔꯝꯗꯕꯗꯨꯗ ꯑꯩꯁꯦ ꯑꯗꯨꯛꯀꯤ ꯃꯇꯤꯛ꯫ ꯑꯗꯨꯒ ꯑꯩꯅ ꯍꯦꯛ ꯍꯜꯂꯛꯄꯒ ꯀꯩꯅꯣꯗ ꯑꯩꯈꯣꯏꯒꯤ Manipur Polo Player and Pony Welfareꯗꯨꯗ ꯑꯩꯅ ꯐꯣꯟ ꯇꯧꯕ ꯀꯥꯟꯁꯤꯗ ꯀꯃꯥꯏꯅ ꯇꯧꯁꯤꯒꯦ ꯇꯧ ꯀꯥꯟꯗ, "ꯑꯗꯨꯗꯤ ꯌꯥꯝ ꯅꯨꯡꯉꯥꯏꯇꯦ ꯈꯣꯠꯇꯦ, ꯁꯨꯃꯥꯏꯅ ꯇꯧꯔꯒ ꯀꯦꯁ ꯑꯃ ꯇꯧꯁꯦꯅ" ꯇꯧꯗꯅ ꯄꯣꯔꯣꯝꯄꯥꯠ ꯄꯨꯂꯤꯁ ꯁ꯭ꯇꯦꯁꯟꯗ ꯀꯦꯁ ꯑꯃ ꯔꯦꯖꯤꯁꯇꯔ ꯇꯧꯔꯦ꯫ ꯀꯦꯁ ꯑꯃ ꯇꯧꯔꯦ꯫ ꯍꯧꯖꯤꯛ ꯐꯥꯎꯒꯤ ꯂꯩꯔꯤꯁꯤ ꯅꯨꯡꯉꯥꯏꯇꯕꯒꯤꯗꯤ ꯅꯨꯡꯉꯥꯏꯇꯕ ꯈꯝ ꯊꯦꯡꯉꯤ꯫ ꯀꯥꯎꯕꯗꯤ ꯁꯥꯒꯣꯟꯅꯖꯗꯅ ꯂꯣꯏꯅꯗꯅ ꯂꯩꯔꯤꯕꯅꯤ꯫ ꯃꯥꯅꯤ꯫ ꯇꯥꯕꯃꯛꯇꯗ ꯑꯩꯈꯣꯏ ꯌꯥꯝ ꯁꯥꯊꯤꯅ ꯅꯨꯡꯉꯥꯏꯇꯦ ꯑꯃꯔꯣꯝꯗ ꯍꯥꯏꯔꯀꯥꯟꯗ, ꯑꯗꯨꯒ ꯃꯗꯨꯒꯤ ꯅꯨꯡꯉꯥꯏꯇꯕ, ꯑꯗꯨꯒ ꯄ꯭ꯂꯁ ꯄꯣꯅꯤꯒꯤ ꯃꯔꯨꯑꯣꯏꯕ ꯔꯣꯜꯁꯤꯡ ꯊꯣꯛꯂꯛꯏꯕ ꯊꯧꯗꯣꯛ ꯌꯥꯝ ꯑꯐꯕ ꯊꯧꯗꯣꯛ ꯑꯃ ꯅꯠꯇ꯭ꯔꯕꯅꯤꯅ, ꯇꯉꯥꯏ ꯐꯗꯅ ꯉꯁꯤ ꯑꯦꯖꯦꯟꯗꯥ ꯃꯅꯤꯄꯨꯔꯒꯤ ꯇꯣꯄꯤꯛꯇ ꯃꯁꯤ ꯑꯣꯏꯅ ꯂꯧꯈꯠꯆꯕꯅꯤ꯫ ꯑꯣꯖꯥ ꯀꯥꯎꯕ, ꯃꯔꯨꯑꯣꯏꯅ ꯍꯧꯖꯤꯛꯁꯤ ꯗꯣꯀꯨꯃꯦꯟꯇ꯭ꯔꯤ ꯑꯃꯗꯁꯨ ꯃꯥ ꯃꯔꯨꯑꯣꯏꯕ ꯔꯣꯜ ꯑꯃ ꯂꯧꯕꯤꯔꯝꯃꯤ ꯍꯥꯏꯕꯒꯤ ꯐꯤꯕꯝꯗ ꯂꯩ꯫ ꯐꯣꯔꯦꯟꯒꯤ ꯂꯥꯛꯑꯀꯥꯟꯗ, ꯐꯣꯔꯦꯅꯔꯁꯤꯡ ꯂꯥꯛꯑꯀꯥꯟꯗ ꯁꯦꯝꯕ ꯑꯗꯨꯒꯨꯝꯕ ꯗꯣꯀꯨꯃꯦꯟꯇ꯭ꯔꯤꯅꯤ꯫ ꯑꯗꯨꯒ ꯄ꯭ꯂꯁ 2018ꯒꯤ ꯁꯉꯥꯏ ꯐꯦꯁꯇꯤꯚꯦꯜꯒꯤ Polo International, Manipur Polo, Manipur International ꯄꯣꯂꯣꯒꯤꯗꯨꯗ ꯄꯣꯂꯣꯒꯤ ꯑꯦꯖ ꯑꯦ ꯒꯦꯝ ꯑꯣꯏꯅ ꯁꯔꯨꯛ ꯌꯥꯔꯝꯕꯗꯤ ꯅꯠꯇꯦ, ꯑꯗꯨꯒ ꯂꯩꯈꯤꯗ꯭ꯔꯕ ꯑꯗꯨꯒꯨꯝꯕ ꯁꯒꯣꯜꯁꯤ ꯗꯤꯁꯄ꯭ꯂꯦ ꯇꯧꯕ, ꯗꯦꯃꯣꯟꯁꯇ꯭ꯔꯦꯠ ꯇꯧꯕ, ꯑꯔꯥꯛꯄꯁꯤꯡꯗ ꯐꯖꯅꯕ ꯑꯩꯈꯣꯏꯒꯤ ꯃꯅꯤꯄꯨꯔꯗ ꯃꯇꯝ ꯑꯃꯗ ꯂꯥꯟꯒꯤ ꯂꯥꯟꯐꯝꯗ ꯑꯔꯥꯝꯕꯥꯏꯁꯤꯡꯁꯦ ꯀꯃꯥꯏꯅ ꯂꯪꯉꯝꯃꯤ, ꯀꯃꯥꯏꯅ ꯁꯤꯟꯅꯩ, ꯑꯔꯥꯝꯕꯥꯏꯁꯤ ꯀꯔꯤ ꯑꯣꯏꯖꯥꯠꯅꯣ ꯑꯗꯨ ꯎꯠꯄ ꯀꯥꯟꯗ ꯑꯁꯤꯒꯨꯝꯕ ꯂꯩꯈꯤꯗ꯭ꯔꯕ ꯁꯒꯣꯜꯁꯤ ꯁꯔꯨꯛ ꯌꯥꯔꯝꯕꯅꯤ꯫ ꯌꯥꯎꯔꯝꯃꯤ꯫ ꯀꯥꯎꯕ, ꯑꯩꯅ ꯍꯪꯖꯅꯤꯡꯉꯤꯅ, ꯑꯇꯩ ꯑꯇꯣꯞꯄꯕꯨꯗꯤ ꯃꯊꯪ ꯔꯥꯎꯟꯗ ꯂꯥꯛꯆꯒꯦ꯫ ꯁꯒꯣꯜꯒꯤ ꯃꯃꯤꯡ ꯊꯣꯟꯕꯁꯤꯡ ꯀꯔꯤꯁꯤꯡꯁꯦ ꯑꯗꯨꯝ ꯑꯩꯈꯣꯏ ꯊꯦꯡꯅꯖꯕ ꯌꯥꯎꯏ꯫ ꯄꯥꯔꯇꯤꯀꯨꯂꯔ ꯁꯤꯒꯤ ꯁꯒꯣꯜ ꯂꯩꯈꯤꯗꯕꯁꯤ ꯀꯔꯤ ꯃꯤꯡ ꯊꯣꯟꯒꯦ? ꯃꯥꯏꯁꯦ ꯂꯣꯌꯥ ꯂꯥꯛꯄ ꯀꯧꯋꯦ ꯑꯩꯈꯣꯏꯅ꯫ ꯂꯣꯌꯥ ꯂꯥꯛꯄ ꯀꯧꯏ꯫ ꯂꯣꯌꯥ ꯂꯥꯛꯄ ꯁꯒꯣꯜ ꯑꯃꯔꯣꯝꯗ ꯍꯥꯏꯔꯗꯤ ꯌꯥꯝ ꯅꯨꯡꯉꯥꯏꯇꯕ ꯊꯧꯗꯣꯛꯅꯤ꯫ ꯉꯁꯤꯁꯤ ꯁꯟꯗꯦꯅꯤ꯫ ꯍꯧꯈꯤꯕ ꯂꯩꯕꯥꯛꯄꯣꯛꯄ ꯅꯨꯃꯤꯠꯇꯨꯗ ꯐꯥꯒꯦꯅ ꯀꯣꯏꯇꯥꯟ ꯇꯥꯟꯅꯔꯨꯕꯅꯦ, ꯑꯗꯨꯕꯨ ꯐꯥꯕ ꯐꯪꯈꯤꯗꯕ꯫ ꯅꯨꯃꯤꯠꯇꯨꯗ ꯇꯁꯦꯡꯕꯗꯤ ꯐꯥꯕ ꯐꯪꯉꯝꯃꯒꯗꯤ ꯑꯗꯨꯒꯨꯝꯕ ꯂꯣꯌꯥ ꯂꯥꯛꯄꯁꯦ ꯁꯉꯥꯏ ꯐꯦꯁꯇꯤꯚꯦꯜꯗꯁꯨ ꯑꯔꯥꯝꯕꯥꯏ ꯂꯪꯕꯒꯤ ꯗꯤꯁꯄ꯭ꯂꯦ ꯗꯦꯃꯣꯟꯁꯇ꯭ꯔꯦꯁꯟꯗ ꯌꯥꯎꯖꯔꯝꯕꯅꯤ꯫ ꯗꯣꯀꯨꯃꯦꯟꯇ꯭ꯔꯤ ꯑꯃꯁꯨ ꯅꯝꯖꯔꯤꯕꯅꯤ ꯃꯥꯒꯤ ꯃꯊꯛꯇ꯫ ꯇꯁꯦꯡꯕꯗꯤ ꯃꯤꯐꯠꯇ ꯁꯒꯣꯜ ꯍꯥꯠꯄꯁꯤꯡꯗꯨꯒꯤ ꯈꯨꯠꯇ ꯇꯥꯔꯝꯗꯕꯁꯨ ꯌꯥꯕꯖꯥꯠꯅꯤ ꯑꯃꯔꯣꯝꯗ ꯍꯥꯏꯔꯗꯤ꯫ ꯇꯥꯃꯣ ꯍꯦꯃꯟꯇ, ꯁ꯭ꯋꯥꯏꯒꯤ ꯑꯦꯔꯤꯌꯥꯁꯦ ꯃꯅꯤꯄꯨꯔꯗ ꯑꯩꯈꯣꯏꯅ ꯁꯨꯝ ꯎꯔꯛꯄ ꯀꯥꯟꯗ ꯄꯣꯅꯤ ꯃꯁꯤꯡ ꯍꯟꯊꯔꯦ ꯍꯥꯏꯕꯒꯤ ꯃꯁꯤꯡ ꯊꯤꯕ ꯀꯥꯟꯗ ꯁꯤꯒꯨꯝꯕ ꯑꯦꯔꯤꯌꯥ ꯑꯃ ꯊꯦꯡꯅꯔꯤ꯫ ꯑꯗꯒꯤ ꯃꯁꯤ ꯌꯣꯛꯈꯠꯇꯕ ꯌꯥꯗꯦ, ꯄꯣꯂꯣꯁꯤ ꯑꯩꯈꯣꯏꯗꯒꯤ ꯍꯧꯗꯣꯛꯈꯤꯕꯅꯤ ꯍꯥꯏꯕꯒ ꯄꯣꯅꯤꯒꯤ ꯐꯤꯕꯝ ꯑꯃ ꯂꯩꯕ, ꯑꯗꯨꯒ ꯄꯣꯂꯣꯗ ꯁꯤꯖꯤꯟꯅꯕ ꯄꯣꯅꯤꯗꯨ ꯃꯥꯡꯈ꯭ꯔꯦ ꯍꯥꯏꯔꯗꯤ ꯑꯩꯅ ꯈꯟꯕꯗ ꯋꯥꯍꯟꯊꯣꯛꯁꯨ ꯊꯣꯏꯅ ꯑꯃꯨꯛ ꯂꯩꯇꯕꯒꯤ ꯐꯤꯕꯝꯁꯨ ꯂꯥꯛꯀꯗꯧꯔꯤꯕꯅꯤ꯫ ꯑꯁꯤꯒꯨꯝꯕ ꯑꯀꯟꯕ ꯁꯦꯐ ꯄꯣꯅꯤ ꯍꯥꯏꯅ ꯈꯣꯜꯂꯥꯎ ꯑꯃꯁꯨ ꯀꯟꯅꯁꯨ ꯆꯪꯁꯤꯜꯂꯤꯕ꯫ ꯇꯣꯔꯅꯥꯃꯦꯟ ꯀꯌꯥ, ꯆꯦꯝꯄꯤꯌꯟ ꯀꯌꯥ ꯄꯥꯡꯊꯣꯛꯇꯅ ꯄꯣꯂꯣꯁꯨ ꯄꯣꯄꯨꯂꯔꯥꯏꯁ ꯇꯧꯅꯕ, ꯄꯣꯅꯤꯁꯨ ꯁꯦꯚ ꯇꯧꯅꯕ, ꯃꯁꯤꯒꯤ ꯏꯍꯧ ꯃꯔꯛꯁꯤꯗꯩꯗ ꯁꯨꯃꯥꯏꯅ ꯍꯥꯠꯂꯒ ꯁꯥꯗꯣꯡꯁꯤꯡ ꯐꯛꯑꯒ ꯆꯥꯔꯤꯔꯥ ꯀꯩꯅꯣꯗꯤ ꯈꯪꯗ꯭ꯔꯦ, ꯅꯠꯇ꯭ꯔꯒꯅ ꯁꯥꯊꯤꯕ ꯇꯝꯊꯤꯕꯗꯣ ꯑꯗꯨꯐꯥꯎ ꯁꯥꯊꯤ ꯀꯥꯏꯅ ꯎꯠꯅꯤꯡꯕ ꯖꯥꯠꯂꯥ? ꯅꯠꯇ꯭ꯔꯒ ꯀꯔꯤꯒꯨꯝꯕ ꯀꯥꯟꯗ ꯁꯒꯣꯜꯁꯤ ꯂꯣꯏꯁꯟꯗꯦ, ꯑꯩꯈꯣꯏꯒꯤ ꯂꯧ ꯏꯪꯈꯣꯜꯗ ꯆꯪꯉꯛꯏ ꯀꯥꯏ ꯍꯥꯏꯕꯒꯤ ꯃꯦꯁꯦꯖ ꯑꯃꯁꯨ ꯌꯥꯝ ꯔꯣꯡ ꯃꯦꯁꯦꯖ ꯑꯃꯁꯨ ꯄꯤꯅꯤꯡꯉꯤꯕ꯭ꯔꯥ? ꯀꯩ ꯃꯥꯟꯒꯦ ꯁꯤꯅꯤ, ꯏꯅꯥꯎ? ꯃꯥꯒꯤ ꯑꯩꯈꯣꯏꯒꯤ ꯂꯩꯔꯝꯃꯤꯕ ꯐꯣꯇꯣꯗꯨꯗ ꯑꯩꯈꯣꯏꯅ ꯎꯕꯗ ꯂꯩꯔꯝꯃꯤꯕ ꯃꯥꯒꯤ ꯐꯤꯕꯝꯗꯨꯗꯤ ꯀꯅꯥꯒꯨꯝꯕ ꯈꯔꯅ ꯁꯥꯗꯣꯡꯁꯤ ꯐꯛꯈꯤꯕꯒꯤ, ꯃꯗꯨ ꯁꯥꯅꯗꯤ ꯅꯠꯇ꯭ꯔꯦ, ꯃꯤꯒꯨꯝꯕ ꯈꯔꯅ ꯐꯛꯈꯤꯕꯒꯤ ꯑꯗꯨꯝ ꯑꯗꯨꯒꯤ ꯆꯞ ꯆꯥꯕ ꯈꯨꯗꯝꯗꯤ ꯑꯩꯈꯣꯏꯁꯨ ꯑꯗꯨꯝ ꯐꯪꯉꯦ꯫ ꯑꯩꯈꯣꯏꯅ ꯌꯦꯡꯗꯣꯏꯁꯦ, ꯁꯒꯣꯜꯁꯤ ꯀꯔꯝꯕ ꯁꯥꯅꯣ, ꯑꯗꯨꯒ ꯍꯧꯖꯤꯛꯀꯤ ꯃꯇꯝꯗ ꯀꯔꯤꯗ ꯇꯉꯥꯏ ꯐꯗꯕ ꯑꯣꯏꯔꯤꯒꯦ ꯍꯥꯏꯕ ꯄꯣꯠ ꯑꯃ ꯂꯩ꯫ ꯁꯒꯣꯜꯁꯤ ꯑꯩꯈꯣꯏꯒꯤ ꯏꯄꯥ ꯏꯄꯨꯁꯤꯡꯅ ꯃꯇꯝ ꯑꯃꯗ ꯑꯩꯈꯣꯏꯒꯤ ꯃꯅꯤꯄꯨꯔꯤ ꯈꯨꯟꯅꯥꯏ ꯅꯠꯇ꯭ꯔꯒꯅ ꯃꯩꯇꯩ ꯈꯨꯟꯅꯥꯏꯁꯤꯅ ꯃꯁꯤ ꯃꯔꯣꯝꯗꯣꯝ ꯂꯦꯞꯆꯕ ꯉꯝꯅꯅꯕꯒꯤ ꯃꯅꯤꯡ ꯃꯈꯥ ꯇꯝꯕ ꯂꯩꯄꯥꯛ ꯑꯃ ꯑꯣꯏꯅꯅꯕ ꯍꯣꯠꯅꯕꯗ ꯃꯗꯨꯒꯤ ꯆꯥꯎꯔꯕ ꯃꯇꯦꯡ ꯑꯃ ꯃꯥꯅ ꯄꯥꯡꯉꯒ ꯂꯥꯛꯄ ꯄꯣꯠ ꯑꯃꯅꯤ꯫ ꯑꯩꯈꯣꯏꯒꯤ ꯌꯨꯝꯊꯪꯅꯔꯤꯕ ꯃ꯭ꯌꯥꯟꯃꯥꯔꯒ ꯑꯩꯈꯣꯏꯒꯁꯤ ꯉꯥꯏꯍꯥꯛ ꯂꯩꯇꯅ ꯂꯥꯟ ꯇꯧꯅꯩ꯫ ꯃꯣꯏꯅ ꯀꯔꯤꯒꯨꯝꯕ ꯃꯇꯝꯗ ꯃꯅꯤꯄꯨꯔ ꯂꯧꯕ ꯌꯥꯎꯏ, ꯑꯣꯔ ꯅꯠꯇ꯭ꯔꯒ ꯃꯅꯤꯄꯨꯔꯅ ꯀꯔꯤꯒꯨꯝꯕ ꯃꯇꯝꯗ ꯑꯥ ꯂꯧꯁꯟꯕ ꯌꯥꯎꯔꯝꯃꯤ꯫ ꯑꯗꯣ ꯑꯩꯈꯣꯏꯒꯤ ꯃꯅꯤꯄꯨꯔꯗ ꯃꯣꯏꯅ ꯂꯥꯟꯗꯥꯕꯗ ꯆꯪꯕ ꯉꯝꯗꯕꯒꯤ ꯐꯤꯕꯝ ꯑꯃ ꯍꯦꯛ ꯌꯥꯎꯔꯛꯄꯁꯦ ꯁꯒꯣꯜꯁꯤꯒꯤ ꯃꯄꯥꯜꯅꯅꯤ꯫ ꯑꯩꯈꯣꯏꯅ ꯂꯥꯟꯗꯥꯈꯤꯕꯁꯨ ꯃꯣꯏꯔꯣꯝꯗ ꯃꯦꯟꯗꯂꯦ ꯐꯥꯎꯕ ꯆꯪꯗꯅ ꯈꯣꯠꯇꯅ ꯇꯧꯔꯤꯁꯤꯡꯁꯦ ꯑꯔꯥꯝꯕꯥꯏꯒꯤ ꯄꯥꯝꯕ ꯑꯩꯈꯣꯏꯒꯤ ꯃꯄꯥꯜꯅꯅꯤ, ꯑꯗꯨꯒ ꯄꯣꯅꯤꯁꯤꯒꯤ ꯃꯄꯥꯜꯅꯅꯤ꯫ ꯑꯗꯣ ꯄꯣꯅꯤꯁꯤ ꯀꯃꯥꯏꯅ ꯁꯦꯝꯒꯦꯗ ꯈ꯭ꯋꯥꯏꯗꯒꯤ ꯏꯍꯥꯟ ꯍꯥꯟꯅ ꯃꯥꯒꯤ ꯍꯧꯔꯛꯄ ꯋꯥꯔꯤꯗꯗꯤ ꯉꯁꯥꯏꯒꯤ ꯂꯥꯏꯒꯤ ꯋꯥꯔꯤꯗꯤ ꯃꯌꯥꯝ ꯑꯃ ꯂꯩꯔꯦ꯫ ꯋꯥꯔꯤꯗꯗꯤ ꯑꯔꯥꯝꯕꯥꯏ ꯀꯩꯅꯣ ꯑꯩꯈꯣꯏꯒꯤ ꯀꯔꯤ ꯁꯒꯣꯜ ꯀꯥꯡꯖꯩꯒꯤ ꯑꯣꯏꯅ ꯇꯧꯏ꯫ ꯑꯗꯣ ꯑꯍꯥꯟꯕ ꯍꯧꯔꯛꯄ ꯃꯤꯒꯤ ꯀꯩꯅꯣꯗꯗꯤ ꯃꯥꯁꯤ ꯄꯣꯊꯥꯡ ꯄꯨꯕꯒꯤ ꯄꯣꯠ ꯑꯣꯏꯅ ꯑꯗꯨꯝ ꯍꯧꯔꯛꯑꯝꯒꯅꯦꯅ ꯑꯩꯈꯣꯏꯅ ꯂꯧꯏ꯫ ꯃꯁꯤ ꯍꯧꯅꯕꯤꯅꯤ, ꯃꯥꯂꯦꯝꯒꯤ ꯑꯣꯏꯅ ꯍꯧꯅꯕꯤꯅꯤ꯫ ꯃꯗꯩ ꯄꯣꯊꯥꯡ ꯄꯨꯔꯝꯕꯗꯒꯤꯗꯤ ꯑꯩꯈꯣꯏꯒꯤ ꯂꯥꯟꯒꯤ ꯄꯣꯠ ꯑꯣꯏꯅ ꯁꯤꯖꯤꯟꯅꯔꯛꯑꯦ, ꯂꯥꯟꯗ ꯁꯤꯖꯤꯟꯅꯔꯛꯑꯦ꯫ ꯂꯥꯟꯗꯒꯤꯗꯤ ꯁꯒꯣꯜ ꯀꯥꯡꯖꯩ ꯁꯥꯟꯅꯕꯗ ꯑꯃꯨꯛ ꯁꯤꯖꯤꯟꯅꯔꯛꯑꯦ꯫ ꯁꯤꯅꯦꯕ ꯂꯥꯛꯏꯁꯦ꯫ ꯑꯗꯨꯒ ꯁꯤꯗꯒꯤꯗꯤ ꯃꯥꯒꯤ ꯃꯔꯛꯀꯤ ꯃꯥꯒꯤ ꯂꯝꯕꯤꯁꯤ ꯇꯠꯈ꯭ꯔꯦ꯫ ꯇꯠꯈ꯭ꯔꯀꯥꯟꯗ ꯑꯩꯈꯣꯏꯅ ꯉꯁꯥꯏ ꯍꯥꯏꯅꯔꯤꯁꯤꯅꯤ, ꯏꯟꯗꯦꯟꯖꯔ ꯑꯣꯏꯔꯦꯅ ꯃꯁꯤ ꯑꯗꯨꯝ ꯍꯥꯏꯈ꯭ꯔꯕꯅꯤ꯫ ꯃꯁꯤ ꯏꯟꯗꯦꯟꯖꯔ ꯑꯣꯏꯕꯁꯤ ꯑꯩꯈꯣꯏꯅ ꯍꯥꯏꯕ ꯅꯠꯇꯦꯀꯣ, ꯑꯩꯈꯣꯏꯒꯤ ꯑꯣꯗꯤꯇꯔ ꯖꯦꯅꯔꯦꯜ ꯑꯣꯐ ꯀꯩꯅꯣꯅ, ꯑꯩꯈꯣꯏꯒꯤ ꯀꯟꯇ꯭ꯔꯣꯂꯔ ꯑꯣꯐ ꯑꯣꯗꯤꯇꯔ ꯖꯦꯅꯔꯦꯜꯅ ꯐꯣꯡꯕ ꯔꯤꯄꯣꯔꯠ ꯑꯃꯗ ꯑꯩꯈꯣꯏꯒꯤ ꯃꯅꯤꯄꯨꯔꯗ ꯁꯉꯥꯏꯒꯤ ꯃꯁꯤꯡꯁꯤ, ꯀꯩꯅꯣꯒꯤ, ꯄꯣꯅꯤꯒꯤ ꯃꯁꯤꯡꯁꯦ ꯑꯩꯈꯣꯏꯒꯤ 1011 ꯈꯛꯇ ꯉꯥꯏꯔꯦꯅ 2013ꯗ ꯐꯣꯡꯕꯅꯦ꯫ ꯑꯗꯨ ꯈꯛꯇ ꯉꯥꯏꯔꯦꯅ ꯍꯥꯏꯔꯦ꯫ ꯑꯗꯒꯤꯗꯤ ꯃꯗꯨꯒꯤ ꯃꯇꯨꯡꯗꯒꯤꯗꯤ ꯃꯣꯏꯅ ꯆꯩꯕꯁꯤ ꯚꯦꯇꯤꯅꯔꯤ ꯗꯤꯄꯥꯔꯠꯃꯦꯟꯇ ꯍꯥꯏꯕꯁꯤ ꯀꯔꯤꯒꯤꯗꯃꯛꯇ ꯄꯣꯅꯤꯕꯨ ꯌꯣꯛꯅꯅꯕꯒꯤ ꯅꯣꯏꯅ ꯀꯔꯤ ꯊꯧꯔꯥꯡ ꯂꯧꯈꯠꯇꯕꯅꯣ ꯍꯥꯏꯅ ꯆꯩꯕ ꯄꯣꯠ ꯑꯃꯁꯨ ꯌꯥꯝ ꯐꯖꯕ ꯅꯥꯈꯩ ꯁꯦꯡꯕ ꯄꯣꯠ ꯑꯃ ꯌꯥꯎꯈ꯭ꯔꯦ꯫ ꯑꯗꯨꯅ ꯑꯩꯈꯣꯏ ꯏꯟꯗꯦꯟꯖꯔ ꯑꯣꯏꯔꯕ ꯄꯣꯠ ꯑꯃ ꯀꯅꯥꯅ ꯌꯣꯛꯈꯠꯂꯤ, ꯀꯃꯥꯏꯅ ꯌꯣꯛꯈꯠꯂꯤ, ꯒꯚꯔꯟꯃꯦꯟꯠꯀꯤꯗꯤ ꯈꯪꯗ꯭ꯔꯦ꯫ ꯑꯩꯈꯣꯏꯒꯤ ꯉꯁꯥꯏꯒꯤ ꯄꯣꯂꯣ ꯁꯥꯟꯅꯕꯁꯤꯅ ꯃꯣꯏꯕꯨ ꯌꯣꯛꯑꯒ ꯍꯧꯖꯤꯛꯁꯤ ꯂꯩꯔꯤꯅꯦ, ꯃꯣꯏꯕꯨ ꯍꯤꯡꯍꯜꯂꯤꯅꯦ꯫ ꯄꯣꯂꯣꯕꯨ ꯂꯩꯇ꯭ꯔꯕ ꯃꯣꯏꯗꯤ ꯁꯪꯒꯣꯝ ꯊꯣꯛꯄꯁꯨ ꯅꯠꯇꯦ, ꯃꯔꯨꯝ ꯀꯣꯛꯄꯁꯨ ꯅꯠꯇꯦ, ꯑꯩꯈꯣꯏ ꯀꯩꯗꯧꯅꯔꯨꯅꯤ? ꯃꯆꯤꯟꯖꯥꯛ ꯃꯌꯥꯝ ꯄꯤꯔ ꯃꯇꯝ ꯃꯌꯥꯝ ꯃꯥꯡ ꯑꯩꯈꯣꯏ ꯀꯃꯥꯏꯅ ꯊꯥꯎꯗꯣꯏꯅꯣ? ꯑꯗꯨꯒꯤ ꯄꯣꯠ ꯑꯃ ꯂꯥꯛꯑꯦ꯫ ꯑꯗꯨꯅ ꯄꯣꯂꯣ ꯁꯥꯟꯅꯔꯣꯏꯁꯤꯡꯁꯤꯅ ꯃꯣꯏꯕꯨ ꯌꯣꯛꯄꯒꯤ ꯊꯧꯗꯥꯡ ꯂꯧꯔꯤꯅꯤ, ꯃꯣꯏꯅ ꯃꯣꯏꯁꯤ ꯀꯟꯕꯒꯤ ꯊꯧꯗꯥꯡꯁꯤ ꯂꯧꯔꯒ ꯂꯥꯛꯏꯅꯦꯕ꯫ ꯑꯗꯨꯅ ꯁꯤꯒꯤ ꯄꯥꯎꯁꯦ ꯃꯣꯏꯗꯗꯤ ꯑꯩꯈꯣꯏ ꯀꯣꯛꯇ ꯕꯔꯖ ꯇꯥꯕ ꯍꯥꯏꯗꯣ ꯑꯗꯨꯒ ꯆꯞ ꯃꯥꯟꯅꯅꯦꯅ ꯑꯩꯗꯤ ꯂꯧꯏ꯫ ꯌꯥꯝ ꯅꯨꯡꯉꯥꯏꯇꯦ꯫ ꯃꯁꯤꯒꯤ ꯃꯔꯝꯁꯦ ꯑꯩꯈꯣꯏ ꯀꯔꯤꯗꯒꯤ ꯊꯣꯔꯛꯏꯅꯣ ꯍꯥꯏ ꯀꯥꯟꯗ, ꯑꯩꯈꯣꯏ ꯃꯅꯤꯄꯨꯔꯁꯤꯗ ꯁꯥꯒꯤ ꯁꯥꯗꯣꯡꯁꯤꯡꯁꯦ, ꯁꯥ ꯃꯈꯜ ꯃꯌꯥꯝꯁꯤꯒꯤ ꯁꯥꯗꯣꯡꯁꯤꯡꯁꯤ ꯃꯍꯥꯎ ꯇꯪꯕ ꯃꯤ ꯌꯥꯎꯔꯕ꯭ꯔꯥ ꯍꯥꯏꯕ ꯄꯣꯠ ꯑꯃ ꯂꯥꯛꯑꯦ꯫ ꯌꯦꯁ꯫ ꯑꯗꯨ ꯑꯣꯏꯔꯒꯗꯤ ꯃꯤꯑꯣꯏꯕꯒꯤ, ꯑꯩꯈꯣꯏꯒꯤ ꯃꯅꯤꯄꯨꯔꯒꯤ ꯃꯩꯇꯩ ꯃꯆꯥꯅꯤ ꯈꯪꯗꯦ, ꯑꯃꯅꯤ ꯈꯪꯗꯦ, ꯁꯤꯗ ꯂꯝꯆꯠ ꯀꯥꯏꯊꯔꯛꯑꯦ꯫ ꯁꯤ ꯑꯩꯈꯣꯏ ꯌꯥꯒꯗꯕꯅꯦ꯫ ꯑꯩꯈꯣꯏ ꯂꯝꯆꯠ ꯀꯥꯏꯊꯔꯛꯑꯦ꯫ ꯑꯩꯈꯣꯏꯒꯤ ꯃꯥꯂꯦꯝꯒꯤ ꯃꯐꯝꯗ ꯁꯒꯣꯜ ꯆꯥꯕ ꯂꯝ ꯌꯥꯝ ꯂꯩ꯫ ꯑꯩ ꯑꯗꯨ ꯑꯩ ꯄꯟꯕ ꯉꯝꯃꯤ꯫ ꯄꯣꯔꯇꯨꯒꯥꯜꯁꯨ ꯆꯥꯏ, ꯖꯄꯥꯟꯁꯨ ꯆꯥꯏ, ꯆꯥꯏꯅꯥꯁꯨ ꯆꯥꯏ, ꯃꯣꯏ ꯀꯔꯤꯝ ꯊꯤꯡꯗꯦ꯫ ꯑꯗꯣ ꯑꯩꯈꯣꯏꯒꯤꯗꯗꯤ, ꯏꯟꯗꯤꯌꯥꯗꯗꯤ ꯃꯗꯨ ꯌꯥꯗꯦ꯫ ꯆꯥꯕ ꯌꯥꯕ ꯌꯥꯗꯕ ꯍꯥꯏꯕꯁꯦ ꯑꯅꯤꯅꯤ꯫ ꯑꯃꯅ ꯏꯟꯗꯤꯌꯥꯒꯤ ꯂꯣꯅ ꯊꯤꯡꯕ ꯑꯃ, then ꯑꯃꯅ ꯑꯩꯈꯣꯏꯒꯤ ꯀꯜꯆꯔ, ꯑꯩꯈꯣꯏꯒꯤ ꯅꯥꯠ, ꯑꯩꯈꯣꯏꯒꯤ ꯇ꯭ꯔꯦꯗꯤꯁꯟꯅ ꯃꯁꯤ, ꯑꯗꯨꯒ ꯂꯥꯏꯅꯤꯡ ꯂꯥꯏꯁꯣꯟꯅ ꯌꯥꯗꯕ ꯄꯣꯠ ꯑꯃꯁꯨ ꯂꯩꯌꯦꯕ꯫ ꯑꯗꯣ ꯑꯅꯤꯃꯛꯁꯤꯅ ꯁꯒꯣꯜꯁꯦ ꯆꯥꯕ ꯌꯥꯗꯦ, ꯌꯥꯗꯦ꯫ ꯑꯩꯅ ꯄꯥꯏꯖꯔꯤꯁꯤ 2014ꯗ ꯐꯣꯡꯕꯅꯤ, ꯑꯩꯈꯣꯏꯒꯤ ꯑꯣꯒꯁ 4ꯗ ꯑꯩꯈꯣꯏꯒꯤ Food Safety and Standard Authority of Indiaꯅ ꯃꯥꯅ ꯐꯣꯡꯕꯅꯤ꯫ ꯃꯁꯤꯗ ꯃꯤꯠ ꯈꯔꯒꯤ, ꯆꯥꯕ ꯌꯥꯕ ꯃꯤꯠ ꯈꯔꯒꯤ ꯃꯃꯤꯡ ꯄꯤꯔꯤꯕ ꯁꯤꯗ꯫ ꯃꯥꯅ ꯄꯤꯔꯤꯁꯤꯗ ꯑꯣꯕꯤꯅꯤꯁ ꯍꯥꯏ꯫ ꯑꯣꯕꯤꯅꯤꯁ ꯍꯥꯏꯁꯤ ꯑꯩꯅ ꯁꯨꯝ ꯍꯟꯗꯣꯛꯑ ꯌꯦꯡꯀꯥꯟꯗ ꯑꯩꯈꯣꯏꯒꯤ ꯁꯤꯞ, ꯌꯥꯎꯒꯤ ꯀꯥꯡꯕꯨꯁꯦ ꯁꯤꯃ ꯌꯥꯏ꯫ ꯑꯗꯒꯤꯗꯤ ꯁꯒꯣꯜ ꯀꯥꯡꯕꯨꯁꯤꯃ, ꯁꯒꯣꯜ ꯂꯩꯌꯦ꯫ ꯑꯩꯈꯣꯏꯒꯤ ꯀꯩꯅꯣꯁꯦ, ꯒꯣꯠ, ꯑꯩꯈꯣꯏꯒꯤ ꯀꯩꯅꯣꯁꯦ ꯀꯔꯤ ꯍꯥꯏꯇꯥꯔꯦ, ꯍꯥꯃꯦꯡꯁꯦ ꯁꯤꯃꯁꯨ ꯌꯥꯏ꯫ ꯑꯗꯨꯒ ꯑꯣꯛꯀꯤ ꯀꯥꯡꯕꯨꯁꯤꯃ ꯌꯥꯏ꯫ ꯑꯗꯨꯒ ꯁꯟꯒꯨꯝꯕꯁꯤ ꯌꯥꯏ, ꯆꯤꯀꯟ ꯌꯥꯏ, ꯗꯛ ꯌꯥꯏ, ꯐꯤꯁ ꯌꯥꯏ ꯍꯥꯏ꯫ ꯑꯗꯨꯒ ꯁꯤꯒꯨꯝꯕ ꯁꯒꯣꯜ ꯌꯥꯎꯗꯦꯕ ꯁꯤꯗ꯫ ꯌꯥꯝ ꯌꯥꯎꯗꯦꯕ꯫ ꯑꯗꯨꯒ ꯆꯥꯅꯤꯡꯉꯦꯅ ꯀꯩ ꯆꯥ ꯌꯥꯕ꯭ꯔꯣ? ꯆꯥꯅꯤꯡꯉꯦꯗꯅꯕꯨ ꯑꯩꯈꯣꯏꯒꯤ ꯁꯥꯃꯨ ꯆꯥ ꯌꯥꯕ꯭ꯔꯥꯕ? ꯁꯖꯤ ꯆꯥ ꯌꯥꯕ꯭ꯔꯥꯕ? ꯁꯤ ꯄꯣꯠꯁꯦ, ꯁꯤ ꯂꯣꯅ ꯌꯥꯗꯕ ꯄꯣꯠ ꯑꯃꯅꯦꯕ꯫ ꯑꯗꯨ ꯑꯗꯨꯒ ꯑꯩꯈꯣꯏꯒꯤ ꯂꯥꯏꯅꯤꯡ ꯂꯥꯏꯁꯣꯟ, ꯑꯩꯈꯣꯏꯒꯤ ꯀꯜꯆꯔꯅꯁꯨ ꯉꯁꯤ ꯐꯥꯎꯕꯗ ꯃꯅꯤꯄꯨꯔꯅ ꯑꯩꯈꯣꯏꯅ ꯍꯦꯛ ꯈꯪꯉꯛꯄ ꯍꯥꯏꯇꯥꯔꯦꯀꯣ, ꯂꯥꯏꯔꯤꯛꯇꯁꯨ ꯊꯦꯡꯅꯗꯦ, ꯁꯒꯣꯜ ꯆꯥꯈꯤꯕꯒꯤ ꯋꯥꯔꯤ ꯑꯝꯇ ꯂꯩꯇꯦ꯫ ꯍꯟꯗꯛ ꯊꯣꯛꯑꯦ꯫ ꯁꯒꯣꯜꯁꯤ ꯆꯥꯏꯅ ꯂꯧꯋꯦꯕ ꯑꯩꯈꯣꯏꯗꯤ, ꯍꯟꯗꯛ ꯊꯣꯛꯏꯅꯦꯕ꯫ ꯑꯗꯨꯗꯤ ꯑꯩꯈꯣꯏꯒꯤ ꯈꯨꯟꯅꯥꯏꯁꯤ ꯀꯩꯅꯣꯝꯃ ꯃꯆꯠ ꯑꯃ ꯀꯥꯏꯊꯔꯛꯏꯁꯤꯗ ꯑꯩꯈꯣꯏ ꯌꯥꯃꯤꯟꯅꯁꯦꯕ꯫ ꯑꯩꯈꯣꯏ ꯃꯆꯠ ꯀꯥꯏꯊꯔꯛꯑꯕꯅꯦꯕ꯫ ꯑꯗꯨꯒꯗꯤ ꯃꯣꯏꯅ ꯁꯒꯣꯜ ꯆꯥꯕ ꯉꯝꯃꯛꯑꯒꯗꯤ, ꯑꯩꯈꯣꯏ ꯃꯍꯥꯎ ꯇꯪꯅꯤꯡꯉꯛꯑꯒꯗꯤ ꯃꯤꯒꯤ ꯃꯍꯥꯎꯁꯨ ꯇꯪꯕ ꯑꯃ ꯌꯥꯎꯔꯛꯀꯅꯦꯕ ꯃꯣꯏꯗ꯫ ꯑꯗꯨꯅ ꯃꯣꯏ ꯈ꯭ꯋꯥꯏꯗꯒꯤ ꯇꯝꯊꯤꯕ ꯀꯥꯡꯕꯨꯅꯦꯕ ꯃꯣꯏꯁꯦ꯫ ꯈ꯭ꯋꯥꯏ ꯇꯝꯊꯤꯕ ꯀꯥꯡꯕꯨꯅꯤ꯫ ꯑꯗꯨꯅ ꯃꯣꯏꯒꯤ ꯃꯊꯛꯇ ꯂꯣꯒꯤ ꯑꯣꯏꯕ ꯑꯀꯟꯕ ꯊꯕꯛ ꯂꯧꯈꯠꯄ ꯍꯥꯏꯕꯁꯤ ꯇꯉꯥꯏ ꯐꯗꯦ꯫ ꯑꯗꯨꯒ ꯈꯨꯟꯅꯥꯏꯁꯤꯅꯁꯨ ꯃꯣꯏꯒꯤ ꯃꯊꯛꯇ ꯀꯔꯤꯒꯨꯝꯕ ꯈꯔꯗꯤ ꯇꯧꯐꯝ ꯊꯣꯛꯑꯦꯅ ꯂꯧꯋꯦꯕ ꯑꯩꯗꯤ꯫ ꯃꯣꯏ ꯁꯥꯊꯤꯕ, ꯑꯩꯈꯣꯏ ꯀꯥ ꯍꯦꯟꯕ ꯀ꯭ꯔꯥꯏꯝ ꯑꯃꯅꯦꯕ꯫ ꯁꯥꯗꯨ ꯁꯤꯔꯒꯗꯤ ꯂꯩꯔꯝꯃꯣꯏ, ꯃꯣꯏꯅ ꯍꯥꯠꯂꯝꯒꯅꯦꯕ ꯁꯣꯏꯅꯨꯡꯒꯤ꯫ ꯑꯗꯣ ꯃꯣꯏ ꯊꯋꯥꯏ ꯆꯥꯒꯦ ꯆꯥꯒꯦ ꯉꯥꯎꯁꯟꯅꯕ ꯀꯥꯡꯕꯨꯅ ꯇꯧꯔꯤꯅꯦꯕ꯫ ꯑꯗꯨꯅ ꯃꯁꯤꯒꯤ ꯃꯍꯥꯎ ꯃꯣꯏꯅ ꯇꯪꯕ, ꯃꯗꯨꯒꯤ ꯋꯥꯔꯤ ꯃꯌꯥꯝ ꯑꯃ ꯏꯃꯨꯡ ꯃꯅꯨꯡ ꯃꯌꯥꯝ ꯈꯪꯅꯔꯝꯒꯅꯤ, ꯀꯩꯅꯣ ꯆꯥꯔꯤꯁꯤꯡꯗꯣ ꯈꯪꯅꯔꯝꯒꯅꯤ, ꯄꯨꯊꯣꯔꯛꯑꯣꯕ꯫ ꯑꯗꯣ ꯃꯇꯨꯡꯗ ꯈꯨꯟꯅꯥꯏꯁꯤꯗ ꯁꯤꯒꯨꯝꯕꯁꯤ ꯇꯧꯕ ꯌꯥꯗꯦꯁꯦ ꯈꯪꯍꯟꯅꯕꯒꯤꯗꯃꯛꯇ ꯑꯩꯈꯣꯏ ꯂꯥꯟꯖꯪ ꯑꯃ ꯆꯪꯍꯟꯁꯦꯕ꯫ ꯅꯠꯇ꯭ꯔꯒꯗꯤ ꯑꯩꯈꯣꯏꯅ ꯁꯤꯗ ꯄ꯭ꯂꯦꯌꯥꯔ ꯃꯌꯥꯝꯅ ꯑꯍꯤꯡ ꯇꯨꯝꯕꯣꯏ ꯇꯨꯝꯗꯕꯣꯏ ꯉꯁꯥꯏ ꯍꯥꯏꯕꯤꯕ ꯃꯌꯥꯝꯗꯨꯅ ꯌꯦꯡꯕꯤꯌꯨ, ꯍꯣꯠꯅꯖꯔꯤꯕ ꯃꯌꯥꯝꯁꯤꯡꯗꯨ ꯑꯔꯦꯝꯕ ꯇꯥꯔꯦꯕ꯫ ꯌꯥꯝꯈꯤꯗ꯭ꯔꯕ ꯁꯒꯣꯜ 1000 ꯐꯥꯎ ꯑꯩ ꯂꯩꯔꯝꯒꯅꯤ ꯊꯥꯖꯗ꯭ꯔꯕꯅꯤꯀꯣ ꯃꯅꯤꯄꯨꯔꯁꯤꯗ꯫ ꯑꯗꯣ ꯂꯝꯕꯤ ꯂꯝꯖꯥꯎꯗ ꯁꯤ ꯂꯩꯕ ꯃꯌꯥꯝ ꯌꯥꯎꯔꯤ, ꯑꯃ ꯇꯧꯕ ꯃꯌꯥꯝ ꯌꯥꯎꯔꯤ, ꯉꯥꯏꯍꯥꯛ ꯂꯩꯔꯒ ꯒꯥꯔꯤ ꯃꯈꯣꯡ ꯊꯨꯗꯦꯛꯑꯝꯃꯦ ꯍꯥꯏꯔꯛꯀꯅꯤ, ꯇꯛꯑꯝꯃꯦ ꯍꯥꯏꯔꯛꯀꯅꯤ, ꯁꯨꯝꯕ ꯃꯌꯥꯝ ꯑꯃ꯫ ꯑꯗꯩ ꯃꯄꯨ ꯃꯌꯥꯝꯅꯁꯨ ꯉꯁꯥꯏ ꯑꯩ ꯍꯥꯏꯖꯔꯤꯗꯨꯅꯤꯀꯣ, ꯃꯥꯅ ꯁꯪꯒꯣꯝ ꯁꯨꯝꯕ ꯑꯣꯏꯔꯒꯗꯤ ꯉꯁꯥꯏ ꯁꯪꯒꯣꯝꯗ ꯐꯖꯅ ꯑꯩꯈꯣꯏꯒꯤꯗꯤ ꯊꯝꯕꯤꯒꯗꯕ, ꯁꯪꯒꯣꯝ ꯁꯨꯝꯕꯁꯨ ꯅꯠꯇꯦꯗꯣ, ꯀꯔꯤꯝ ꯀꯥꯟꯅ ꯄꯣꯟꯇꯦꯗꯣ ꯄꯣꯠꯁꯤꯡꯁꯦ꯫ ꯉꯁꯥꯏꯒꯤ ꯁꯥꯟꯅꯕꯒꯤ ꯉꯥꯏꯍꯥꯛ ꯆꯠꯂꯨꯕ ꯅꯠꯇꯅ ꯍꯧꯖꯤꯛ ꯀꯩꯗꯧꯒꯗꯣꯏꯅꯣ ꯁꯤꯅꯤ ꯃꯣꯏꯗ꯫ ꯑꯗꯨꯅ ꯃꯥꯡꯊꯔꯛꯏꯕ ꯄꯣꯠꯁꯤꯗ ꯃꯤꯅ ꯍꯣꯠꯅꯖꯔꯤꯕ, ꯉꯁꯥꯏ ꯁꯥꯟꯅꯔꯣꯏꯁꯤꯡꯗꯨ ꯍꯣꯠꯅꯖꯔꯤꯕꯒꯤ ꯃꯥꯒꯤ ꯍꯣꯠꯅꯃꯜꯗꯨ ꯀꯥꯡꯕꯨ ꯈꯔꯅ ꯐꯣꯏꯗꯠꯂꯒꯗꯤ ꯑꯩꯈꯣꯏ ꯀꯩꯗꯧꯒꯗꯒꯦ ꯍꯥꯏꯕ ꯄꯣꯠ ꯑꯃ ꯂꯥꯛꯑꯦꯕ꯫ ꯑꯗꯨꯅ ꯁꯤꯗ ꯃꯅꯤꯄꯨꯔ ꯒꯚꯔꯟꯃꯦꯟꯠꯅ ꯃꯤꯠꯌꯦꯡ ꯆꯪꯕ ꯆꯨꯝꯃꯦꯅ ꯈꯜꯂꯦꯕ ꯑꯩꯗꯤ꯫ ꯑꯗꯨꯅ ꯃꯇꯥꯡꯁꯤꯃꯛꯇꯪ ꯑꯩ ꯑꯍꯥꯟꯕꯒꯤ ꯑꯣꯏꯅ ꯊꯝꯖꯒꯦ꯫ Thank you, thank you. ꯑꯩ ꯇꯥꯃꯣ ꯏꯕꯨꯡꯆꯨ ꯂꯥꯛꯆꯕꯁꯦ ꯑꯩꯅ ꯕ꯭ꯔꯦꯛꯀꯤ ꯃꯇꯨꯡꯗ ꯂꯥꯛꯆꯒꯦ, ꯇꯥꯃꯣ ꯏꯕꯨꯡꯆꯨ꯫ ꯕ꯭ꯔꯦꯛꯀꯤ ꯃꯇꯨꯡꯗ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯌꯦꯡꯕꯤꯔꯤꯕ ꯄꯨꯝꯅꯃꯛꯀꯤ ꯃꯐꯝꯗ ꯊꯨꯅ ꯄꯨꯗꯨꯅ ꯂꯥꯛꯆꯒꯦ꯫ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ ꯕ꯭ꯔꯦꯛꯀꯤ ꯃꯇꯨꯡꯗ ꯌꯦꯡꯕꯤꯔꯤꯕ ꯄꯨꯝꯅꯃꯛꯄꯨ ꯑꯃꯨꯛ ꯍꯟꯅ ꯇꯔꯥꯝꯅ ꯑꯣꯛꯆꯔꯤ꯫ ꯉꯁꯤꯒꯤ ꯇꯣꯄꯤꯛꯁꯤ ꯃꯔꯨꯑꯣꯏꯅ ꯄꯣꯅꯤꯁ ꯑꯟꯗꯔ ꯁꯤꯚꯤꯌꯔ ꯊ꯭ꯔꯦꯠꯁꯤ ꯕ꯭ꯔꯦꯛꯀꯤ ꯃꯇꯨꯡꯗ ꯆꯠꯊꯔꯛꯄꯁꯤ ꯍꯧꯖꯗ꯭ꯔꯤꯉꯩ ꯃꯃꯥꯡꯗ ꯑꯩꯅ ꯈꯤꯇꯪ ꯈꯨꯗꯣꯡꯆꯥꯕ ꯂꯧꯖꯔꯒ, ꯍꯌꯦꯡꯁꯦ ꯑꯩꯈꯣꯏꯅ ꯄꯥꯡꯊꯣꯛꯆꯒꯗꯕ ꯑꯗꯨꯒꯨꯝꯕ ꯃꯦꯒꯥ ꯃꯅꯨꯡ ꯍꯨꯠꯅ ꯍꯥꯏꯕꯒꯤ ꯊꯧꯔꯝꯁꯤ, ꯍꯌꯦꯡꯒꯤ ꯃꯅꯨꯡ ꯍꯨꯠꯅꯒꯤ ꯊꯧꯔꯝꯁꯤ 31st 2018ꯒꯤ ꯑꯔꯣꯏꯕ ꯅꯨꯃꯤꯠꯀꯤꯁꯤ ꯑꯩꯈꯣꯏꯅ ꯃꯃꯥꯡ ꯆꯍꯤꯁꯤꯡꯗꯒꯤ ꯄꯥꯡꯊꯣꯔꯛꯑꯒ ꯂꯥꯛꯆꯕꯒꯨꯝꯅ ꯍꯌꯦꯡꯁꯨ ꯃꯦꯒꯥ ꯃꯅꯨꯡ ꯍꯨꯠꯅꯁꯤ 5th floor royal hall classic hotel north AUꯁꯤꯗ ꯄꯥꯡꯊꯣꯛꯆꯒꯅꯤ꯫ ꯄꯥꯡꯊꯣꯛꯆꯒꯗꯕ ꯃꯅꯨꯡ ꯍꯨꯠꯅꯁꯤ ꯄꯨꯡ 4, ꯅꯨꯡꯊꯤꯟꯒꯤ ꯄꯨꯡ 4ꯗꯒꯤ ꯍꯧꯖꯒꯅꯤ꯫ ꯑꯁꯤꯒꯨꯝꯕ ꯃꯦꯒꯥ ꯃꯅꯨꯡ ꯇꯣꯄꯤꯛꯁꯦ ꯃꯔꯨꯑꯣꯏꯅ "Who should be our MPs" ꯍꯥꯏꯕꯅꯤ꯫ ꯃꯗꯨꯗꯤ ꯂꯣꯛ ꯁꯚꯥ ꯏꯂꯦꯛꯁꯟ 2019 ꯅꯛꯁꯜꯂꯛꯄ ꯁ꯭ꯋꯥꯏ ꯃꯁꯤꯒ ꯃꯔꯤ ꯂꯩꯅꯅ, ꯑꯗꯨꯒ ꯍꯥꯏꯔꯤꯕ ꯃꯦꯒꯥ ꯃꯅꯨꯡ ꯑꯁꯤ ꯑꯣꯜꯔꯦꯗꯤ ꯄꯦꯅꯦꯂꯤꯁ 20ꯅ ꯁꯔꯨꯛ ꯌꯥꯕꯤꯒꯅꯤ꯫ ꯑꯗꯨꯒ ꯑꯣꯗꯤꯌꯦꯟꯁꯀꯤꯗꯃꯛꯇ ꯑꯣꯜꯔꯦꯗꯤ ꯑꯩꯈꯣꯏꯅ ꯏꯟꯚꯥꯏꯠ ꯇꯧꯖꯈꯤꯕ ꯑꯣꯗꯤꯌꯦꯟꯁꯁꯤꯡ ꯂꯩꯔꯦ꯫ ꯑꯗꯨꯒ ꯃꯁꯤꯒꯤ ꯃꯈꯥ ꯇꯥꯔꯛꯄꯗ ꯑꯣꯗꯤꯌꯦꯟꯁ 100ꯀꯤ ꯑꯣꯏꯕ ꯑꯗꯨꯒꯨꯝꯕ ꯂꯤꯃꯤꯇꯦꯗ ꯁꯤꯠ ꯈꯔ ꯑꯩꯈꯣꯏꯅ ꯈꯥꯛꯆꯔꯤ꯫ ꯃꯁꯤ ꯑꯣꯄꯟꯅꯤ꯫ ꯑꯗꯨꯒ ꯀꯅꯥꯒꯨꯝꯕ ꯁꯔꯨꯛ ꯌꯥꯕꯤꯅꯤꯡꯕ, ꯑꯗꯨꯒ ꯌꯥꯎꯕꯤꯅꯤꯡꯕ, ꯀꯣꯏꯁꯟ ꯍꯪꯕꯤꯅꯤꯡꯕ ꯑꯗꯨꯒꯨꯝꯕ ꯑꯣꯗꯤꯌꯦꯟꯁꯁꯤꯡꯅ ꯍꯌꯦꯡꯒꯤ ꯑꯁꯤꯒꯨꯝꯂꯕ ꯃꯦꯒꯥ ꯃꯅꯨꯡ ꯍꯨꯠꯅ, ꯃꯗꯨꯗꯤ ꯅꯣꯔꯠ AOCꯗ ꯂꯩꯔꯤꯕ ꯍꯣꯇꯦꯜ ꯀ꯭ꯂꯥꯁꯤꯛꯀꯤ 5th ꯐ꯭ꯂꯣꯔꯒꯤ ꯔꯣꯌꯦꯜ ꯍꯣꯜꯗ ꯄꯥꯡꯊꯣꯛꯀꯗꯧꯔꯤꯕ ꯑꯁꯤꯒꯨꯝꯕ ꯃꯦꯒꯥ ꯃꯅꯨꯡ ꯍꯨꯠꯅꯁꯤꯗ ꯁꯔꯨꯛ ꯌꯥꯕꯤꯕ ꯌꯥꯒꯅꯤ꯫ 100 ꯁꯤꯠ ꯈꯛꯇꯅꯤ ꯔꯤꯖꯥꯔꯚ ꯇꯧꯔꯒ ꯑꯩꯈꯣꯏꯅ ꯑꯣꯄꯟ ꯑꯣꯏꯅ ꯑꯣꯗꯤꯌꯦꯟꯁꯀꯤꯗꯃꯛꯇ ꯑꯩꯈꯣꯏꯅ ꯔꯤꯖꯥꯔꯚ ꯇꯧꯖꯔꯤꯁꯦ꯫ ꯃꯁꯦ ꯍꯌꯦꯡ ꯄꯨꯝꯅꯃꯛ ꯌꯥꯎꯕꯤꯌꯨ, ꯁꯔꯨꯛ ꯌꯥꯕꯤꯌꯨ, ꯑꯗꯨꯒ ꯑꯗꯣꯝ ꯑꯗꯣꯝꯒꯤ ꯊꯝꯅꯤꯡꯕ ꯋꯥꯍꯪꯁꯤꯡ ꯊꯝꯕꯤꯕ ꯌꯥꯒꯅꯤ꯫ ꯇꯥꯃꯣꯆꯧꯒꯤ ꯑꯩꯅ ꯃꯈꯥ ꯆꯠꯊꯖꯔꯛꯄꯗ ꯃꯔꯨꯑꯣꯏꯅ ꯍꯧꯖꯤꯛ ꯂꯥꯛꯏꯁꯤ ꯁꯒꯣꯜꯁꯤꯡꯁꯤ ꯀꯔꯤꯒꯨꯝꯕ ꯀꯥꯟꯗ ꯉꯁꯥꯏ ꯑꯣꯖꯥ ꯀꯥꯎꯕꯅꯁꯨ ꯊꯝꯕꯤꯕꯗꯨꯅꯤ, ꯃꯗꯨꯗꯤ ꯃꯈꯣꯡ ꯊꯨꯗꯦꯛꯄꯤꯔꯛꯄ, ꯀꯔꯤꯒꯨꯝꯕ ꯀꯥꯟꯗ ꯊꯥꯡꯅ ꯌꯥꯜꯂꯛꯄ, ꯀꯔꯤꯒꯨꯝꯕ ꯀꯥꯟꯗ ꯒꯥꯔꯤꯅ ꯊꯦꯡꯉꯝꯕꯩ, ꯒꯥꯔꯤ ꯊꯦꯡꯕꯗꯨꯅ ꯑꯩꯅ ꯈꯟꯕꯗ ꯊꯦꯡꯒꯦ ꯌꯥꯎꯅ ꯊꯦꯡꯉꯝꯗꯧꯗꯤ ꯃꯥꯟꯗ꯭ꯔꯦ, ꯁꯣꯏꯕꯗꯒꯤ ꯊꯦꯡꯕ ꯑꯣꯏꯔꯝꯒꯅꯤ꯫ ꯃꯆꯤꯟꯖꯥꯛ ꯆꯥꯕꯗ ꯄ꯭ꯂꯥꯁꯇꯤꯛ ꯌꯥꯎꯁꯟꯈꯤꯕꯗꯒꯤ ꯁꯤꯈꯤꯕ ꯀꯔꯤꯁꯤꯡ, ꯑꯗꯨꯒꯨꯝꯕ ꯊꯧꯗꯣꯛ ꯋꯥꯊꯣꯛ ꯀꯌꯥ ꯑꯃꯗꯤ ꯊꯦꯡꯗꯤ ꯊꯦꯡꯅꯔꯦ꯫ ꯉꯔꯥꯡꯒꯤꯁꯤ ꯇꯥ ꯍꯦꯃꯟꯇꯅꯁꯨ ꯊꯝꯕꯤꯔꯤ, ꯃꯗꯨꯗꯤ ꯌꯥꯝ ꯇꯥꯡꯕ ꯊꯧꯗꯣꯛꯅꯤ꯫ ꯃꯁ꯭ꯋꯥꯏꯁꯦ ꯁꯥꯗꯣꯡ ꯆꯥꯅꯤꯡꯕꯒꯤ ꯄꯥꯏꯈꯠꯂꯛꯄ ꯑꯗꯨꯒꯨꯝꯕ ꯊꯧꯑꯣꯡ ꯑꯃꯁꯨ ꯃꯥꯟꯗꯕ ꯅꯠꯇꯦ ꯍꯥꯏꯕ ꯋꯥꯐꯝꯁꯨ ꯂꯩꯔꯤ꯫ ꯁ꯭ꯋꯥꯏꯒꯤ ꯑꯦꯔꯤꯌꯥꯁꯤꯅꯤ ꯃꯔꯨꯑꯣꯏꯅ ꯍꯥꯟꯅꯁꯨ ꯈꯨꯗꯣꯡꯊꯤꯕ ꯊꯦꯡꯅꯗꯕꯗꯤ ꯅꯠꯇꯦ꯫ ꯍꯟꯗꯛꯀꯤꯁꯤ ꯊꯦꯡꯅꯔꯤꯕ ꯃꯑꯣꯡꯁꯤ ꯆꯥꯕ ꯊꯛꯄꯒꯤ ꯐꯤꯕꯝ ꯑꯃ ꯂꯥꯟꯁꯤꯜꯂꯛꯄ ꯃꯥꯜꯂꯦ, ꯃꯣꯔꯦꯜ ꯂꯝꯆꯠ ꯁꯥꯖꯠ ꯀꯥꯏꯊꯔꯛꯄꯒꯤ ꯐꯤꯕꯝ ꯑꯃ ꯃꯥꯜꯂꯦ꯫ ꯑꯅꯤꯁꯦ ꯀꯃꯥꯏꯅ ꯎꯕꯤꯒꯦ ꯁꯤꯅꯤ? ꯏꯆꯝ ꯆꯝꯅ ꯍꯤꯡꯒꯣꯜꯗ ꯆꯪꯌꯦꯟ ꯇꯥꯟꯊꯣꯔꯛꯄ ꯑꯃ, ꯆꯩ ꯑꯃ ꯀꯔꯤ ꯑꯃ ꯐꯨꯕ, ꯑꯗꯨꯒ ꯂꯩꯕꯥꯛ ꯊꯣꯝꯃꯒ ꯇꯥꯟꯊꯣꯛꯄ ꯍꯥꯏꯁꯦ ꯏꯚꯟ ꯁꯟꯁꯨ ꯑꯗꯨꯝ ꯇꯥꯟꯊꯣꯛꯅꯩ꯫ ꯑꯗꯨꯒ ꯊꯥꯡꯅ ꯀꯔꯤ ꯌꯥꯟꯕꯒꯤ ꯐꯤꯕꯝ ꯂꯥꯛꯑꯒꯗꯤ ꯑꯗꯨꯋꯥꯏꯗꯁꯨ ꯌꯥꯝ ꯅꯨꯡꯉꯥꯏꯇꯕ ꯊꯧꯗꯣꯛꯅꯤ, ꯇꯧꯐꯝ ꯊꯣꯛꯇꯕ ꯊꯕꯛꯅꯤ꯫ ꯃꯗꯨꯋꯥꯏꯗꯒꯤ ꯈꯪꯍꯦꯟ ꯍꯦꯟꯖꯜꯂꯀꯥꯟꯗ ꯍꯥꯠꯂꯒ ꯁꯥꯗꯣꯡ ꯐꯛꯑꯒ ꯆꯥꯕ, ꯁ꯭ꯋꯥꯏ ꯑꯦꯔꯤꯌꯥꯁꯤꯡꯁꯦ ꯄꯨꯟꯅ ꯀꯃꯥꯏꯅ ꯎꯕꯤꯒꯦ ꯁꯤꯅꯤ? ꯊꯧꯑꯣꯏꯗꯕꯒꯤ ꯑꯃ, ꯑꯗꯨꯒ ꯏꯚꯟ ꯃꯄꯨꯅꯁꯨ ꯀꯔꯤꯒꯨꯝꯕ ꯀꯥꯟꯗ ꯌꯨꯝꯗ ꯁꯖꯤꯛ ꯐꯥꯜꯂ ꯐꯥꯜꯂꯒ ꯁꯨꯝ ꯄꯣꯔꯛꯑꯒ ꯄꯤꯖꯕ ꯉꯝꯕꯒꯤ ꯀꯦꯄꯥꯁꯤꯇꯤꯁꯨ ꯑꯣꯏꯗꯕ, ꯑꯗꯨꯒ ꯁꯔꯀꯥꯔꯒꯤ ꯁ꯭ꯀꯤꯝꯁꯤꯡꯗꯤ ꯃꯤꯡꯒꯤ ꯑꯣꯏꯅꯗꯤ ꯂꯩꯗꯤ ꯂꯩꯕ, ꯑꯗꯨꯒ ꯃꯥꯏ ꯄꯥꯛꯇꯕ ꯈꯔꯁꯤꯡꯁꯨ ꯑꯩꯈꯣꯏ ꯃꯥꯡꯗ ꯊꯦꯡꯅꯈꯤꯗꯕ ꯅꯠꯇꯦ꯫ ꯃꯁꯤꯒꯤꯁꯨ ꯃꯊꯛꯇ ꯑꯃꯨꯛ ꯆꯥꯕꯒꯤ ꯐꯤꯕꯝ ꯂꯥꯛꯑꯒꯗꯤ ꯃꯣꯔꯦꯜ ꯀꯥꯏꯊꯔꯛꯄ, ꯁ꯭ꯋꯥꯏꯁꯤꯡꯁꯤ ꯑꯦꯔꯤꯌꯥꯁꯤꯡꯁꯦ ꯀꯃꯥꯏꯅ ꯎꯕꯤ, ꯀꯔꯤ ꯍꯥꯏꯕꯤꯅꯤꯡꯉꯤ, ꯀꯔꯤ ꯑꯦꯛꯁꯄ꯭ꯔꯦꯁ ꯇꯧꯕꯤꯅꯤꯡꯒꯦ ꯁꯤ? ꯑꯩꯈꯣꯏꯅ ꯏꯍꯥꯟ ꯍꯥꯟꯅ ꯑꯃꯨꯛ ꯍꯟꯅ ꯅꯧꯍꯧꯅꯅ ꯌꯦꯡꯒꯗꯕꯁꯤ ꯃꯅꯤꯄꯨꯔꯒꯤ ꯁꯒꯣꯜꯁꯤ ꯀꯗꯥꯏꯗ ꯂꯩꯔꯝꯃꯤ ꯍꯥꯏꯕ ꯑꯃ꯫ ꯑꯩꯈꯣꯏꯅ ꯌꯥꯝ ꯏꯂꯥꯕꯣꯔꯦꯠꯂꯤ ꯍꯥꯏꯗ꯭ꯔꯒꯁꯨ, ꯃꯅꯤꯄꯨꯔ ꯍꯥꯏꯕ ꯑꯩꯈꯣꯏꯒꯤ ꯚꯦꯂꯤ ꯍꯥꯏꯕꯁꯦ ꯑꯩꯈꯣꯏꯅ ꯂꯦꯀꯦꯁꯇ꯭ꯔꯥꯏꯟ ꯚꯦꯂꯤ, ꯌꯥꯝꯅ ꯐꯔꯇꯥꯏꯜ ꯑꯣꯏꯕ, ꯑꯗꯨꯒ ꯅꯥꯄꯤ ꯁꯤꯡꯕꯤ ꯌꯥꯝꯅ ꯍꯧꯕ, ꯑꯩꯈꯣꯏꯁꯦ ꯃꯤꯑꯣꯏꯕ ꯍꯥꯏꯕꯁꯤꯁꯨ ꯄꯥꯔꯠ ꯑꯣꯐ the ꯏꯀꯣꯁꯤꯁꯇꯦꯝꯅꯤ꯫ ꯑꯗꯨꯒ ꯄꯥꯠ, ꯄꯥꯠ, ꯄꯥꯠ ꯍꯥꯏꯅ ꯂꯩꯔꯤꯕꯁꯤꯗ ꯏꯁꯝ ꯁꯝꯅ ꯍꯥꯏꯔꯕꯗ ꯌꯥꯔꯜ ꯄꯥꯠ, ꯑꯩꯈꯣꯏꯒꯤ ꯂꯝꯐꯦꯜ ꯄꯥꯠ ꯍꯥꯏꯕꯁꯤ ꯑꯩꯈꯣꯏꯅ ꯑꯉꯥꯡ ꯑꯣꯏꯔꯤꯉꯩꯗꯁꯨ, ꯑꯩꯈꯣꯏ ꯌꯥꯝꯅ ꯑꯍꯟꯁꯨ ꯅꯠꯇꯦ, ꯑꯩꯈꯣꯏ ꯎꯔꯤꯄꯣꯛ ꯕꯣꯏꯁꯇ ꯇꯝꯃꯤꯉꯩꯗ ꯑꯩꯈꯣꯏꯅ ꯍꯟꯖꯤꯟ ꯍꯟꯖꯤꯟ ꯍꯥꯏꯖꯕꯗꯨꯅꯤ꯫ ꯎꯔꯤꯄꯣꯛ ꯕꯣꯏꯁꯇꯒꯤ ꯑꯩꯈꯣꯏꯅ ꯑꯣꯏꯔꯣꯝꯗꯒꯤ ꯌꯦꯠꯂꯣꯝꯗꯒ ꯌꯦꯡꯕꯁꯤ ꯀꯔꯤꯝꯇ ꯎꯗꯦ ꯃꯇꯝꯗꯨꯗ꯫ ꯑꯩꯈꯣꯏꯅ ꯈꯨꯗꯝ ꯑꯣꯏꯅ ꯍꯥꯏꯔꯕꯗ, ꯂꯝꯐꯦꯜ ꯍꯥꯏꯕꯁꯤꯗ ꯑꯩꯈꯣꯏꯅ ꯏꯔꯣꯏꯁꯦꯝꯕꯗꯒꯤꯅ ꯆꯤꯡꯃꯩꯔꯣꯡ ꯐꯥꯎꯕꯁꯦ ꯑꯩꯈꯣꯏꯅ ꯈꯣꯡꯅ ꯆꯠꯄ ꯃꯇꯝꯁꯤꯗ ꯂꯝꯍꯥꯡ ꯑꯣꯏꯅ ꯂꯩꯔꯝꯕꯁꯤꯗ ꯁꯒꯣꯜꯁꯦ ꯑꯩꯅ ꯈꯟꯕꯗ ꯍꯟꯗ꯭ꯔꯦꯗꯁ ꯑꯦꯟ ꯊꯥꯎꯖꯟꯁ ꯂꯩꯔꯝꯒꯅꯤ꯫ ꯍꯥꯏꯕꯗꯤ ꯑꯩꯈꯣꯏꯒꯤ ꯏꯄꯥ ꯏꯄꯨꯁꯤꯡꯅ ꯁꯒꯣꯜꯁꯤ ꯂꯥꯛꯑꯕ ꯃꯇꯨꯡꯗ ꯂꯥꯟꯒꯤ ꯃꯇꯝꯗꯔ ꯅꯠꯇ꯭ꯔꯒ ꯁꯥꯟꯅꯕꯒꯤ ꯃꯇꯝꯗꯔ ꯑꯃ ꯁꯤꯖꯤꯟꯅꯔꯝꯒꯅꯤ꯫ ꯑꯗꯨꯒ ꯑꯩꯈꯣꯏꯒꯤ ꯄꯥꯔꯠ ꯑꯣꯐ the ecosystem, ꯑꯩꯈꯣꯏꯒꯤ ꯕꯥꯏꯑꯣꯗꯥꯏꯚꯔꯁꯤꯇꯤꯁꯤꯗ ꯁꯒꯣꯜ ꯍꯥꯏꯕꯁꯦ ꯑꯩꯈꯣꯏꯒꯤ ꯌꯥꯎꯖꯔꯝꯕꯅꯤ꯫ ꯉꯥ, ꯁꯥ, ꯁꯟ ꯂꯩꯔꯝꯕ ꯁꯥ ꯃꯈꯜꯁꯤꯡꯁꯦ, ꯂꯩꯔꯝꯃꯤꯕ ꯁꯥ ꯃꯈꯜꯁꯤꯡꯁꯦ ꯂꯣꯏ ꯌꯥꯎꯔ ꯂꯥꯛꯑꯕꯅꯦ꯫ ꯂꯣꯏ ꯂꯥꯛꯄꯅꯤ꯫ ꯃꯗꯨꯗ ꯑꯩꯈꯣꯏꯒꯤ ꯅꯦꯆꯔꯦꯜ ꯍꯦꯕꯤꯇꯦꯠꯁꯦ, ꯂꯝꯐꯦꯜ ꯍꯥꯏꯕꯁꯤ ꯈ꯭ꯋꯥꯏꯗꯒꯤ ꯃꯔꯨ ꯑꯣꯏꯕ ꯁꯒꯣꯜꯒꯤ ꯆꯥꯛꯇꯥꯐꯝ ꯑꯃꯅꯦꯅ ꯍꯧꯖꯤꯛ ꯐꯥꯎꯕ ꯑꯩꯈꯣꯏꯅ ꯑꯦꯟꯗꯣꯔꯁ ꯇꯧꯔꯤ꯫ ꯂꯥꯏꯕꯛ ꯊꯤꯕꯗꯤ ꯑꯩꯈꯣꯏꯗ ꯌꯥꯝ ꯇꯣꯏꯅ ꯍꯪꯉꯤꯕꯁꯤ, ꯁꯒꯣꯜꯁꯤꯡꯁꯦ ꯂꯝꯕꯤꯗ ꯊꯣꯔꯛꯑꯦ, ꯅꯣꯏꯅ ꯌꯦꯡꯁꯤꯟꯗꯕꯗꯒꯤꯅꯦꯅ ꯌꯥꯝ ꯀꯟꯅ ꯍꯥꯏ꯫ ꯑꯗꯨꯕꯨ ꯅꯝꯕꯔ 1 ꯑꯩꯈꯣꯏꯅ ꯀ꯭ꯋꯦꯁꯆꯟ ꯍꯪꯒꯗꯕꯁꯤ, ꯁꯒꯣꯜꯁꯤꯅ ꯂꯝꯕꯤꯗ ꯀꯔꯤꯒꯤ ꯊꯣꯔꯛꯏꯕꯅꯣ ꯍꯥꯏꯕꯁꯤꯗ ꯀ꯭ꯋꯦꯁꯆꯟꯁꯦ ꯑꯃ ꯍꯪꯕ ꯃꯇꯝꯗ, ꯑꯩꯈꯣꯏꯅ ꯍꯪꯕ ꯃꯇꯝꯗ, ꯁꯒꯣꯜꯒꯤ ꯍꯥꯟꯅ ꯆꯥꯛꯇꯥꯐꯝ ꯂꯩꯔꯨꯕꯗꯨ ꯑꯩꯈꯣꯏꯅ ꯃꯈꯣꯏꯒꯤ ꯂꯝꯗꯣ ꯑꯩꯈꯣꯏꯅ ꯑꯦꯟꯀ꯭ꯔꯣꯆ ꯇꯧꯔꯨꯕꯗꯒꯤ, ꯃꯣꯏꯒꯤ ꯂꯝꯗꯣ ꯃꯥꯡꯍꯜꯂꯨꯕꯗꯒꯤ ꯃꯣꯏꯁꯦ ꯊꯣꯔꯛꯄꯅꯤ꯫ ꯑꯩꯁꯦ ꯃꯔꯛ ꯃꯔꯛꯇ ꯁꯨꯝ ꯀꯦꯃꯦꯔꯥ ꯄꯥꯏꯔꯒ ꯆꯠꯄꯗ ꯉꯁꯤꯁꯨ ꯑꯩꯅ ꯄꯤꯖꯔꯝꯕꯗꯨꯅꯤ꯫ ꯍꯧꯖꯤꯛ ꯑꯩꯈꯣꯏꯒꯤ ꯔꯣꯗꯀꯤ ꯃꯦꯗꯤꯌꯟꯁꯤꯗ ꯂꯝꯕꯤ ꯐꯖꯅ ꯍꯧꯖꯤꯛꯀꯤ ꯅꯥꯄꯤ ꯊꯥꯔꯦ꯫ ꯂꯝꯕꯤ ꯊꯥꯕ ꯁꯤꯗꯩꯁꯤꯗ ꯁꯒꯣꯜꯅ ꯂꯝꯕꯤꯗ ꯊꯥꯔꯒ ꯆꯥꯕ ꯂꯥꯛꯑꯦ꯫ ꯍꯥꯏꯕꯗꯤ ꯃꯣꯏꯒꯤ ꯅꯦꯆꯔꯦꯜ ꯍꯦꯕꯤꯇꯦꯠ꯫ ꯑꯁꯤꯒꯤ ꯐꯣꯇꯣꯁꯤ ꯑꯃꯨꯛꯇ ꯌꯦꯡꯕꯤꯌꯨ꯫ ꯑꯩ ꯉꯁꯥꯏ ꯑꯩꯅ ꯑꯩꯈꯣꯏꯒꯤ ꯄ꯭ꯔꯦꯝꯗꯤ ꯄꯤꯖꯔꯝꯕꯗꯨꯅꯤ꯫ ꯑꯍꯥꯟꯕꯒꯤꯁꯤꯅ ꯃꯅꯤꯄꯨꯔꯒꯤ ꯁꯤ ꯑꯩꯈꯣꯏꯒꯤ ꯂꯝꯐꯦꯜꯗ ꯁꯒꯣꯜ ꯑꯃ ꯂꯩꯔꯝꯕꯗꯒꯤ ꯑꯩꯈꯣꯏ ꯑꯉꯥꯡꯁꯤꯡꯅ ꯃꯥꯒꯤ ꯂꯦꯛꯇꯣꯖꯦꯟ ꯂꯩꯗꯅ ꯊꯥ 4-5ꯁꯤ ꯍꯤꯡꯅꯕ ꯌꯥꯝꯅ ꯍꯣꯠꯅꯖꯩ꯫ ꯁꯤꯒꯨꯝꯕ ꯑꯩꯈꯣꯏꯅ ꯌꯥꯝꯅ, it's day two day, ꯏꯁꯤꯡ ꯈꯤꯇꯪ ꯆꯥꯎꯔꯛꯄꯗ ꯂꯝꯐꯦꯜꯗ ꯂꯩꯔꯤꯕꯁꯤ ꯌꯥꯝ ꯋꯥꯕ꯫ ꯑꯗꯨꯕꯨ ꯂꯥꯏꯕꯛ ꯐꯕ ꯑꯃꯅ ꯑꯩꯈꯣꯏꯒꯤ ꯃꯅꯤꯄꯨꯔꯒꯤ ꯁꯒꯣꯜꯁꯤꯡꯁꯦ ꯅꯦꯆꯔꯦꯜꯂꯤ ꯃꯣꯏꯁꯤ ꯌꯥꯝꯅ ꯃꯔꯤꯡꯖꯦꯜ ꯈꯥꯕ, ꯌꯥꯝꯅ ꯍꯤꯡꯕꯗ ꯌꯥꯝꯅ ꯃꯔꯤꯡꯖꯦꯜ ꯈꯥꯕ ꯑꯃꯅꯤ꯫ ꯃꯉꯛꯁꯤ ꯌꯧꯅ ꯌꯧꯅ ꯑꯩꯈꯣꯏꯁꯦ ꯃꯅꯨꯡꯗ ꯅꯥꯄꯤꯁꯦ ꯍꯜꯂꯒ ꯆꯥꯕ ꯉꯝꯕ ꯖꯤꯕ ꯑꯃꯅꯤ ꯁꯒꯣꯜꯁꯦ꯫ ꯃꯄꯥꯟꯗꯒꯤ ꯂꯥꯛꯄ ꯑꯩꯈꯣꯏꯒꯤ ꯏꯪꯂꯤꯁꯀꯤ ꯊꯣꯔꯣꯕ꯭ꯔꯦꯗ ꯀꯥꯏꯕꯁꯦ ꯑꯩꯈꯣꯏꯒꯤ ꯑꯦꯌꯔ ꯀꯟꯗꯤꯁꯟꯗ ꯊꯝꯕ ꯑꯗꯨꯒꯨꯝꯕ ꯁꯒꯣꯜꯒꯨꯝꯕ ꯉꯥꯛꯇꯅꯤ꯫ ꯃꯅꯤꯄꯨꯔꯒꯤ ꯁꯒꯣꯜꯁꯤꯗꯤ ꯉꯔꯥꯡ ꯅꯍꯥꯟꯗ ꯑꯩꯈꯣꯏꯒꯤ ꯑꯥꯔꯃꯤꯒꯤ ꯗꯥꯛꯇꯔ ꯑꯐꯥꯎꯕ ꯑꯃ ꯂꯥꯛꯑꯝꯃꯤ꯫ ꯑꯗꯨꯅ ꯃꯅꯤꯄꯨꯔꯒꯤ ꯃꯈꯣꯏꯒꯤ ꯅꯍꯥꯟ ꯍꯥꯏꯕꯗ ꯑꯔꯥꯎꯟ 3000 ꯁꯒꯣꯜꯁꯤ ꯃꯣꯏꯒꯤ ꯕꯨꯂꯛ ꯁꯍꯔꯗ ꯂꯩ꯫ ꯑꯗꯨꯕꯨ ꯃꯅꯤꯄꯨꯔꯒꯤ ꯁꯒꯣꯜꯁꯤꯗꯤ ꯃꯈꯣꯏꯅ ꯍꯥꯏꯕꯗ ꯅꯦꯆꯔꯦꯂꯤ ꯃꯈꯣꯏꯅ ꯇꯥꯔꯛꯄꯗ ꯊꯥꯛꯄꯗ ꯆꯤꯟꯖꯥꯛ ꯄꯤꯖꯗ꯭ꯔꯒꯁꯨ ꯅꯦꯆꯔꯦꯂꯤ ꯍꯤꯡꯕ ꯉꯝꯖꯕ, ꯃꯥꯒꯤ ꯏꯟꯕꯤꯜꯠ ꯑꯣꯏꯕ ꯌꯥꯝꯅ ꯀꯟꯕ ꯑꯗꯨꯒꯨꯝꯕ ꯁꯒꯣꯜ ꯑꯃꯅꯤ꯫ ꯂꯥꯏꯕꯛ ꯊꯤꯕꯗꯤ ꯁꯔꯠ, ꯅꯝꯕꯔ 1, ꯃꯅꯤꯄꯨꯔꯁꯤꯅ ꯍꯧꯖꯤꯛꯁꯤ ꯁꯒꯣꯜ ꯀꯟꯈꯤꯁꯤꯔꯥ ꯀꯟꯒꯨꯝꯁꯤꯔꯥ ꯍꯥꯏꯕꯒꯤ ꯀ꯭ꯋꯦꯁꯟꯗꯨꯗꯅꯦ ꯑꯩꯈꯣꯏꯅ ꯑꯃꯨꯛ ꯂꯥꯛꯅꯤꯡꯉꯤꯁꯦ꯫ ꯁꯒꯣꯜ ꯀꯟꯒꯨꯝꯁꯤ ꯍꯥꯏꯔꯛ ꯇꯥꯔꯒꯗꯤ, let us stop all this propaganda. ꯑꯩꯈꯣꯏ "We gave the world the game of polo" ꯍꯥꯏꯕ ꯄ꯭ꯔꯣꯄꯥꯒꯦꯟꯗꯥꯁꯤ ꯇꯣꯛꯊꯣꯛꯑꯁꯤ꯫ ꯃꯅꯤꯄꯨꯔꯗ ꯍꯧꯖꯤꯛ ꯍꯧꯖꯤꯛ ꯆꯍꯤ ꯈꯨꯗꯤꯡꯒꯤ ꯃꯅꯤꯄꯨꯔ ꯄꯣꯂꯣ ꯏꯟꯇꯔꯅꯦꯁꯅꯦꯜ ꯇꯧꯔꯤꯁꯦ ꯇꯣꯛꯊꯣꯛꯑꯁꯤ꯫ Let us stop. ꯁꯒꯣꯜꯁꯨ ꯀꯟꯁꯦꯁꯨ ꯍꯥꯏꯕ, ꯑꯗꯨꯒ ꯄꯕ꯭ꯂꯤꯛꯀꯤ ꯑꯦꯟꯇꯥꯌꯔ ꯃꯨꯚꯃꯦꯟꯁꯤꯅ ꯄꯨꯛꯅꯤꯡ ꯊꯧꯒꯠꯇꯅ, ꯃꯃꯥꯡꯒꯤ ꯑꯦꯟ ꯍꯖꯥꯔꯤꯗ ꯑꯩ ꯏꯁꯥꯃꯛꯁꯨ ꯑꯩꯈꯣꯏꯒꯤ ꯊꯋꯥꯏ ꯌꯥꯝꯅ ꯌꯥꯎꯅ ꯆꯦꯟꯖꯩ꯫ ꯃꯇꯝ ꯑꯃꯗ 1995, 96, 97 ꯁꯤꯗ ꯃꯅꯤꯄꯨꯔꯁꯤ ꯄꯣꯂꯣ ꯇꯤꯝꯁꯤ 12, 13 ꯂꯩꯔꯝꯃꯕꯅꯤ꯫ ꯑꯗꯨꯕꯨ ꯃꯃꯥꯡꯒꯤ ꯑꯦꯟ ꯍꯖꯥꯔꯤꯗ ꯃꯅꯤꯄꯨꯔꯒꯤ ꯄꯣꯂꯣ ꯇꯤꯝꯁꯦ ꯖꯨꯅꯤꯌꯔ ꯌꯥꯎꯍꯟꯗ꯭ꯔꯕ ꯀꯥꯟꯗ ꯄꯣꯂꯣ ꯇꯤꯝ 32 ꯊꯣꯔꯛꯏ꯫ ꯍꯥꯏꯕꯗꯤ ꯃꯅꯤꯄꯨꯔꯁꯦ ꯁꯒꯣꯜ ꯅꯨꯡꯁꯤꯕꯁꯦ ꯃꯁꯤꯅ ꯃꯁꯤꯡ ꯍꯦꯜꯂꯦ꯫ ꯍꯧꯖꯤꯛ ꯍꯧꯖꯤꯛ ꯂꯝꯐꯦꯜꯗ ꯂꯥꯛꯄꯤꯌꯨ, ꯑꯩꯈꯣꯏꯒꯤ ꯃꯅꯤꯄꯨꯔꯒꯤ ꯏꯆꯤꯟ ꯏꯅꯥꯎꯁꯤꯡꯅ "ꯑꯩ ꯁꯒꯣꯜ ꯑꯃ ꯌꯣꯛꯆꯒꯦ, ꯑꯩ ꯃꯗꯨꯒꯤ ꯀꯝꯄ꯭ꯂꯤꯠ ꯗꯥꯏꯇ ꯂꯧꯖꯒꯦ, ꯄꯣꯛꯄꯗꯒꯤ ꯑꯗꯨꯝ ꯌꯦꯡꯖꯒꯦ" ꯍꯥꯏꯗꯅ ꯂꯥꯛꯏꯕ, ꯑꯦꯟꯀꯔꯦꯖ ꯇꯧꯔꯤꯕ, ꯑꯩꯈꯣꯏꯗ ꯄꯨꯛꯅꯤꯡ ꯊꯧꯒꯠꯄꯤꯔꯤꯕ ꯃꯌꯥꯝꯁꯤꯅ, ꯈꯨꯗꯝ ꯑꯣꯏꯅ ꯆꯤꯡꯈꯩꯍꯨꯟꯕ ꯅꯠꯇ꯭ꯔꯒ ꯑꯇꯣꯞꯄ ꯂꯩꯔꯤꯕ ꯀ꯭ꯂꯕ ꯃꯌꯥꯝꯁꯤꯡꯅ, ꯄ꯭ꯂꯦꯌꯔ ꯃꯌꯥꯝꯁꯤꯡꯅ ꯊꯋꯥꯏ ꯌꯥꯎꯈꯠꯂꯛꯏꯁꯤ ꯀꯩꯅꯣꯗ, ꯃꯅꯤꯄꯨꯔꯒꯤ ꯄ꯭ꯔꯖꯥꯁꯤꯡꯁꯤꯅ ꯆꯍꯤ ꯈꯨꯗꯤꯡꯒꯤ ꯃꯅꯤꯄꯨꯔꯒꯤ ꯍꯤꯁꯇꯣꯔꯤꯀꯦꯜ ꯄꯔꯁꯄꯦꯛꯇꯤꯞꯇ ꯅꯠꯇꯅ ꯒ꯭ꯂꯣꯕꯦꯜ ꯑꯦꯇꯦꯟꯁꯟ ꯑꯃ ꯂꯥꯛꯏꯕ ꯁꯦ ꯑꯩꯈꯣꯏꯒꯤ ꯃꯅꯤꯄꯨꯔ ꯄꯣꯂꯣ ꯏꯟꯇꯔꯅꯦꯁꯅꯦꯜ ꯍꯥꯏꯕꯁꯦ, ꯄꯣꯂꯣ ꯁꯥꯟꯅꯔꯤꯕ ꯀꯟꯇ꯭ꯔꯤ ꯍꯧꯖꯤꯛ 80ꯃꯨꯛ ꯁꯥꯟꯅꯔꯦ ꯍꯥꯏ, 90ꯃꯨꯛ ꯁꯥꯟꯅꯔꯦ ꯍꯥꯏ꯫ ꯃꯣꯏꯁꯤꯅ ꯃꯅꯤꯄꯨꯔꯗ ꯅꯕꯦꯝꯕꯔꯗ ꯆꯠꯄ ꯍꯥꯏꯕꯁꯤ ꯑꯦꯖꯦꯟꯗꯥ ꯑꯃ ꯑꯣꯏꯔꯛꯑꯕ ꯀꯥꯟꯁꯤꯗꯩꯁꯤꯗ ꯃꯅꯤꯄꯨꯔꯒꯤ ꯄ꯭ꯔꯖꯥꯁꯤꯡꯁꯤꯅ ꯁꯒꯣꯜꯁꯤ ꯌꯣꯛꯈꯠꯀꯗꯕꯅꯤ ꯍꯥꯏꯕꯒꯤ ꯑꯩꯈꯣꯏꯒꯤ ꯄ꯭ꯔꯦꯁꯔ ꯅꯠꯇ꯭ꯔꯒ ꯑꯩꯈꯣꯏꯒꯤ ꯃꯨꯚꯃꯦꯟꯁꯤꯗꯒꯤ ꯃꯅꯤꯄꯨꯔꯒꯤ ꯒꯚꯔꯟꯃꯦꯟꯠꯅꯁꯨ 2016ꯗ ꯃꯅꯤꯄꯨꯔꯒꯤ ꯄꯣꯂꯣ, ꯄꯣꯅꯤ ꯀꯟꯖꯔꯚꯦꯁꯟ ꯃꯥꯒꯤ ꯄꯣꯂꯤꯁꯤ ꯑꯃꯁꯨ ꯊꯣꯛꯈ꯭ꯔꯦ꯫ ꯊꯣꯛꯄꯁꯤꯗ ꯍꯥꯏꯔꯤꯁꯤ ꯌꯥꯝ ꯁꯤꯝꯄꯜꯅꯤ꯫ 2003ꯗ ꯉꯁꯥꯏ ꯑꯩꯈꯣꯏꯒꯤ ꯄ꯭ꯔꯣꯒ꯭ꯔꯥꯝ ꯍꯧꯗ꯭ꯔꯤꯉꯩꯗ ꯍꯥꯏꯅꯕ ꯀ꯭ꯋꯤꯟꯀꯦꯅꯤꯌꯦꯜ ꯂꯥꯏꯐ ꯁ꯭ꯇꯣꯛ ꯁꯦꯟꯁꯁ ꯍꯥꯏꯕꯁꯤ ꯒꯚꯔꯟꯃꯦꯟꯠ ꯑꯣꯐ ꯏꯟꯗꯤꯌꯥꯒꯤ ꯃꯤꯠꯌꯦꯡꯗ ꯆꯍꯤ 5-5 ꯈꯨꯗꯤꯡꯒꯤ ꯂꯥꯏꯐ ꯁ꯭ꯇꯣꯛꯁꯦ, ꯑꯦꯅꯤ ꯂꯥꯏꯐ ꯁ꯭ꯇꯣꯛ, ꯑꯍꯤꯡꯕ ꯖꯤꯕ ꯈꯨꯗꯤꯡꯃꯛꯁꯦ ꯆꯍꯤ 5-5 ꯈꯨꯗꯤꯡꯒꯤ ꯃꯁꯤꯡ ꯊꯤꯗꯕ ꯌꯥꯗꯦ꯫ ꯑꯗꯨꯅ ꯄꯣꯅꯤꯁꯤꯁꯨ ꯑꯃꯅꯤ꯫ 2003ꯗ 1893ꯅꯤ ꯂꯩꯔꯤꯁꯤ꯫ 2003ꯗ 1893, 2007ꯗꯅ 1218ꯅꯤ꯫ 1200 ꯍꯟꯊꯔꯛꯏꯕꯅꯤ꯫ ꯍꯟꯊꯔꯛꯏꯕꯅꯤ꯫ ꯃꯗꯨꯗꯒꯤ ꯑꯃꯨꯛ ꯍꯧꯖꯤꯛ ꯑꯩꯈꯣꯏꯒꯤ ꯑꯣꯖꯥ ꯍꯦꯃꯟꯇꯅ ꯍꯥꯏꯈꯤꯕ, ꯑꯩꯈꯣꯏꯒꯤ ꯆꯍꯤ 5-5ꯒꯤ ꯊꯣꯔꯛꯄꯗ ꯍꯧꯖꯤꯛ ꯍꯥꯏꯈꯤꯕ ꯔꯦꯀꯣꯔꯠꯁꯦ ꯂꯩꯔꯛꯄꯗꯒꯤꯗꯤ, ꯃꯅꯤꯄꯨꯔꯒꯤ ꯃꯅꯤꯄꯨꯔ ꯄꯣꯅꯤ ꯁꯣꯁꯥꯏꯇꯤꯅ 2014ꯗ All Manipur Horse Riding and Polo Associationꯒꯤ ꯑꯩꯈꯣꯏꯒꯤ ꯐꯥꯔꯝꯗ ꯁꯒꯣꯜ 115 ꯂꯩꯕꯁꯤꯒꯤ ꯃꯊꯛꯁꯤꯗ 2014ꯗ ꯑꯩ ꯏꯁꯥꯃꯛ ꯚꯣꯂꯨꯟꯇꯤꯌꯔ ꯑꯃ ꯑꯣꯏꯅ ꯀꯥꯎꯕ ꯍꯣꯏ ꯃꯅꯤꯄꯨꯔꯗ ꯂꯩꯔꯤꯕ ꯄꯣꯂꯣ ꯇꯤꯝ 19, 19ꯃꯨꯛꯁꯤꯅ ꯑꯩꯈꯣꯏ ꯔꯤꯖꯣꯂꯨꯁꯟ ꯑꯃ ꯂꯧꯔꯒ ꯃꯅꯤꯄꯨꯔꯁꯤ ꯑꯃꯨꯛꯇꯪ ꯂꯩꯔꯤꯕ ꯁꯒꯣꯜꯁꯤ ꯃꯁꯤꯡ ꯊꯤꯗꯣꯛꯁꯤ ꯍꯥꯏꯅ ꯊꯤꯕ ꯃꯇꯝꯗ 2014ꯗ ꯊꯥ 4-5ꯁꯤ ꯂꯝꯐꯦꯜꯗ ꯊꯤꯖꯕꯅꯤ꯫ ꯊꯤꯖꯕ ꯃꯇꯝꯗꯨꯗ ꯑꯩꯈꯣꯏꯅ ꯁꯒꯣꯜ ꯈꯨꯗꯤꯡꯃꯛꯁꯤ ꯐꯣꯇꯣ ꯀꯥꯞꯇꯅ, ꯃꯄꯨꯒ ꯀꯣꯟꯅꯗꯅ, ꯑꯩꯈꯣꯏ ꯁ꯭ꯇꯗ ꯕꯨꯛ ꯑꯃꯃꯝ ꯄꯤꯗꯅ, ꯀꯔꯤꯒꯨꯝꯕ ꯁꯒꯣꯜ ꯃꯁꯤꯡ ꯊꯤꯗꯣꯛꯁꯤꯅ ꯊꯤꯕꯁꯦ, ꯑꯩꯈꯣꯏꯒꯤ ꯗꯥꯏꯔꯤꯗ ꯑꯔꯥꯎꯟ 346ꯀꯨꯝꯕ ꯔꯦꯀꯣꯔꯠ ꯇꯧꯏ ꯃꯇꯝꯗꯨꯗ꯫ ꯁꯕꯖꯦꯛ ꯇꯨ ꯀꯔꯦꯛꯁꯟ, ꯑꯩꯈꯣꯏꯒꯤ 344-5ꯁꯦ ꯑꯩꯈꯣꯏꯅ ꯗꯥꯏꯔꯤꯗ ꯅꯣꯠ ꯇꯧꯍꯧꯋꯤ꯫ ꯃꯗꯨꯒꯤ ꯃꯊꯛꯇ ꯑꯩꯈꯣꯏꯒꯤ Manipur Horse Riding and Polo Associationꯒꯤ ꯁꯒꯣꯜ 125ꯃꯨꯛ ꯂꯩꯖꯩ꯫ ꯑꯗꯨꯗꯒꯤ ꯑꯩꯈꯣꯏꯁꯦ ꯆꯤꯡꯗ ꯃꯥꯟꯗ ꯐꯣꯟ ꯇꯧꯖꯗꯅ, ꯑꯥꯔꯃꯤ, ꯑꯁꯥꯝ ꯔꯥꯏꯐꯜ, CRPFꯀꯤ ꯂꯩꯔꯤꯕ ꯄꯨꯝꯅꯃꯛꯁꯤ ꯗꯤꯁꯇ꯭ꯔꯤꯛ ꯈꯨꯗꯤꯡꯃꯛꯇꯒꯤ ꯂꯧꯖꯗꯅ, ꯐꯣꯟꯁꯤ ꯂꯧꯖꯗꯅ ꯑꯩꯈꯣꯏꯅ ꯁꯦꯟꯁꯁ ꯑꯃ, ꯔꯦꯟꯗꯝ ꯁꯔꯚꯦ ꯑꯃ ꯇꯧꯖꯩ꯫ ꯃꯗꯨꯗ ꯑꯩꯈꯣꯏꯅ ꯊꯤꯍꯧꯗꯕ, ꯌꯥꯎꯍꯧꯗꯕ ꯃꯌꯥꯝꯗꯨ ꯄꯨꯜꯂꯒ ꯑꯩꯈꯣꯏꯅ ꯍꯧꯖꯤꯛ ꯍꯥꯏꯖꯔꯤꯕꯁꯦ 2014ꯗ ꯁꯒꯣꯜ 600ꯇꯒꯤꯗꯤ ꯁꯨꯡꯍꯦꯟ ꯍꯦꯜꯂꯣꯏ꯫ ꯑꯣꯀꯦ꯫ ꯍꯧꯖꯤꯛ ꯑꯩꯈꯣꯏꯅ ꯍꯥꯏꯖꯔꯤꯕꯁꯦ ꯑꯗꯨꯗ 600ꯇꯒꯤ ꯍꯦꯟꯗ꯭ꯔꯕꯅꯤ꯫ ꯍꯧꯖꯤꯛ 600ꯇꯒꯤ ꯍꯦꯟꯕ ꯃꯇꯝꯁꯤꯗ ꯑꯩ ꯀꯔꯤꯒꯨꯝꯕ ꯌꯥꯝ ꯂꯥꯏꯕ ꯑꯦꯛꯖꯥꯝꯄꯜ ꯑꯃ ꯄꯤꯖꯒꯦ꯫ Manipur Horse Riding and Polo Association, Manipur Equestrian Association, Manipuri Pony Societyꯅ 2016-17ꯗ ꯁꯒꯣꯜ ꯃꯆꯥ ꯑꯩꯈꯣꯏꯒꯤ 25-26 ꯄꯣꯛꯏ꯫ ꯍꯤꯡꯕꯗꯤ 10ꯃꯨꯛ ꯍꯤꯡꯉꯤ꯫ ꯑꯗꯨꯒ ꯂꯥꯏꯕꯛ ꯊꯤꯕ ꯑꯃꯅ ꯁꯒꯣꯜ ꯃꯆꯥ ꯄꯣꯛꯄꯒ ꯁꯤꯕꯒ, ꯁꯤꯕꯅ ꯃꯁꯤꯡ ꯍꯦꯜꯂꯦ꯫ ꯅꯝꯕꯔ 1, ꯍꯧꯖꯤꯛ ꯃꯅꯤꯄꯨꯔꯗ ꯂꯩꯔꯤꯕ ꯁꯒꯣꯜ 600 ꯂꯩꯔꯝ ꯇꯥꯔꯒꯗꯤ ꯍꯧꯖꯤꯛ ꯍꯧꯖꯤꯛ ꯐꯔꯇꯥꯏꯜ ꯑꯣꯏꯕ ꯑꯃꯣꯝ ꯀꯌꯥꯅꯣ? ꯂꯥꯕ ꯀꯌꯥꯅꯣ ꯍꯥꯏꯕ ꯃꯇꯨꯡ ꯏꯟꯅ ꯑꯩꯈꯣꯏꯅ ꯀ꯭ꯔꯤꯇꯤꯀꯦꯂꯤ ꯏꯟꯗꯦꯟꯖꯔ ꯍꯥꯏꯕꯅꯦ꯫ ꯑꯩꯈꯣꯏꯅ ꯍꯧꯖꯤꯛ ꯁꯒꯣꯜ 500 ꯂꯩ ꯍꯥꯏꯗꯅ ꯑꯩꯈꯣꯏ ꯄꯣꯡꯕ ꯌꯥꯗꯦ꯫ ꯀꯔꯤꯒꯤꯅꯣ ꯍꯥꯏꯔꯒ ꯁꯒꯣꯜ 500ꯁꯤꯗ ꯁꯤꯕ ꯉꯥꯏꯕ ꯇꯪꯈꯥꯏ ꯑꯃꯗꯤ ꯌꯥꯎꯔꯝꯒꯗꯕꯅꯤ꯫ 500 ꯂꯩꯕꯁꯤꯗꯤ ꯄꯣꯡꯕ ꯌꯥꯕꯒꯤ ꯃꯇꯝꯗꯨ ꯁꯨꯡꯑꯣꯏ ꯑꯣꯏꯗ꯭ꯔꯦ꯫ ꯃꯗꯨꯗꯤ 2003ꯗ ꯉꯁꯥꯏ 1893ꯅꯤ꯫ ꯃꯈꯥ ꯇꯥꯔꯛꯄꯗ 2007ꯗ 1218ꯅꯤ꯫ ꯑꯗꯨꯒ 2012-13ꯒꯤ ꯁ꯭ꯋꯥꯏ ꯂꯥꯛꯀꯥꯟꯗꯅꯤ 1101ꯅꯤ, ꯏꯁꯝ ꯁꯝꯅ ꯍꯥꯏꯔꯀꯥꯟꯗ꯫ ꯃꯗꯨꯒꯤ, ꯁꯥꯔ, ꯍꯧꯖꯤꯛꯀꯤꯁꯦ ꯑꯩꯈꯣꯏꯅ ꯍꯥꯏꯖꯔꯤꯕꯗꯤ ꯀꯃꯥꯏꯅ ꯊꯤꯔꯤꯕꯅꯣ ꯍꯥꯏꯕꯁꯦ, ꯍꯧꯖꯤꯛ ꯑꯩꯈꯣꯏꯅ ꯉꯥꯏꯖꯔꯤꯕꯁꯤ 2017ꯒꯤ ꯁꯦꯟꯁꯁꯁꯦ ꯑꯩꯈꯣꯏ ꯉꯥꯏꯖꯔꯤꯕ꯫ ꯑꯩꯈꯣꯏꯅ 2014ꯗ ꯑꯩꯈꯣꯏ ꯀ꯭ꯂꯕ 25ꯒ ꯄꯣꯅꯤ ꯑꯣꯅꯔ ꯃꯌꯥꯝꯒ ꯊꯥ 4-5 ꯆꯪꯗꯅ ꯀꯥꯎꯕꯣꯏ ꯑꯩꯈꯣꯏ ꯂꯧꯕꯨꯛꯇ ꯊꯥ 4-5ꯁꯤ ꯍꯦꯛꯇ ꯁꯒꯣꯜꯁꯦ ꯂꯣꯏꯅ ꯐꯣꯇꯣ ꯀꯥꯞꯄꯤꯕꯅꯦ꯫ ꯃꯗꯨꯒꯤ ꯃꯇꯝꯗꯨꯗ ꯑꯩꯈꯣꯏꯒꯤ ꯁꯒꯣꯜꯁꯤ ꯌꯥꯝꯃꯕꯗ ꯃꯁꯤꯡ ꯊꯤꯍꯧꯗꯕꯒ ꯄꯨꯜꯂꯒ 600꯫ ꯃꯗꯨ ꯑꯣꯏꯕ ꯇꯥꯔꯒꯗꯤ ꯍꯧꯖꯤꯛ 2007ꯗ ꯀꯔꯝꯕ ꯃꯑꯣꯡꯗ ꯑꯩꯈꯣꯏ 1000 ꯍꯥꯏꯔꯛꯀꯗꯣꯏꯅꯣ ꯍꯥꯏꯕꯁꯦ ꯑꯆꯧꯕ ꯀ꯭ꯋꯦꯁꯆꯟ ꯃꯥꯔꯛ ꯑꯃ, ꯑꯆꯧꯕ ꯀ꯭ꯋꯦꯁꯆꯟ ꯃꯥꯔꯛ ꯑꯃꯅꯤ꯫ ꯍꯟꯗꯤ ꯍꯟꯊꯔꯦ ꯍꯥꯏꯕ ꯑꯃꯗꯨꯗꯤ ꯁꯦꯡꯉꯦ꯫ ꯏꯁꯝ ꯁꯝꯅ ꯍꯥꯏꯔꯀꯥꯟꯗ 17ꯒꯤ ꯔꯦꯀꯣꯔꯠꯇꯤ ꯉꯥꯏꯗꯤ ꯉꯥꯏꯔꯤ꯫ ꯇꯧꯕꯇꯕꯨ ꯁ꯭ꯋꯥꯏ ꯑꯦꯔꯤꯌꯥꯁꯦ ꯏꯚꯟ 600, 800 ꯁ꯭ꯋꯥꯏꯗꯒꯤꯗꯤ ꯍꯦꯟꯅꯤꯡꯉꯥꯏ ꯁꯨꯡꯂꯩ ꯂꯩꯇ꯭ꯔꯦ꯫ 1000ꯗꯨꯒꯤ ꯃꯈꯥꯗꯤ ꯆꯠꯈ꯭ꯔꯦ꯫ ꯍꯥꯟꯅꯗꯤ 1000ꯒꯤ ꯑꯕꯞ ꯂꯩꯔꯝꯕꯅꯤ꯫ ꯈꯨꯗꯣꯡ ꯊꯤꯅꯤꯡꯉꯥꯏꯅꯤ꯫ ꯇꯥꯃꯣ, ꯑꯝꯇ ꯔꯥꯎꯟꯁꯦ ꯂꯣꯏꯁꯤꯜꯂꯛꯄꯒꯤ ꯔꯥꯎꯟꯁꯦ ꯃꯔꯨ ꯑꯣꯏꯅ ꯍꯧꯖꯤꯛ ꯂꯥꯛꯏꯁꯤ ꯀꯔꯤꯒꯨꯝꯕ ꯀꯥꯟꯗ ꯑꯩꯈꯣꯏꯅ ꯍꯥꯏꯕ, "We gave the world polo" ꯍꯥꯏꯕ, ꯑꯗꯨꯒ ꯄꯣꯅꯤꯁꯦ ꯑꯩꯈꯣꯏꯗꯒꯤ ꯍꯧꯕ ꯄꯣꯅꯤꯒꯤ ꯃꯔꯨ ꯑꯣꯏꯕ ꯃꯌꯥꯝ ꯁꯤꯡꯊꯥꯅꯕ ꯁ꯭ꯋꯥꯏꯁꯦ ꯂꯣꯏ ꯇꯣꯛꯊꯣꯛꯑꯁꯤ, ꯁꯒꯣꯜꯒꯁꯦ ꯑꯝꯇ ꯊꯝꯃꯒꯨꯝꯁꯤ ꯍꯥꯏꯕ ꯐꯤꯕꯝ ꯂꯥꯛꯑꯒꯗꯤ ꯁ꯭ꯋꯥꯏꯁꯨ ꯂꯣꯏꯅꯃꯛ ꯀꯥꯎꯊꯣꯛꯄꯒꯤ ꯐꯤꯕꯝ ꯂꯥꯛꯇꯣꯏꯅꯤ꯫ ꯇꯥꯃꯣ ꯆꯧꯕꯤꯅ ꯊꯝꯕꯁꯦ ꯑꯩꯅ ꯈꯟꯕꯗ ꯄꯨꯛꯅꯤꯡ ꯅꯨꯡꯁꯤꯃꯜꯂꯛꯇꯅ ꯊꯝꯕ ꯃꯥꯜꯂꯤ꯫ ꯏꯁꯝ ꯁꯝꯅ ꯍꯥꯏꯔꯀꯥꯟꯗ ꯍꯣꯠꯇꯤ ꯌꯥꯝ ꯍꯣꯠꯅꯕ, ꯑꯗꯨꯒ ꯍꯣꯠꯅꯕꯒꯤ ꯃꯍꯩ ꯑꯃꯗꯤ ꯏꯐꯪ ꯐꯪꯗꯕ꯫ ꯑꯗꯣ ꯀꯔꯤꯒꯨꯝꯕ ꯀꯥꯟꯗ ꯁꯒꯣꯜꯒ ꯂꯣꯏꯅꯖꯕ ꯄꯣꯂꯣꯒꯤ ꯀꯔꯤꯒꯤ ꯂꯩꯔꯤꯕ ꯀ꯭ꯂꯕ ꯁꯣꯁꯥꯏꯇꯤꯁꯤꯡ ꯂꯩꯔꯤꯕ ꯀꯔꯤꯁꯤꯡ, ꯁꯔꯀꯥꯔꯒꯤ ꯁ꯭ꯀꯤꯝ ꯈꯔꯗꯤ ꯂꯩꯔꯦ, ꯅꯠꯇꯕꯤꯗ ꯑꯇꯩꯒꯤ ꯃꯥꯏꯀꯩ ꯌꯦꯡꯉꯨꯔꯒꯗꯤ ꯄꯨꯔꯥ ꯑꯗꯨꯝ ꯌꯦꯡꯉ ꯂꯩꯕ ꯐꯤꯕꯝꯗꯨꯅꯤ꯫ ꯏꯁꯝ ꯁꯝꯅ ꯍꯥꯏꯔꯀꯥꯟꯗ ꯇꯥꯃꯣ ꯑꯝꯇ ꯈꯪꯕꯤꯔꯝꯒꯅꯤ, ꯍꯟꯗꯛꯀꯤ ꯇꯃꯦꯡꯂꯣꯡꯗ ꯆꯥꯛꯇꯥꯔꯕ ꯃꯥꯏꯒ꯭ꯔꯦꯇꯣꯔꯤ ꯕꯥꯔꯗ ꯑꯃꯨꯔ ꯐꯦꯜꯀꯣꯟꯗꯨ ꯇꯃꯦꯡꯂꯣꯡ ꯃꯅꯤꯄꯨꯔꯅ ꯊꯣꯜꯂꯀꯥꯟꯗ ꯉꯁꯥꯏꯒꯤ ꯁꯦꯇꯦꯂꯥꯏꯠ ꯇ꯭ꯔꯦꯀꯤꯡꯒꯤ ꯏꯟꯁꯇ꯭ꯔꯨꯃꯦꯟ ꯌꯥꯎꯅ ꯊꯥꯗꯣꯛꯄ ꯀꯥꯟꯗ ꯑꯃ ꯍꯥꯠꯈꯤꯕꯅꯤ, ꯅꯣꯡꯃꯩꯅ ꯀꯥꯞꯄ ꯀꯥꯟꯗ꯫ ꯑꯗꯨꯒ ꯉꯁꯥꯏꯒꯤ ꯏꯟꯁꯇ꯭ꯔꯨꯃꯦꯟꯗꯨꯕꯨꯗꯤ ꯐꯪꯈꯤꯕꯅꯤ꯫ ꯑꯗꯨꯋꯥꯏꯗꯁꯨ ꯌꯥꯝ ꯅꯨꯡꯉꯥꯏꯇꯦ ꯀꯥꯏꯅ ꯍꯥꯏꯅꯕ, ꯑꯗꯒꯤ ꯄ꯭ꯂꯁ ꯃꯍꯥꯔꯥꯁꯇ꯭ꯔꯗ ꯃꯌꯥꯝꯅꯗꯤ ꯃꯦꯟ ꯏꯇꯔ ꯇꯥꯏꯒꯔꯅꯦꯅ ꯀ꯭ꯂꯦꯝ ꯇꯧꯕ, ꯅꯣꯡꯃꯩ ꯀꯥꯞꯄ ꯍꯥꯠꯂꯤꯕꯅꯤ꯫ ꯏꯁꯝ ꯁꯝꯅ ꯍꯥꯏꯔꯀꯥꯟꯗ ꯑꯅꯤꯁꯤꯒꯤ ꯃꯇꯥꯡꯁꯦ, ꯑꯃꯨꯔ ꯐꯦꯜꯀꯣꯟ ꯍꯥꯠꯄꯗꯨꯁꯨ ꯌꯥꯝ ꯅꯨꯡꯉꯥꯏꯇꯦ, ꯆꯥꯛꯇꯥꯕ ꯂꯥꯛꯆꯕꯅꯤ ꯆꯍꯤ ꯑꯃꯗ ꯑꯃꯨꯛꯇꯪ꯫ ꯅꯨꯡꯉꯥꯏꯇꯕꯗꯣ ꯑꯗꯨꯋꯥꯏꯗꯗꯤ ꯀꯦꯟꯗꯜ ꯂꯥꯏꯠ ꯀꯩꯅꯣꯒ ꯇꯧꯗꯅ, ꯚꯤꯖꯤꯜ ꯇꯧꯗꯅ ꯅꯨꯡꯉꯥꯏꯇꯕꯒ ꯐꯣꯡꯗꯤ ꯐꯣꯡꯗꯣꯛꯏ꯫ ꯁ꯭ꯋꯥꯏ ꯑꯦꯔꯤꯌꯥꯁꯦ ꯑꯩꯅ ꯈꯟꯕꯗ ꯄꯥꯎ ꯉꯟꯕꯅꯔꯥ, ꯇꯧꯔꯛꯄ ꯌꯥꯕꯒꯤ ꯐꯤꯕꯝꯗꯨꯔ ꯑꯩꯗꯤ ꯈꯪꯗ꯭ꯔꯦ꯫ ꯀꯔꯤꯒꯨꯝꯕ ꯀꯥꯟꯗ ꯈꯔ ꯑꯗꯨꯝ ꯄꯣꯅꯤꯁꯦ ꯀꯟꯁꯦ ꯀꯟꯁꯦꯗꯤ ꯑꯗꯨꯝ ꯍꯥꯏꯕ, ꯑꯗꯨꯒ ꯅꯥꯊꯩꯕꯒꯤ ꯀꯔꯤꯒꯤ ꯆꯥꯡꯁꯦ ꯁꯨꯝ ꯑꯩꯈꯣꯏꯅ ꯎꯔꯤꯁꯤ, ꯑꯦꯁ ꯑꯦ ꯍꯣꯜ ꯀꯃꯟ ꯄꯤꯄꯜꯒꯤ ꯃꯥꯏꯀꯩꯗꯒꯤ ꯎꯒꯗꯕ ꯇꯥꯡꯀꯛ ꯁ꯭ꯋꯥꯏꯁꯤꯡꯁꯦ ꯀꯃꯥꯏꯅ ꯎꯕꯤꯒꯦ? ꯉꯁꯥꯏ ꯑꯩꯅ ꯊꯝꯖꯈ꯭ꯔꯤꯗꯨꯅꯤ, ꯄꯣꯅꯤ ꯍꯥꯏꯕꯁꯤ ꯑꯩꯈꯣꯏꯅ ꯀꯟꯅꯤꯅ ꯂꯥꯎꯏ, ꯑꯗꯨꯒ ꯉꯁꯥꯏꯒꯤ ꯄ꯭ꯂꯦꯌꯥꯔ ꯃꯌꯥꯝꯅꯁꯨ ꯌꯥꯝꯅ ꯀꯟꯅ ꯍꯣꯠꯅꯩ꯫ ꯀꯟꯅꯕ ꯂꯥꯎꯕꯗꯨꯅ ꯑꯃ ꯑꯣꯏꯔꯀꯥꯟꯗ ꯄ꯭ꯂꯦꯌꯥꯔꯁꯤꯡꯁꯤꯒꯤ ꯍꯣꯠꯅꯕꯁꯤ ꯌꯥꯎꯔꯝꯗ ꯇꯥꯔꯒꯗꯤ ꯅꯍꯥꯟꯅ ꯄꯣꯅꯤꯁꯤ ꯑꯩꯈꯣꯏꯒꯤ ꯃꯥꯂꯦꯝꯗꯒꯤ ꯈꯣꯡꯒꯨꯜ ꯃꯨꯠꯈ꯭ꯔꯅꯦꯅ ꯑꯗꯨꯝ ꯍꯥꯏꯕ ꯌꯥꯏ꯫ ꯍꯧꯖꯤꯛꯁꯨ ꯊꯔꯥꯛ ꯊꯔꯥꯛ ꯌꯥꯜꯂꯒ ꯂꯩꯔꯕ ꯄꯣꯠ ꯑꯃꯅꯤ, ꯑꯩꯈꯣꯏ ꯂꯣꯏ ꯈꯪꯉꯤ꯫ ꯑꯗꯨꯅ ꯍꯧꯖꯤꯛꯁꯨ ꯑꯩꯈꯣꯏꯅ ꯃꯁꯤꯗ ꯍꯥꯏꯅꯤꯡꯕꯁꯦ, ꯑꯩꯈꯣꯏꯒꯤ ꯀꯩꯅꯣꯁꯤꯗ, ꯃꯥꯂꯦꯝꯁꯤꯗ ꯑꯩꯈꯣꯏꯒꯤ ꯃꯅꯤꯄꯨꯔꯒꯤ ꯀꯩꯅꯣꯁꯤꯗ, ꯑꯩꯈꯣꯏꯒꯤ ꯐꯝꯄꯥꯛ ꯃꯊꯛꯁꯤꯗ ꯄꯣꯅꯤꯁꯨ ꯑꯩꯈꯣꯏꯁꯨ ꯄꯨꯟꯅ ꯍꯤꯡꯃꯤꯟꯅꯔꯛꯏ ꯍꯥꯏꯅ ꯍꯥꯏꯕꯅ ꯂꯧꯕ ꯌꯥꯔꯣꯏ꯫ ꯍꯧꯖꯤꯛꯇꯤ ꯃꯇꯝꯗꯨꯗ ꯂꯩꯔꯝꯃꯤ, ꯃꯤ ꯌꯥꯝꯗꯦ, ꯑꯗꯒꯤ ꯁꯥ ꯁꯟ ꯊꯥꯗꯣꯛꯄꯒꯤ ꯃꯐꯝ ꯂꯣꯏꯅꯃꯛ ꯂꯩꯔꯝꯃꯤ꯫ ꯍꯧꯖꯤꯛꯇꯤ ꯂꯩꯇꯦ꯫ ꯀꯗꯥꯏꯗꯅꯣ ꯑꯩꯈꯣꯏꯒꯤ ꯁꯥ ꯁꯟꯁꯤꯡꯁꯤꯒꯤ ꯁꯟꯖꯥꯕꯨꯡꯅꯤ ꯍꯥꯏꯅ ꯒꯃꯦꯟꯅ ꯑꯩꯈꯣꯏꯒꯤ ꯃꯁꯛ ꯈꯪꯕ ꯃꯐꯝꯁꯤ ꯀꯥꯏ ꯀꯥꯏ ꯂꯩꯒꯦ ꯁꯤꯅꯤꯗ? ꯒ꯭ꯔꯦꯁꯤꯡ ꯒ꯭ꯔꯥꯎꯟꯁꯤ ꯀꯗꯥꯏ ꯊꯝꯕꯤꯔꯤꯒꯦ? ꯃꯇꯝ ꯑꯃꯗꯗꯤ ꯁꯟꯖꯥꯕꯨꯡꯁꯤ ꯂꯣꯏ ꯂꯩꯔꯝꯃꯦꯕ꯫ ꯁꯟꯁꯤ ꯌꯨꯝ ꯌꯨꯝꯗ ꯂꯩꯅꯔꯝꯕ ꯃꯇꯝꯗ ꯑꯩꯈꯣꯏ ꯂꯧꯕꯨꯛꯇ ꯊꯥꯗꯣꯛꯄ, ꯑꯣꯔ ꯆꯤꯡꯌꯥ ꯊꯥꯗꯣꯛꯄ, ꯑꯣꯔ ꯅꯠꯇ꯭ꯔꯒꯅ ꯂꯝꯄꯥꯛꯇ ꯇꯧꯔꯒ ꯄꯨꯟꯕꯒꯤ ꯆꯠꯅꯕꯤ ꯑꯃ ꯂꯩꯔꯝꯃꯤꯅꯦꯕ꯫ ꯍꯧꯖꯤꯛꯇꯤ ꯑꯝꯇ ꯂꯩꯇ꯭ꯔꯦ꯫ ꯍꯧꯖꯤꯛꯇꯤ ꯈ꯭ꯋꯥꯏꯗꯒꯤ ꯃꯔꯨ ꯑꯣꯏꯕꯗꯤ ꯁꯥ ꯃꯔꯛꯇꯒꯤ ꯑꯊꯣꯏꯕ ꯁꯥꯅꯤ ꯍꯥꯏꯔꯤꯕ ꯃꯤꯁꯤꯡꯁꯦ, ꯃꯤꯒꯤ ꯂꯩꯐꯝꯐꯥꯎ ꯂꯩꯔꯛꯇ꯭ꯔꯀꯥꯟꯗ ꯃꯣꯏꯒꯨꯝꯕ ꯁꯒꯣꯜꯒꯤ ꯂꯩꯐꯝ ꯀꯥꯏ ꯂꯩꯒꯦ ꯍꯥꯏꯕ ꯄꯣꯠ ꯑꯃ ꯂꯥꯛꯑꯦ꯫ ꯑꯗꯨꯅ ꯉꯁꯥꯏꯒꯤ ꯁꯤ ꯂꯥꯛꯀꯥꯟꯁꯤꯗ ꯁꯒꯣꯜꯕꯨ ꯅꯨꯡꯁꯤꯖꯩ ꯍꯥꯏꯕ ꯀꯥꯡꯕꯨꯁꯤꯅ ꯁꯒꯣꯜꯁꯦ ꯀꯃꯥꯏꯅ ꯇꯧꯗꯅ ꯌꯣꯛꯏꯒꯦ ꯍꯥꯏꯕ ꯄꯣꯠꯇꯨꯅꯦꯕ ꯑꯩꯈꯣꯏꯅ ꯂꯥꯛꯏꯁꯦ꯫ ꯃꯗꯨꯒꯤ ꯄꯣꯠꯇꯨꯗ ꯑꯗꯨꯃ ꯂꯩꯔꯦ꯫ ꯑꯗꯒꯤꯗꯤ ꯃꯣꯏꯕꯨ ꯀꯃꯥꯏ, ꯑꯗꯨ ꯁꯒꯣꯜ ꯅꯨꯡꯁꯤꯌꯦꯅ ꯍꯥꯏꯔꯤꯕ ꯒꯚꯔꯟꯃꯦꯟꯁꯤꯅ ꯄꯣꯅꯤ ꯃꯥꯡꯕ ꯌꯥꯔꯣꯏꯅ ꯂꯥꯎꯔꯤꯕ ꯒꯚꯔꯟꯃꯦꯟꯁꯦ ꯑꯁꯤꯅ ꯃꯥꯡꯍꯟꯗꯅꯕ ꯀꯔꯤ ꯊꯧꯔꯥꯡ ꯂꯧꯈꯠꯂꯤꯒꯦꯕ? ꯑꯅꯤꯕ ꯄꯣꯠꯁꯤꯅꯦ ꯑꯩꯈꯣꯏꯅ ꯍꯧꯖꯤꯛ ꯑꯩꯈꯣꯏꯅ ꯊꯥꯅꯔ ꯌꯦꯡꯗꯣꯏꯁꯦ꯫ ꯒꯚꯔꯟꯃꯦꯟꯅ ꯀꯔꯤ ꯍꯣꯠꯅꯔꯤ, ꯃꯄꯨꯁꯤꯡꯅ ꯀꯃꯥꯏꯅ ꯇꯧꯔꯤꯒꯦ ꯁꯤꯅꯦꯕ꯫ ꯃꯄꯨꯁꯤꯡꯁꯤ ꯌꯦꯡꯁꯦꯕ꯫ ꯍꯧꯖꯤꯛꯁꯨ ꯉꯥꯏꯔꯦ, ꯉꯔꯥꯡ ꯅꯍꯥꯟ ꯁꯤꯕ ꯑꯝꯇꯪꯒ ꯊꯦꯠꯆꯔꯝꯒꯦ, ꯖꯦꯅꯔꯦꯜ ꯄꯕ꯭ꯂꯤꯛꯀꯤꯗꯤ ꯔꯣꯜ ꯂꯩꯇꯕ꯭ꯔꯥ ꯁꯤ? ꯑꯩ ꯍꯥꯏ, ꯀꯩꯅꯣꯅꯤ, ꯂꯩꯇꯦ, ꯔꯣꯜ ꯂꯩꯇꯦ꯫ ꯂꯩꯇꯦ, ꯂꯩꯇꯦ꯫ ꯃꯔꯝ ꯑꯩ ꯍꯥꯏꯒꯦ꯫ ꯍꯣꯏ, ꯆꯨꯝꯃꯦ, ꯃꯣꯏꯅ ꯃꯣꯏꯕꯨ ꯑꯩꯈꯣꯏꯒꯤ ꯉꯥꯛꯄꯤ ꯁꯦꯟꯕꯤꯕꯒꯤ ꯊꯧꯗꯥꯡꯗꯨꯗꯤ ꯃꯣꯏꯒꯤ ꯂꯧꯕ ꯌꯥꯏ꯫ ꯑꯗꯨꯒ ꯍꯧꯖꯤꯛꯇꯤ ꯉꯁꯥꯏ ꯃꯣꯏꯅ ꯃꯔꯨꯝ ꯀꯣꯛꯄꯁꯨ ꯅꯠꯇꯦꯗꯣ, ꯁꯪꯒꯣꯝ ꯊꯣꯛꯄ ꯀꯩꯅꯣꯁꯨ ꯅꯠꯇꯦꯗꯣ꯫ ꯑꯗꯒꯤꯗꯤ ꯁꯒꯣꯜ ꯂꯣꯏꯔꯀꯥꯟꯗ ꯑꯣꯔ ꯁꯨꯃꯥꯏꯅ ꯇꯧꯀꯥꯟꯗ ꯃꯣꯏꯗ ꯈꯨꯗꯣꯡꯆꯥꯕꯁꯤ ꯐꯪꯅꯤ ꯍꯥꯏꯕꯁꯨ ꯂꯩꯇꯕꯅꯤꯅ, ꯀꯃꯥꯏꯅ ꯇꯧꯅ ꯑꯩꯅ ꯄꯣꯠꯂꯨꯝ ꯑꯃ ꯄꯨꯗꯣꯏꯅꯣ ꯁꯤꯅꯤ꯫ ꯃꯤꯐꯥꯎ ꯆꯥꯅꯤꯡꯉꯥꯏ ꯂꯩꯇ꯭ꯔꯀꯥꯟꯗ ꯃꯥꯏ ꯃꯆꯤꯟꯖꯥꯛ ꯀꯃꯥꯏꯅ ꯇꯧꯍꯟꯒꯗꯣꯏꯅꯣ ꯍꯥꯏꯕ ꯄꯣꯠ ꯑꯃ ꯂꯩꯌꯦꯕ꯫ ꯑꯗꯨꯅ ꯁꯒꯣꯜ ꯅꯨꯡꯁꯤꯕ ꯍꯥꯏꯁꯦ ꯀꯅꯥꯅꯣ ꯀꯥꯟꯗ ꯁꯒꯣꯜ ꯁꯥꯟꯅꯔꯣꯏꯁꯤ ꯅꯠꯇꯅ ꯑꯝꯇ ꯂꯩꯔꯛꯇꯦ꯫ ꯑꯩꯅ ꯍꯥꯏ ꯆꯨꯝꯅꯦꯅ ꯑꯩ ꯂꯧꯗꯦ꯫ ꯑꯗꯨꯅ ꯉꯁꯥꯏꯒꯤ ꯁꯒꯣꯜ ꯁꯥꯟꯅꯔꯣꯏꯁꯤꯡꯁꯦ ꯃꯅꯤꯄꯨꯔ ꯒꯚꯔꯟꯃꯦꯟꯠꯅ ꯉꯁꯥꯏꯒꯤ ꯃꯣꯏꯗ ꯆꯥꯅꯕ ꯃꯈꯜꯒꯤ ꯊꯕꯛ ꯄꯤꯒꯗꯕꯅꯤ꯫ ꯑꯩꯒꯤ ꯀꯩꯅꯣꯁꯦ, ꯁꯒꯣꯜ ꯌꯣꯛꯀꯦ ꯍꯥꯏꯇꯥꯔꯒꯗꯤ꯫ ꯑꯗꯨ ꯑꯣꯏꯔꯒꯗꯤ ꯃꯣꯏꯗ ꯊꯕꯛ ꯄꯤꯔꯕ, ꯃꯣꯏꯗ ꯐꯖꯅ ꯁꯦꯟ ꯊꯥꯗꯕꯤꯔꯕ, ꯑꯗꯨ ꯑꯣꯏꯔꯒꯗꯤ ꯄ꯭ꯂꯦꯌꯥꯔꯁꯨ ꯊꯣꯔꯛꯀꯅꯤ꯫ ꯄ꯭ꯂꯦꯌꯥꯔ ꯊꯣꯔꯛꯑꯕ, ꯁꯒꯣꯜ ꯊꯣꯔꯛꯑꯕ, ꯄꯣꯂꯣ ꯍꯤꯡꯉꯦ꯫ ꯄ꯭ꯂꯦꯌꯥꯔ ꯊꯣꯔꯛꯇ꯭ꯔꯕ, ꯁꯒꯣꯜ ꯂꯩꯇ꯭ꯔꯦ꯫ ꯁꯤꯅꯤ ꯑꯩꯈꯣꯏ ꯌꯥꯝ ꯆꯝꯕ ꯂꯩꯔꯤꯕ ꯐꯤꯕꯝꯁꯦ꯫ ꯂꯩꯔꯤꯕ ꯐꯤꯕꯝꯁꯦ ꯌꯥꯝ ꯆꯝꯕ ꯃꯦꯀꯥꯅꯤꯖꯝ ꯑꯃꯅꯦꯕ꯫ ꯑꯗꯒꯤꯗꯤ ꯉꯁꯥꯏꯒꯤ ꯀꯩꯅꯣꯁꯤꯡꯁꯨ ꯅꯨꯡꯉꯥꯏꯔꯦ, ꯂꯩꯕꯤꯔꯤꯕ ꯄ꯭ꯂꯦꯌꯥꯔꯁꯤꯡꯁꯨ ꯋꯥꯗꯤ ꯋꯥꯔꯧꯕꯤꯅꯨ꯫ ꯁꯒꯣꯜꯁꯤ ꯂꯣꯏꯁꯤꯟꯕꯤꯔꯅꯤ, ꯂꯣꯏꯔꯀꯥꯟꯗ ꯑꯩꯒꯤ ꯌꯨꯝꯗꯤ ꯑꯩꯒꯤ ꯂꯩꯐꯝꯐꯥꯎ ꯂꯩ ꯄꯣꯟꯇꯦꯗꯣ꯫ ꯂꯩꯇꯀꯥꯟꯗ ꯃꯣꯏꯁꯤ ꯊꯥꯗꯣꯛꯈ꯭ꯔꯅꯤ꯫ ꯊꯥꯗꯣꯛꯄꯁꯤ, ꯁꯒꯣꯜ ꯑꯃ ꯂꯣꯏꯕ ꯀꯥꯟꯗ ꯊꯥꯗꯣꯛꯄ ꯍꯥꯏꯁꯤ, ꯁꯒꯣꯜꯗꯨ ꯍꯥꯏꯅ ꯇꯥꯅ ꯌꯥꯕꯅꯤꯅ ꯅꯪ ꯁꯝꯕꯜꯁꯤꯒꯤ ꯋꯥꯡꯃꯗ ꯅꯪ ꯆꯠꯈꯤꯅꯨ ꯌꯥ ꯄꯣꯟꯇꯦꯕ꯫ ꯃꯥꯗꯤ ꯉꯁꯥꯏ ꯃꯥꯏ ꯃꯆꯤꯟꯖꯥꯛꯇꯣ ꯐꯪꯅꯕ ꯆꯠꯇꯣꯏꯅꯦꯕ꯫ ꯉꯁꯥꯏ ꯑꯗꯨꯅ ꯌꯥꯝꯅ ꯋꯥꯅ ꯂꯧ ꯎꯖꯕ ꯂꯧꯐꯝ ꯑꯃꯗ ꯃꯥꯅ ꯆꯪꯁꯤꯜꯂ ꯆꯥꯔꯨꯗꯣꯏꯅꯦꯕ꯫ ꯆꯥꯔꯨꯀꯥꯟꯗꯗꯤ ꯉꯁꯥꯏꯒꯤ ꯁꯒꯣꯜꯗꯨꯒꯤ ꯃꯤꯅꯨꯡꯁꯤꯗꯣ ꯉꯁꯥꯏꯒꯤ ꯂꯧ ꯃꯄꯨꯗꯨꯅꯗꯤ ꯎꯔꯛꯇꯦꯕ꯫ ꯉꯁꯥꯏꯒꯤ ꯃꯄꯨꯗꯨꯗ ꯐꯨꯕꯗꯧꯅ ꯁꯒꯣꯜ ꯃꯔꯥꯜ ꯁꯨꯡꯂꯩ ꯂꯩꯖꯗꯕ ꯁꯒꯣꯜꯗꯨꯗ ꯐꯨꯗꯣꯏꯅꯦꯕ꯫ ꯐꯨꯕꯗ ꯅꯠꯇꯦꯀꯣ, ꯏꯆꯝ ꯆꯝꯅ ꯅꯠꯇꯦꯀꯣ, ꯃꯃꯤꯠ ꯊꯨꯒꯥꯏꯕꯤꯔꯛꯄ, ꯃꯈꯣꯡ ꯊꯨꯗꯦꯛꯄꯤꯕ ꯌꯥꯝ ꯌꯥꯎꯈ꯭ꯔꯖꯥꯠꯅꯤ꯫ ꯊꯥꯡꯅ ꯌꯥꯟꯕꯤꯔꯛꯄ ꯑꯩꯈꯣꯏ ꯌꯥꯝ ꯊꯦꯡꯅꯩ, ꯎꯔꯖꯥꯠꯅꯦꯕ ꯁꯤ ꯃꯌꯥꯝꯁꯦ꯫ ꯁꯤ ꯂꯥꯛꯏꯁꯤꯅꯦꯕ꯫ ꯑꯗꯨꯅ ꯆꯥꯐꯝ ꯂꯩꯇ꯭ꯔꯀꯥꯟꯗ ꯀꯩꯗꯧꯔꯦ? ꯂꯝꯕꯤ ꯂꯝꯖꯥꯎꯗ ꯊꯣꯔꯛꯑꯦ꯫ ꯊꯣꯔꯛꯀꯥꯟꯗ ꯉꯁꯥꯏꯒꯤ ꯗꯤꯚꯥꯏꯗꯔꯗ ꯊꯥꯔꯤꯕ ꯅꯥꯄꯤꯁꯤꯡ ꯆꯥꯕ ꯍꯧꯔꯛꯑꯦ꯫ ꯑꯗꯒꯤꯗꯤ ꯑꯩꯈꯣꯏꯒꯤ ꯍꯨꯟꯗꯣꯛꯑꯝꯕ ꯃꯌꯥꯝ, ꯐꯠꯇ ꯍꯥꯎꯊꯤ ꯃꯌꯥꯝꯁꯦ ꯃꯣꯏꯅ ꯆꯥꯔꯀꯥꯟꯗ ꯃꯕꯨꯛ ꯃꯅꯨꯡꯗ ꯄ꯭ꯂꯥꯁꯇꯤꯛ ꯌꯥꯎꯔꯦ ꯀꯥꯏꯅ ꯂꯥꯛꯏꯁꯤꯅꯦꯕ꯫ ꯑꯗꯒꯤꯗꯤ ꯒꯥꯔꯤ ꯆꯤ ꯌꯥꯡꯅ ꯊꯧꯕ ꯒꯥꯔꯤꯗꯨꯗ ꯃꯣꯏꯅ ꯑꯩꯈꯣꯏꯒꯤ ꯃꯈꯣꯡꯅ ꯀꯧꯁꯜꯂꯝꯕꯒꯨꯝꯕꯗꯒꯤ ꯑꯦꯛꯁꯤꯗꯦꯟ ꯊꯣꯛꯑꯦ ꯀꯥꯏꯅ ꯋꯥꯊꯣꯛ ꯃꯌꯥꯝ ꯂꯥꯛꯏꯁꯤꯅꯦꯕ꯫ ꯑꯗꯨꯅ ꯉꯁꯥꯏꯒꯤ ꯃꯄꯨꯁꯤꯡꯁꯤꯅ ꯁꯒꯣꯜꯁꯤꯡꯁꯤꯒꯤ ꯃꯥꯒꯤ ꯂꯣꯏꯐꯝꯁꯦ ꯃꯁꯥ ꯃꯁꯥꯒꯤ ꯃꯌꯨꯝꯗ ꯃꯔꯥꯡ ꯀꯥꯏꯅ ꯊꯝꯗꯦ, ꯑꯗꯨꯒ ꯃꯤꯠꯌꯦꯡ ꯆꯪꯗꯦ꯫ ꯃꯤꯠꯌꯦꯡ ꯆꯪꯉꯤꯗꯤ ꯀꯔꯝꯕꯗ ꯆꯪꯉꯦ ꯍꯥꯏ ꯀꯥꯟꯗ ꯄꯣꯂꯣ ꯁꯥꯟꯅꯔꯝꯗꯥꯏꯒꯨꯝꯕ, ꯅꯠꯇ꯭ꯔꯒ ꯗꯤꯃꯥꯟ ꯂꯥꯛꯄ, ꯃꯣꯏ ꯃꯊꯧ ꯇꯥꯔꯦꯅ ꯀꯅꯥꯒꯨꯝꯕꯅ ꯍꯥꯏꯔꯛꯄ ꯃꯇꯝꯗꯨꯗ ꯊꯤꯕ ꯆꯠꯄ ꯑꯣꯏꯅ ꯇꯧꯋꯦꯕ꯫ ꯃꯁꯤꯅꯗꯤ ꯑꯩꯈꯣꯏꯒꯤ ꯁꯤꯒꯨꯝꯕꯒꯤ ꯐꯤꯕꯝꯁꯦ ꯌꯥꯝ ꯇꯣꯏꯅ ꯊꯣꯔꯛꯀꯅꯦꯅ ꯂꯧꯋꯦꯕ꯫ ꯑꯗꯣ ꯁꯤꯗ ꯈꯨꯟꯅꯥꯏꯒꯤ ꯑꯩꯈꯣꯏꯅ ꯆꯩꯉꯥꯛ ꯑꯃ ꯄꯤꯕ ꯍꯥꯏꯕꯅ, ꯑꯩ ꯉꯁꯥꯏ ꯍꯥꯏꯖꯕꯗꯣ, ꯆꯩꯉꯥꯛꯁꯤꯅ ꯃꯣꯏꯁꯤꯕꯨ ꯃꯣꯏꯅ ꯃꯄꯨꯁꯤꯅ ꯊꯥꯗꯣꯛꯈ꯭ꯔꯒꯁꯨ, ꯁꯣꯏꯗꯅ ꯅꯥꯟꯊꯣꯛꯈ꯭ꯔꯕ ꯑꯣꯏꯔꯒꯁꯨ, ꯃꯣꯏꯁꯤꯡꯁꯤ, "ꯑꯣ, ꯁꯣꯛꯐꯗꯕ ꯁꯥꯅꯤꯀꯣ, ꯁꯤꯈꯤꯗꯕ ꯁꯥꯅꯤꯀꯣ, ꯑꯩꯈꯣꯏꯅ ꯃꯥꯡꯍꯟꯕ ꯆꯨꯝꯗꯦꯀꯣ" ꯍꯥꯏꯕꯁꯤ ꯈꯟꯕꯤꯔꯒ ꯃꯣꯏꯕꯨ ꯄ꯭ꯔꯣꯇꯦꯛ ꯇꯧꯕꯤꯌꯨ ꯍꯥꯏꯕꯅꯦꯕ꯫ ꯃꯣꯏꯕꯨ ꯆꯩꯅ ꯊꯥꯒꯗꯕꯗꯣ ꯀꯟꯅ ꯊꯥꯗꯕ ꯃꯍꯨꯠꯇ ꯇꯞꯅ ꯊꯥꯔ ꯊꯥꯗꯣꯛꯄꯤꯔꯛꯄ, ꯑꯗꯨꯃꯥꯏꯅ ꯇꯧꯕꯤꯌꯨ ꯍꯥꯏꯕꯒꯤ ꯋꯥꯅꯦꯕ꯫ ꯑꯗꯨ ꯅꯠꯇ꯭ꯔꯒꯗꯤ ꯁꯤꯒꯤ ꯐꯤꯕꯝꯁꯤꯗꯤ ꯌꯥꯔꯣꯏ꯫ ꯏꯟ ꯗꯦꯟꯖꯔ ꯅꯠꯇꯦ, ꯄꯨꯔꯥ ꯃꯥꯡꯈ꯭ꯔꯗꯕꯅꯤ꯫ ꯃꯅꯤꯄꯨꯔ ꯒꯚꯔꯟꯃꯦꯟꯠꯀꯤ ꯍꯣꯠꯅꯕ ꯀꯔꯤꯝ ꯎꯗꯦ ꯍꯧꯖꯤꯛ ꯐꯥꯎꯕꯗ꯫ ꯃꯅꯤꯄꯨꯔ ꯒꯚꯔꯟꯃꯦꯟꯠ ꯑꯁꯦ ꯀꯅꯥ, ꯚꯦꯇꯤꯅꯔꯤ ꯗꯤꯄꯥꯔꯠꯃꯦꯟꯠꯅꯤ, ꯃꯣꯏꯅ ꯍꯣꯠꯅꯔꯤꯕꯗꯨꯗꯤ ꯉꯁꯥꯏ ꯈꯨꯖꯤꯟ ꯃꯃꯥꯏꯗ ꯄꯛꯄ ꯁꯦꯟꯐꯝ ꯈꯔꯗꯪ ꯊꯥꯗꯕ, ꯇꯥ ꯂꯥꯎ ꯊꯥꯗꯕ ꯋꯥꯅꯤ꯫ ꯃꯗꯨꯅ ꯁꯒꯣꯜ ꯍꯤꯡꯅꯤꯅ ꯅꯠꯇꯦ꯫ ꯄꯣꯂꯤꯁꯤ ꯑꯃꯒꯤ ꯃꯈꯥꯗ, ꯄꯣꯅꯤ ꯄꯣꯂꯤꯁꯤ ꯑꯃꯒꯤ ꯃꯈꯥꯗ ꯇꯧꯒꯗꯕ ꯊꯕꯛ ꯃꯌꯥꯝ ꯑꯃ ꯇꯧꯗꯦ ꯍꯥꯏꯕ ꯋꯥꯅꯦꯕ꯫ ꯑꯃꯔꯣꯝꯗ ꯍꯥꯏꯔꯗꯤ, ꯑꯗꯨꯒ ꯀꯔꯤꯒꯨꯝꯕ ꯀꯥꯟꯗ ꯉꯁꯥꯏꯒꯤ ꯊꯥꯗꯣꯛꯄ, ꯃꯇꯝ ꯌꯧꯔꯀꯥꯟꯗ ꯐꯥꯕ, ꯑꯇꯩ ꯃꯇꯝꯗ ꯊꯥꯗꯣꯛꯄꯁꯤꯒꯤ ꯃꯁ꯭ꯋꯥꯏꯒꯤ ꯃꯥꯡꯖꯕ, ꯑꯁ꯭ꯋꯥꯏꯒꯤ ꯑꯁꯣꯛꯄ ꯑꯦꯔꯤꯌꯥꯁꯤꯁꯨ ꯀꯔꯤꯒꯨꯝꯕ ꯀꯥꯟꯗ ꯁꯒꯣꯜꯅ ꯀꯥꯎꯕꯗꯒꯤ ꯍꯥꯏꯇꯥꯔꯦ, ꯈꯪꯕꯗꯒꯤ ꯀꯥꯎꯗꯅ ꯃꯤ ꯂꯩꯈꯤꯗꯕꯁꯨ ꯑꯗꯨꯝ ꯌꯥꯎꯗꯤ ꯌꯥꯎꯔꯕꯅꯤ꯫ ꯑꯗꯨꯒ ꯁ꯭ꯋꯥꯏꯁꯦ ꯑꯃꯔꯣꯝꯗ ꯍꯥꯏꯔꯗꯤ ꯉꯁꯥꯏꯒꯤ ꯇꯥꯃꯣ ꯆꯧꯕꯤꯅ ꯑꯍꯥꯟꯕꯗ ꯊꯝꯗꯤ ꯊꯝꯕꯤꯈ꯭ꯔꯕꯅꯤ꯫ ꯑꯇꯣꯞꯄ ꯑꯃꯁꯨ, ꯉꯁꯥꯏ ꯑꯩꯈꯣꯏ ꯀꯩꯅꯣ, ꯃꯥꯒꯤ ꯒ꯭ꯔꯦꯖꯤꯡ ꯒ꯭ꯔꯥꯎꯟꯁꯦ, ꯒ꯭ꯔꯦꯖꯤꯡ ꯒ꯭ꯔꯥꯎꯟꯁꯦ꯫ ꯕꯥꯏꯑꯣꯗꯥꯏꯚꯔꯁꯤꯇꯤꯗ ꯃꯣꯏꯒꯤꯁꯨ ꯑꯆꯧꯕ ꯀꯟꯇ꯭ꯔꯤꯕ꯭ꯌꯨꯁꯟꯅꯤ꯫ ꯑꯗꯨꯒ ꯑꯩꯈꯣꯏꯒꯤ ꯍꯣꯜ ꯋꯥꯔꯜꯁꯦ ꯁꯦꯝꯕ ꯀꯥꯟꯗ ꯄ꯭ꯔꯤꯊꯤꯕꯤ ꯑꯥꯔꯊ ꯍꯥꯏꯅ ꯇꯁꯦꯡ ꯇꯁꯦꯡꯅ ꯄꯟ ꯀꯥꯟꯗ ꯃꯤꯑꯣꯏꯕꯁꯤꯗꯤ ꯑꯩꯈꯣꯏ ꯁꯨꯝ ꯍꯥꯏꯕꯤꯕꯗ ꯍꯥꯏꯕ ꯇꯥꯏ, ꯑꯗꯨꯝ ꯃꯁꯤꯁꯨ ꯏꯀꯣꯟ ꯀꯣꯟꯕꯗ ꯁꯦꯝꯕꯅꯤ, ꯑꯇꯩꯁꯤꯡꯒꯤ ꯂꯣꯏ ꯁꯦꯝꯕ ꯂꯣꯏꯔꯀꯥꯟꯗ, ꯑꯗꯨꯒ ꯑꯇꯩꯁꯤꯡ ꯃꯣꯏꯅ ꯁꯥ ꯉꯥꯁꯤꯡꯁꯤꯅ ꯄꯤꯔꯤꯕ ꯑꯁꯤꯒꯨꯝꯕ ꯃꯣꯏꯁꯨ ꯕꯥꯏꯑꯣꯗꯥꯏꯚꯔꯁꯤꯇꯤꯗ ꯌꯥꯎꯖꯕꯅꯤ, ꯏꯀꯣꯁꯤꯁꯇꯦꯝꯁꯤꯗ ꯃꯣꯏꯁꯨ ꯑꯆꯧꯕ ꯔꯣꯜ ꯑꯃ ꯂꯧꯖꯕꯅꯤ꯫ ꯑꯗꯨꯅ ꯀꯔꯤꯒꯨꯝꯕ ꯀꯥꯟꯗ ꯂꯩꯐꯝ ꯂꯩꯔꯛꯇꯕ ꯃꯤꯑꯣꯏꯕ, ꯑꯗꯨꯒ ꯂꯝꯒꯤ ꯀꯔꯤꯒꯤ ꯑꯇꯥꯡꯕ ꯃꯥꯌꯣꯛꯅꯔꯛꯄ ꯀꯥꯟꯗ ꯑꯩꯈꯣꯏꯅ ꯁꯥ ꯉꯥꯒꯤꯗꯤ ꯈꯪꯗꯦꯅ ꯄꯨꯡꯇꯣꯡ ꯇꯣꯉꯥꯟꯅ ꯇꯥꯊꯤꯅ ꯇꯧꯕꯁꯨ ꯑꯗꯨꯋꯥꯏ ꯑꯦꯔꯤꯌꯥꯗꯨ ꯂꯥꯟꯗꯤ ꯂꯥꯟꯒꯗꯧ ꯃꯥꯜꯂꯤ꯫ ꯑꯣꯖꯥ ꯀꯥꯎꯕ, ꯑꯩ ꯃꯇꯦꯛ ꯑꯝꯇ ꯀꯩꯅꯣ ꯇꯧꯖꯍꯧꯒꯦꯕ꯫ ꯄ꯭ꯂꯤꯖ꯫ ꯉꯁꯥꯏ ꯑꯩ ꯀꯩꯅꯣ ꯇꯧꯖꯒꯦ꯫ ꯑꯩꯈꯣꯏꯒꯤ ꯂꯝꯐꯦꯜꯒꯤ ꯑꯦꯔꯤꯌꯥꯗꯤ ꯒꯚꯔꯟꯃꯦꯟꯠꯅ ꯏꯌꯥꯔꯃꯥꯔꯛ ꯇꯧꯔꯒ ꯃꯣꯏꯒꯤ ꯒ꯭ꯔꯦꯁꯤꯡ ꯒ꯭ꯔꯥꯎꯟ ꯑꯃ ꯁꯦꯝꯕꯒꯨꯝꯕ ꯑꯃ ꯂꯩꯈꯤꯕ꯭ꯔꯥ? ꯑꯩ ꯁꯨꯝ ꯅꯍꯥꯟꯋꯥꯏꯒꯤ ꯋꯥꯅꯤ꯫ ꯍꯧꯖꯤꯛꯐꯥꯎꯗ ꯑꯣꯖꯥ ꯀꯥꯎꯕ, ꯁ꯭ꯋꯥꯏ ꯑꯦꯔꯤꯌꯥꯁꯤꯃꯗꯤ ꯁꯔꯀꯥꯔꯅꯒ ꯁꯦꯝꯕꯤꯕ ꯄꯣꯂꯤꯁꯤ ꯄ꯭ꯔꯣꯒ꯭ꯔꯥꯝꯒꯤ ꯃꯇꯨꯡ ꯏꯟꯅ, ꯁ꯭ꯋꯥꯏꯁꯤꯗꯤ ꯁꯒꯣꯜ ꯊꯥꯗꯣꯛꯄ ꯌꯥꯅꯤ, ꯆꯥꯕ ꯌꯥꯔꯅꯤ ꯀꯥꯏ ꯍꯥꯏꯕꯒꯤ ꯐꯤꯕꯝꯁꯤꯡ, ꯑꯗꯨꯒ ꯀꯔꯤꯒꯨꯝꯕ ꯀꯥꯟꯗ ꯍꯧꯖꯤꯛ ꯊꯝꯕꯤꯔꯛꯏꯕ ꯁꯒꯣꯜꯁꯦ ꯃꯇꯝ ꯌꯧꯔꯀꯥꯟꯗ ꯂꯧꯁꯤꯟꯕ, ꯅꯨꯡꯗꯤ ꯌꯥꯝ ꯅꯨꯡꯁꯤꯕ, ꯑꯗꯨꯒ ꯃꯥꯒꯤ ꯔꯣꯜꯁꯨ ꯑꯗꯨꯝꯗꯤ ꯈꯪꯕ, ꯑꯗꯨꯒ ꯃꯁꯤꯒꯤ ꯐꯤꯕꯝꯁꯤꯅꯗꯤ ꯇꯨꯡ ꯀꯣꯏꯅ ꯇꯥꯕ ꯌꯥꯒꯗꯧ ꯃꯥꯟꯗꯦ, ꯈꯔ ꯆꯦꯛꯁꯤꯟꯕ ꯃꯊꯧ ꯇꯥꯔꯛꯀꯗꯧ ꯃꯥꯜꯂꯤ ꯀꯥꯏꯅ ꯍꯥꯏꯕꯁꯦ ꯈꯤꯇꯪ ꯇꯦꯟꯇꯛꯅ ꯀꯃꯥꯏꯅ ꯊꯝꯕꯤꯅꯤꯡꯉꯦ ꯁꯤ? ꯍꯥꯟꯅ ꯑꯩꯈꯣꯏ ꯍꯩꯉꯥꯡꯒꯤꯗ ꯄꯣꯅꯤ ꯁꯦꯟꯆꯨꯔꯤꯅ ꯇꯧꯔꯒ ꯃꯣꯏꯒꯤ ꯚꯦꯇꯅꯔꯤ ꯗꯤꯄꯥꯔꯠꯃꯦꯟꯅ ꯊꯝꯐꯝ ꯑꯃ ꯁꯦꯝꯕꯤꯔꯝꯃꯤ꯫ ꯑꯗꯨ ꯅꯠꯇꯅ ꯑꯇꯣꯞꯄ ꯁꯦꯝꯕꯁꯤ ꯃꯣꯏꯅ ꯁꯦꯝꯕꯤꯔꯤꯕ ꯃꯐꯝ ꯍꯩꯉꯥꯡꯒꯤꯁꯤ ꯍꯧꯖꯤꯛ ꯍꯧꯖꯤꯛ ꯆꯠꯅꯔꯤꯕ꯭ꯔꯥ? ꯍꯧꯖꯤꯛ ꯀꯔꯤꯝ ꯁꯒꯣꯜ ꯊꯥꯗꯣꯛꯐꯝ ꯂꯣꯏꯈ꯭ꯔꯦ, ꯂꯩꯕ꯭ꯔꯥ? ꯑꯗꯨ ꯂꯣꯏꯁꯤꯟꯈ꯭ꯔꯦ꯫ ꯆꯥꯐꯝ ꯂꯩꯕ꯭ꯔꯥ? ꯑꯃꯨꯛ ꯂꯩꯇꯦ꯫ ꯃꯣꯏꯅ ꯁꯖꯤꯛ ꯈꯔ ꯂꯩꯔꯒ ꯊꯥꯔꯝꯃꯦ ꯃꯇꯝ ꯈꯔ꯫ ꯃꯇꯦꯛ ꯑꯃ ꯈꯥꯔꯒꯀꯣ, ꯆꯤꯡꯌꯥꯗ ꯁꯥꯡꯅ ꯈꯥꯔꯒ ꯑꯗꯨ ꯊꯝꯃꯝꯃꯦ꯫ ꯑꯗꯨꯗꯨ ꯂꯣꯏꯈ꯭ꯔꯦ, ꯍꯧꯖꯤꯛ ꯑꯝꯇ ꯂꯩꯇ꯭ꯔꯦ꯫ ꯑꯗꯨꯒꯤ ꯃꯇꯨꯡꯗ ꯃꯃꯥꯡꯗꯁꯨ ꯃꯣꯏꯅ ꯇꯤꯡꯒꯥꯏ ꯈꯨꯂꯦꯟꯗ ꯐꯥꯔꯝ ꯇꯧꯔꯤꯅꯤꯅ ꯇꯧꯔꯒ ꯃꯌꯥꯝ ꯑꯃ ꯁꯤꯈ꯭ꯔꯦ꯫ ꯁꯒꯣꯜ ꯇꯥ ꯇꯥꯅ ꯁꯤꯕꯒꯤ ꯋꯥꯐꯝ ꯂꯩꯔꯦ ꯑꯗꯨꯃ꯫ ꯃꯌꯥꯝ ꯑꯃ ꯁꯤꯈ꯭ꯔꯦ꯫ ꯑꯗꯨ ꯅꯠꯇꯅ ꯑꯇꯣꯞꯄ ꯍꯧꯖꯤꯛ ꯂꯝꯐꯦꯟꯗ ꯑꯃ ꯑꯦꯀꯔ ꯀꯌꯥꯅꯣꯝ ꯄꯤ, ꯑꯗꯨ ꯇꯥꯃꯣ ꯆꯧꯕꯤ ꯑꯗꯨꯒꯤ ꯈꯥꯖꯤꯟꯕ ꯈꯣꯠꯆꯟꯕꯒꯗꯤ ꯀꯔꯤꯝ ꯇꯧꯗ꯭ꯔꯤ꯫ ꯂꯝ ꯑꯣꯏꯅ ꯍꯥꯡꯅ ꯄꯤ, ꯑꯗꯨ ꯍꯧꯖꯤꯛ ꯁꯒꯣꯜ ꯆꯥꯕ ꯌꯥꯕ ꯖꯒꯥ ꯑꯣꯏꯗ꯭ꯔꯤ꯫ ꯏꯁꯤꯡ ꯆꯥꯎꯔꯀꯥꯟꯗ ꯌꯥꯝ ꯊꯨꯝꯕ ꯖꯒꯥꯒꯨꯝꯕ ꯑꯣꯏꯔꯤ꯫ ꯑꯗꯨꯗ ꯃꯣꯏꯅ ꯊꯣꯟꯖꯟꯕꯤꯔꯒ ꯑꯗꯒꯤ ꯈꯥꯖꯤꯟꯕꯤꯗꯅ ꯈꯣꯠꯇꯅ ꯇꯧꯔꯒꯗꯤ ꯑꯣꯀꯦ, ꯇꯉꯥꯏ ꯐꯗꯅ ꯃꯄꯨꯁꯤꯡꯅ ꯁꯒꯣꯜꯁꯤꯡ ꯊꯥꯗꯣꯛꯑꯒ, ꯊꯥꯗꯣꯛꯄ ꯍꯥꯏꯗꯤ ꯑꯩꯈꯣꯏ ꯁꯖꯤꯛ ꯆꯥꯅꯕꯗꯨꯅ ꯃꯔꯨ ꯑꯣꯏꯅ ꯁꯖꯤꯛ ꯆꯥꯕꯒꯤ ꯐꯤꯕꯝ ꯑꯃ ꯂꯥꯛꯏꯁꯤ, ꯁꯒꯣꯜꯒꯤ ꯃꯥꯒꯤ ꯆꯥꯐꯝ ꯊꯣꯛꯄ ꯆꯥꯡꯗꯨ, ꯂꯣꯏꯔꯤꯕꯁꯤꯡꯁꯤꯅ ꯄꯤꯕꯗꯁꯨ ꯑꯩꯈꯣꯏꯒꯤ ꯌꯥꯝ ꯑꯋꯥꯕ ꯑꯃꯗꯤ ꯃꯥꯌꯣꯛꯅꯗꯧ ꯃꯥꯜꯂꯤ꯫ ꯊꯥꯗꯣꯔꯛꯄꯒꯤ ꯃꯔꯝꯁꯦ ꯀꯩꯅꯣ ꯑꯣꯏꯗꯧ ꯃꯥꯟꯒꯦ ꯁꯦ? ꯇꯥꯃꯣ, ꯃꯁꯤ ꯁꯦꯡꯅ ꯍꯥꯏꯔꯀꯥꯟꯗ ꯇꯥꯃꯣꯅꯁꯨ ꯍꯥꯏꯕꯤꯈ꯭ꯔꯦ, ꯑꯩꯈꯣꯏꯒꯤ ꯄꯩꯁꯥ ꯊꯣꯛꯂꯛꯇꯕ, ꯁꯪꯒꯣꯜꯁꯦ ꯁꯪꯒꯣꯝ ꯁꯨꯝꯕꯁꯨ ꯌꯥꯔꯛꯇꯕ, ꯑꯗꯒꯤ ꯑꯩꯈꯣꯏ ꯃꯥ ꯁꯨꯝ ꯍꯣꯠꯅꯕ ꯍꯥꯏꯁꯦ ꯅꯣꯡꯃꯗ ꯃꯤ ꯑꯃꯗꯤ ꯑꯗꯨꯝ ꯆꯪꯗꯣꯏꯅꯦꯕ ꯁꯪꯒꯣꯜ ꯑꯃ ꯍꯣꯠꯅꯔꯒꯗꯤ꯫ ꯑꯗꯣ ꯑꯩꯈꯣꯏꯒꯤꯕꯨꯛꯇ ꯍꯤꯡꯅꯕ ꯍꯣꯠꯅꯔꯤꯉꯩꯁꯤꯗ ꯃꯥꯁꯨ ꯍꯤꯡꯅꯕ ꯌꯥꯎꯁꯜꯂꯛꯄ꯫ ꯑꯗꯨꯅ ꯃꯥꯒꯤ ꯇꯣꯉꯥꯟꯅ ꯆꯥꯐꯝ, ꯃꯥꯒꯤ ꯒꯦꯖꯤꯡ ꯒ꯭ꯔꯥꯎꯟꯁꯨ ꯇꯣꯉꯥꯟꯅ ꯄꯤꯗ꯭ꯔꯕꯅꯤꯅ ꯊꯥꯗꯣꯔꯛꯄ ꯐꯤꯕꯝꯗꯨꯅꯤ꯫ ꯑꯗꯨꯒ ꯀꯅꯥꯒꯨꯝꯕ ꯂꯧꯕꯨ ꯀꯔꯤꯁꯤꯡꯅ ꯑꯃꯨꯛ ꯃꯥꯏ ꯃꯥꯏꯒꯤ ꯍꯤꯡꯒꯣꯜꯗ ꯊꯥꯕ ꯄꯣꯠ ꯆꯩꯁꯤꯡ ꯁꯣꯛꯎꯔꯒꯗꯤ ꯃꯣꯏꯁꯨ ꯑꯉꯝꯕꯤ ꯊꯥꯛꯇ, ꯑꯔꯣꯏꯕꯤ ꯊꯥꯛꯇ ꯁꯥꯎꯔꯛꯄꯒꯤ ꯑꯗꯨꯋꯥꯏꯒꯤ ꯀꯩꯅꯣꯁꯤꯡ, ꯀꯟꯐ꯭ꯂꯤꯛ, ꯑꯆꯧꯕ ꯀꯟꯐ꯭ꯂꯤꯛ ꯑꯃꯗ ꯂꯩꯔꯦ꯫ ꯑꯗꯨꯅ ꯑꯗ ꯑꯩꯅ ꯍꯥꯏꯅꯤꯡꯉꯤꯁꯤꯅ, ꯑꯩꯈꯣꯏꯒꯤ ꯂꯧ ꯃꯄꯨꯁꯤꯡꯅ ꯃꯥꯒꯤ ꯂꯧ ꯆꯥꯕꯤꯔꯦꯀꯣ꯫ ꯁꯪꯒꯣꯜꯁꯦ ꯊꯥꯡꯅ ꯌꯥꯟꯕꯒꯤ ꯃꯍꯨꯠꯇ ꯁꯪꯒꯣꯜꯁꯦ ꯀꯅꯥꯒꯨꯝꯕ ꯃꯣꯏꯒꯤ ꯁꯪꯒꯣꯜ ꯊꯧꯕ ꯈꯪꯅꯕ ꯈꯣꯠꯄ ꯑꯃꯗꯤ ꯂꯩꯔꯝꯒꯅꯤ, ꯐꯥꯕꯤꯔꯒ ꯂꯧꯗꯨꯒꯤ ꯆꯞ ꯆꯥꯕ ꯃꯄꯨꯗꯨꯅ ꯄꯩꯁꯥ ꯑꯣꯏꯅ ꯂꯧꯕꯤꯕ ꯁꯪꯒꯣꯜ ꯃꯄꯨꯁꯤꯗꯒꯤꯀꯣ꯫ ꯍꯥꯠꯄꯤꯕꯒꯤ ꯃꯍꯨꯠꯇ, "ꯅꯪꯒꯤ ꯁꯪꯒꯣꯜꯁꯤꯅ ꯑꯩꯒꯤ ꯂꯧ ꯁꯪꯒꯝ ꯑꯃ ꯆꯥꯈ꯭ꯔꯦ, ꯅꯠꯇ꯭ꯔꯒ ꯕꯣꯔꯥ ꯑꯅꯤꯒꯤ ꯆꯥꯡ ꯆꯥꯈ꯭ꯔꯦ" ꯁꯥꯊꯤꯅ ꯀꯩꯅ ꯊꯥꯡ ꯌꯥꯟꯊꯠꯄꯤꯕ, ꯍꯥꯠꯄꯤꯕꯒꯤ ꯃꯍꯨꯠꯇ, ꯌꯦꯁ, ꯅꯣ ꯄ꯭ꯔꯣꯕ꯭ꯂꯦꯝ꯫ ꯉꯁꯥꯏꯒꯤ ꯁꯒꯣꯜꯗꯨꯅ ꯆꯥꯔꯨꯔꯦ, ꯁꯒꯣꯜ ꯃꯄꯨ ꯊꯤꯕꯤꯔꯛꯑꯣ, ꯁꯒꯣꯜ ꯍꯥꯏꯗꯤ ꯃꯥꯅ ꯁꯣꯛꯍꯜꯂꯝꯕꯗꯨꯒꯤ ꯀꯝꯄꯦꯟꯁꯦꯁꯟ ꯀꯔꯤꯁꯤꯡ, ꯑꯗꯨꯒ ꯄꯣꯅꯤ ꯌꯣꯛꯈꯠꯁꯦ ꯍꯥꯏꯔꯗꯤ ꯄꯨꯝꯅꯃꯛꯀꯤ ꯊꯧꯗꯥꯡ ꯂꯩꯅꯤ꯫ ꯆꯥꯎꯕ ꯆꯥꯎꯗꯕ ꯈꯔ ꯑꯄꯤꯛ ꯄꯤꯛꯇꯅ ꯑꯃꯅꯤ, ꯑꯗꯨꯒ ꯌꯦꯁ, ꯄꯣꯂꯤꯁꯤ ꯄ꯭ꯔꯣꯒ꯭ꯔꯥꯝ ꯑꯃꯗꯤ ꯃꯊꯧ ꯇꯥꯔꯅꯤ꯫ ꯀꯔꯤꯒꯨꯝꯕ ꯀꯥꯟꯗ ꯂꯣꯏꯖꯔꯤꯕ, ꯀꯟꯅ ꯍꯣꯠꯅꯖꯔꯤꯕꯁꯤꯡꯁꯤꯗꯁꯨ ꯃꯁ꯭ꯋꯥꯏꯁꯤ ꯌꯧꯔꯛꯑꯒꯗꯤ ꯂꯣꯏꯅꯃꯛ ꯇꯣꯛꯑꯁꯤ ꯍꯥꯏꯕꯒꯤ ꯄꯨꯛꯅꯤꯡ ꯅꯨꯡꯁꯤꯕꯒꯤ ꯇꯥꯟꯖꯥ ꯑꯃꯁꯨ ꯌꯧꯔꯦ꯫ ꯑꯗꯨꯒ ꯃꯅꯤꯄꯨꯔꯅ ꯋꯥꯔꯜꯗ ꯄꯣꯂꯣꯁꯦ ꯑꯩꯈꯣꯏꯅ ꯄꯤꯕꯅꯤ ꯍꯥꯏꯔꯒꯗꯤ ꯄꯣꯂꯣ ꯄꯤꯕꯗꯨꯒ ꯏꯔꯣꯏꯅꯅ ꯄꯣꯅꯤ ꯊꯝꯗꯕꯗꯤ ꯁꯨꯡꯌꯥ ꯌꯥꯔꯣꯏꯗꯣꯏꯅꯤ꯫ ꯁ꯭ꯋꯥꯏꯁꯤꯗꯗꯤ ꯄꯣꯅꯤ ꯋꯥꯐꯝ ꯂꯥꯛꯀꯥꯟꯗ ꯃꯅꯤꯄꯨꯔꯗ ꯄꯣꯂꯣ ꯈꯛꯇ ꯅꯠꯇꯅ ꯊꯥꯏꯅꯒꯤ ꯂꯥꯟꯁꯤꯡ ꯀꯔꯤꯁꯤꯡ ꯂꯝꯈꯩ ꯉꯥꯛꯄ ꯀꯥꯟꯗ ꯂꯥꯟ ꯀꯌꯥꯗ ꯁꯔꯨꯛ ꯌꯥꯔꯛꯑꯕꯅꯤ꯫ ꯑꯗꯨꯅ ꯃꯈꯣꯏꯕꯨ ꯇꯔꯥꯏ ꯇꯔꯥꯏ ꯁꯤꯖꯤꯟꯅꯐꯝ ꯊꯣꯛꯇꯦ꯫ ꯃꯈꯣꯏꯁꯦ ꯁꯪꯒꯣꯝ ꯊꯣꯛꯄ ꯀꯩꯅꯣꯁꯨ ꯅꯠꯇꯦ, ꯄꯩꯁꯥ ꯐꯪꯗꯦ ꯈꯣꯠꯇꯦꯅ ꯇꯔꯥꯏ ꯇꯔꯥꯏꯕꯗꯨꯗꯤ ꯑꯩꯅ ꯈꯟꯕꯗ ꯃꯗꯨꯋꯥꯏꯗꯨ ꯆꯠꯅꯕ ꯌꯥꯒꯗꯧ ꯃꯥꯟꯗꯦ꯫ ꯇꯥꯃꯣ ꯆꯧꯕꯤ, ꯑꯗꯨꯒ ꯇꯥꯃꯣ ꯇꯥ, ꯑꯗꯨꯒ ꯑꯣꯖꯥ ꯀꯥꯎꯕ, ꯉꯁꯤ ꯏꯝꯄꯦꯛ ꯅ꯭ꯌꯨꯁ ꯁ꯭ꯇꯨꯗꯤꯑꯣꯗ ꯂꯥꯛꯄꯤꯕ, ꯑꯗꯨꯒ ꯉꯁꯤꯒꯤ ꯑꯦꯖꯦꯟꯗꯥ ꯃꯅꯤꯄꯨꯔꯁꯦ ꯃꯄꯨꯡ ꯐꯥꯍꯟꯕꯤꯕꯒꯤꯗꯃꯛꯇ ꯑꯩꯅ ꯂꯣꯏꯁꯤꯜꯂꯛꯄꯗ ꯏꯀꯥꯏ ꯈꯨꯝꯅꯖꯔꯤꯕ ꯒꯦꯁ ꯑꯍꯨꯝꯃꯛꯄꯨ ꯑꯃꯨꯛ ꯍꯟꯅ ꯊꯥꯒꯠꯆꯔꯤ꯫ ꯉꯁꯤꯒꯤꯗꯃꯛꯇꯗꯤ ꯏꯝꯄꯦꯛ ꯅ꯭ꯌꯨꯁꯀꯤ ꯑꯦꯖꯦꯟꯗꯥ ꯃꯅꯤꯄꯨꯔ ꯃꯇꯥꯡ ꯑꯁꯤ ꯂꯣꯏꯁꯤꯟꯖꯅꯕ ꯇꯥꯟꯖꯥ ꯌꯧꯔꯛꯂꯦ꯫ ꯑꯗꯨꯕꯨ ꯂꯝꯗꯝꯁꯤꯗ ꯊꯣꯛꯂꯤꯕ ꯊꯧꯗꯣꯛ ꯋꯥꯊꯣꯛ ꯀꯌꯥꯒꯤ ꯃꯔꯤꯛ ꯆꯨꯝꯕ ꯔꯤꯄꯣꯔꯠꯀꯤꯗꯃꯛ ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫